ꯒꯨꯗ ꯏꯚꯤꯅꯤꯡ ꯃꯌꯥꯝꯕꯨ ꯈꯨꯔꯨꯝꯖꯔꯤ꯫ ꯅꯣꯔꯠ ꯏꯁ ꯗꯥꯏꯂꯣꯛꯇ ꯊꯣꯛꯆꯣꯝ ꯃꯉꯥꯡꯆꯥꯅ ꯃꯌꯥꯝꯕꯨ ꯇꯔꯥꯝꯅ ꯑꯣꯛꯆꯔꯤ꯫ ꯉꯁꯤ ꯃꯅꯤꯄꯨꯔꯗ ꯍꯧꯖꯤꯛ ꯍꯧꯖꯤꯛ ꯊꯣꯛꯂꯤꯕ ꯇꯣꯉꯥꯟ ꯇꯣꯉꯥꯟꯕ ꯏꯁꯨꯁꯤꯡꯒꯤ ꯃꯅꯨꯡꯗ ꯌꯥꯝꯅ ꯅꯨꯡꯉꯥꯏꯇꯕ ꯊꯧꯗꯣꯛ ꯍꯥꯏꯕ ꯇꯥꯔꯦ, ꯅꯦꯁꯅꯦꯜ ꯍꯥꯏꯋꯦꯗ ꯒꯨꯟꯗꯥꯁꯤꯡꯅ ꯒꯥꯔꯤ ꯑꯃꯗ ꯂꯨꯄꯥ 25,000 ꯔꯣꯝ ꯂꯧꯔꯦ ꯍꯥꯏꯕ ꯑꯩꯈꯣꯏꯒꯤ ꯁꯣꯁꯤꯌꯦꯜ ꯃꯦꯗꯤꯌꯥꯗ ꯚꯤꯗꯤꯑꯣ ꯚꯥꯏꯔꯦꯜ ꯑꯣꯏꯔꯛꯄ, ꯍꯧꯖꯤꯛ ꯍꯧꯖꯤꯛ ꯃꯅꯤꯄꯨꯔꯒꯤ ꯅꯦꯁꯅꯦꯜ ꯍꯥꯏꯋꯦꯁꯤꯡꯗ ꯗ꯭ꯔꯥꯏꯚꯔꯁꯤꯡꯅ ꯊꯦꯡꯅꯔꯤꯕ ꯈꯨꯗꯣꯡꯆꯥꯗꯕ ꯃꯌꯥꯝ ꯑꯁꯤꯒꯤ ꯃꯊꯛꯇ ꯑꯩꯈꯣꯏꯒꯤ ꯗ꯭ꯔꯥꯏꯚꯔ ꯌꯨꯅꯤꯌꯟꯁꯤꯡꯅ ꯑꯩꯈꯣꯏ ꯆꯤꯐ ꯃꯤꯅꯤꯁꯇꯔꯁꯤꯗ ꯑꯩꯈꯣꯏꯒꯤ ꯆꯠꯂꯤꯕ ꯊꯥ ꯑꯁꯤꯒꯤ ꯇꯥꯡ 30 ꯐꯥꯎꯗ ꯃꯈꯣꯏꯅ ꯊꯦꯡꯅꯔꯤꯕ ꯑꯋꯥꯕꯁꯤꯡꯁꯤ ꯂꯣꯏꯁꯤꯟꯕꯤꯕ, ꯑꯗꯨꯒ ꯃꯈꯣꯏꯗꯒꯤ ꯂꯧꯔꯤꯕ ꯇꯦꯛꯁꯁꯤꯡ ꯑꯁꯤꯒꯤ ꯀꯣꯛꯍꯟꯕꯤꯅꯕ, ꯂꯧꯍꯟꯗꯅꯕꯒꯤ ꯇꯧꯕꯤꯗ꯭ꯔꯒꯗꯤ ꯃꯈꯣꯏꯅ ꯇꯧꯔꯤꯕ ꯊꯕꯛꯁꯤꯡ ꯂꯦꯞꯂꯒꯅꯤ ꯍꯥꯏꯕꯅꯆꯤꯡꯕ ꯋꯥꯐꯝꯁꯤꯡ ꯂꯩꯔꯤꯕ ꯑꯗꯨꯒꯨꯝꯕ ꯍꯧꯖꯤꯛ ꯍꯧꯖꯤꯛ ꯐꯣꯡ ꯐꯣꯡ ꯁꯥꯅ ꯃꯤꯌꯥꯝꯅ ꯂꯥꯟꯒꯤ ꯆꯩꯊꯦꯡ ꯃꯔꯛꯁꯤꯗ ꯃꯅꯤꯄꯨꯔꯒꯤ ꯄ꯭ꯔꯖꯥꯁꯤꯡꯅ ꯆꯥꯒꯗꯕ ꯆꯤꯟꯖꯥꯛꯁꯤꯡ ꯄꯨꯁꯤꯜꯂꯛꯂꯤꯕ ꯗ꯭ꯔꯥꯏꯚꯔꯁꯤꯡꯁꯤꯅ ꯊꯦꯡꯅꯔꯤꯕ ꯑꯋꯥꯕꯁꯤꯡ ꯑꯗꯨ ꯃꯈꯣꯏꯅ ꯀꯔꯤꯒꯨꯝꯕ ꯊꯕꯛ ꯂꯦꯞꯈ꯭ꯔꯒꯗꯤ ꯃꯅꯤꯄꯨꯔꯗ ꯑꯣꯏꯔꯛꯀꯗꯧꯔꯤꯕ ꯑꯋꯥꯕ ꯐꯤꯕꯝꯁꯤꯡ ꯑꯗꯨꯒꯤ ꯃꯇꯥꯡꯗ ꯈꯟꯅ ꯅꯩꯅꯅꯕ ꯉꯁꯤꯒꯤ ꯇꯣꯄꯤꯛꯁꯤ ꯊꯝꯖꯕꯅꯤ꯫ ꯉꯁꯤ ꯊꯝꯖꯔꯤꯕ ꯇꯣꯄꯤꯛꯁꯤꯗ ꯈꯟꯅ ꯅꯩꯅꯅꯕ ꯁꯔꯨꯛ ꯌꯥꯕꯤꯔꯤꯕ ꯄꯦꯅꯦꯂꯤꯁꯁꯤꯡ ꯃꯌꯥꯝꯗ ꯃꯁꯛ ꯇꯥꯛꯄꯒꯤ ꯇꯥꯟꯖꯥꯗꯨ ꯂꯧꯖꯒꯦ꯫ ꯑꯩꯒꯤ ꯍꯦꯛ ꯅꯥꯀꯟꯗ ꯂꯦꯡꯁꯤꯟꯕꯤꯔꯤꯕ ꯃꯤꯌꯥꯝ ꯊꯣꯏꯗꯣꯛ ꯍꯦꯟꯅ ꯁꯛꯈꯪꯅꯔꯕ ꯄꯦꯅꯦꯂꯤꯁꯁꯤꯡ ꯃꯌꯥꯝꯗ ꯃꯁꯛ ꯇꯥꯛꯄꯒꯤ ꯇꯥꯟꯖꯥ ꯂꯧꯖꯒꯦ꯫ ꯑꯩꯒꯤ ꯍꯦꯛ ꯅꯥꯀꯟꯗ ꯂꯦꯡꯁꯤꯟꯕꯤꯔꯤꯕ ꯃꯤꯡ ꯑꯣꯏꯅ ꯄꯟꯖꯔꯕꯗ ꯄꯥꯕꯨꯡ ꯈꯥꯏꯗꯦꯝ money, former acting chairperson, Manipur Human Right Commission, ꯄꯥꯕꯨꯡ ꯇꯔꯥꯝꯅ ꯑꯣꯛꯆꯔꯤ꯫ ꯑꯗꯨꯒ ꯑꯅꯤꯁꯨꯕꯗ ꯂꯦꯡꯁꯤꯟꯕꯤꯔꯤꯕ ꯑꯣꯖꯥ ꯃꯤꯡ ꯑꯣꯏꯅ ꯄꯟꯖꯔꯕꯗ ꯑꯣꯖꯥ ꯖꯤꯇꯦꯟꯗ꯭ꯔ ꯅꯤꯉꯣꯝꯕ, ꯀꯟꯚꯦꯅꯔ, JFD, ꯑꯣꯖꯥꯕꯨꯁꯨ ꯇꯔꯥꯝꯅ ꯑꯣꯛꯆꯔꯤ꯫ ꯑꯗꯨꯒ ꯑꯍꯨꯝꯁꯨꯕꯗ ꯂꯦꯡꯁꯤꯟꯕꯤꯔꯤꯕ ꯑꯣꯖꯥ ꯖꯣꯟꯁꯟ ꯑꯦꯂꯥꯡꯕꯝ, ꯄꯣꯂꯤꯇꯤꯁꯤꯌꯥꯟ, ꯑꯣꯖꯥꯕꯨꯁꯨ ꯇꯔꯥꯝꯅ ꯑꯣꯛꯆꯔꯤ꯫ ꯑꯍꯥꯟꯕꯁꯤ ꯄꯥꯕꯨꯡꯗ ꯂꯥꯛꯆꯒꯦ꯫ ꯍꯧꯖꯤꯛ ꯍꯧꯖꯤꯛ ꯉꯁꯤꯒꯤ ꯊꯝꯖꯔꯤꯕ ꯇꯣꯄꯤꯛꯁꯤꯒ ꯍꯥꯏꯕ ꯇꯥꯔꯦ, ꯍꯧꯖꯤꯛ ꯍꯧꯖꯤꯛ ꯑꯩꯈꯣꯏꯒꯤ ꯁꯣꯁꯤꯌꯦꯜ ꯃꯦꯗꯤꯌꯥꯗ ꯚꯥꯏꯔꯦꯜ ꯑꯣꯏꯔꯛꯈꯤꯕ ꯑꯩꯈꯣꯏꯒꯤ ꯅꯟ ꯃꯅꯤꯄꯨꯔꯤ ꯍꯥꯏꯕ ꯇꯥꯔꯦ, ꯑꯃꯅ ꯊꯥꯗꯣꯔꯛꯈꯤꯕ ꯚꯤꯗꯤꯑꯣꯗ ꯍꯥꯏꯕ ꯇꯥꯔꯦ, ꯃꯅꯤꯄꯨꯔꯒꯤ ꯑꯁꯦꯡꯕ ꯃꯁꯛ ꯍꯥꯏꯕ ꯇꯥꯔꯦ, ꯑꯗꯨꯛꯀꯤ ꯃꯇꯤꯛ ꯃꯃꯤꯡꯁꯤꯅꯁꯨ ꯃꯌꯥꯝꯗ, ꯑꯗꯨꯒ ꯎꯍꯜꯂꯤꯕ ꯁꯛꯇꯝꯁꯤꯅ ꯑꯩꯈꯣꯏꯒꯤ ꯇꯣꯉꯥꯟ ꯇꯣꯉꯥꯟꯕ ꯃꯥꯅ ꯐꯥꯎꯗꯨꯅ ꯂꯥꯛꯄ ꯂꯝꯕꯤꯁꯤꯗ ꯇꯦꯟꯈ꯭ꯔꯕ ꯀꯤꯂꯣꯃꯤꯇꯔ 200 ꯃꯨꯛ ꯍꯥꯏ, ꯁꯤꯗ ꯑꯩꯈꯣꯏꯒꯤ ꯂꯧꯔꯤꯕ ꯇꯦꯛꯁ ꯃꯌꯥꯝ, ꯍꯥꯏꯗꯤ ꯃꯁꯤꯗ ꯄꯨꯂꯤꯁꯀꯤ ꯑꯥꯎꯠꯄꯣꯁꯀꯤ ꯌꯥꯎꯔꯤ, ꯇꯣꯉꯥꯟ ꯇꯣꯉꯥꯟꯕ ꯂꯣꯅ ꯌꯥꯗꯕ ꯑꯥꯎꯠꯄꯣꯁ ꯍꯥꯡꯕ ꯃꯐꯝꯁꯤꯡꯗꯨꯗꯒꯤ ꯃꯈꯜ ꯀꯌꯥꯒꯤ ꯇꯦꯛꯁ ꯂꯧꯔꯤꯕ ꯃꯌꯥꯝꯁꯤ ꯄꯨꯟꯁꯤꯜꯂꯀꯥꯟꯗ ꯗ꯭ꯔꯥꯏꯚꯔ ꯇ꯭ꯔꯤꯞ ꯑꯃ ꯆꯠꯄ ꯃꯇꯝꯗ ꯂꯨꯄꯥ 25,000 ꯔꯣꯝ ꯆꯪꯉꯤ ꯍꯥꯏꯕꯅꯤ꯫ ꯋꯥꯐꯝꯁꯤ ꯀꯃꯥꯏꯅ ꯌꯦꯡꯕꯤꯕ? ꯌꯥꯝ ꯐꯖꯕ ꯇꯣꯄꯤꯛꯅꯤ꯫ ꯃꯁꯤ ꯌꯥꯝꯅ ꯆꯥꯎꯕ ꯀ꯭ꯔꯣꯅꯤꯛ ꯗꯤꯖꯤꯖꯒꯨꯝꯕ ꯑꯃꯅꯤ꯫ ꯃꯁꯤꯗꯤ ꯍꯧꯖꯤꯛꯀꯤ ꯁꯔꯀꯥꯔꯁꯤ ꯋꯥ ꯈꯛꯇ ꯅꯠꯇꯦ, ꯃꯃꯥꯡꯗꯒꯤ, ꯗꯤꯀꯦꯠ ꯀꯌꯥꯒꯤ ꯃꯃꯥꯡꯗꯒꯤ ꯅꯦꯁꯅꯦꯜ ꯍꯥꯏꯋꯦ ꯂꯝꯕꯤ ꯑꯅꯤꯁꯤꯗ ꯊꯠꯄ ꯒꯨꯟꯗꯥ ꯇꯧꯕ ꯑꯦꯛꯁꯇ꯭ꯔꯤꯃꯤꯁꯁꯤꯡꯅ, ꯑꯗꯨꯒ ꯑꯥꯎꯠꯂꯣ ꯑꯣꯔꯒꯅꯥꯏꯖꯦꯁꯟꯁꯤꯡꯅ ꯃꯁꯤꯗ ꯑꯗꯨꯝ ꯇꯧꯗꯅ ꯑꯩꯈꯣꯏꯒꯤ ꯂꯥꯏꯐ ꯂꯥꯏꯟ ꯑꯣꯏꯅ ꯏꯝꯐꯥꯜ ꯗꯤꯃꯥꯄꯨꯔ, ꯏꯝꯐꯥꯜ ꯖꯤꯔꯤꯕꯥꯝ, ꯑꯁꯤꯗ ꯂꯩꯔꯤꯕꯅꯦꯀꯣ꯫ ꯑꯁꯤꯒꯤ ꯃꯅꯨꯡꯗ ꯍꯣꯏ ꯏꯝꯐꯥꯜ ꯃꯣꯔꯦꯁꯨ ꯂꯩꯔꯦ꯫ ꯑꯗꯨ ꯈ꯭ꯋꯥꯏꯗꯒꯤ ꯃꯔꯨ ꯑꯣꯏꯅ ꯅꯦꯁꯅꯦꯜ ꯍꯥꯏꯋꯦ ꯑꯅꯤ ꯑꯁꯤꯗ ꯑꯩꯈꯣꯏ ꯃꯤꯌꯥꯝꯒꯤ ꯈꯨꯗꯣꯡꯆꯥꯗꯕ, ꯒꯥꯔꯤ ꯗ꯭ꯔꯥꯏꯚꯔꯁꯤꯡꯒꯤ ꯑꯣꯏꯕ ꯈꯨꯗꯣꯡꯆꯥꯗꯕꯁꯤ ꯁꯥꯡꯅ ꯂꯥꯛꯄ꯫ ꯑꯗꯨꯒꯤ ꯃꯅꯨꯡꯗ ꯍꯧꯖꯤꯛꯁꯦ ꯏꯔꯥꯡ ꯊꯣꯛꯂꯛꯄ ꯃꯦ 3, 2023ꯗꯒꯤꯅ ꯍꯧꯖꯤꯛ ꯐꯥꯎꯕꯁꯦ, ꯃꯁꯤꯗꯅ ꯑꯃꯨꯛꯁꯨ ꯍꯦꯜꯂꯕ꯫ ꯑꯁꯤꯗꯅ ꯑꯩꯈꯣꯏꯒꯤ ꯅꯣꯠ ꯑꯣꯟꯂꯤ ꯂꯝꯕꯤꯗ ꯂꯨꯠꯄꯥꯠ ꯇꯧꯕ, ꯄꯩꯁꯥ ꯃꯨꯟꯕ, ꯄꯩꯁꯥ ꯈꯥꯏꯕ, ꯁꯤꯗ ꯅꯠꯇꯅ ꯑꯩꯈꯣꯏ ꯃꯩꯇꯩ ꯍꯥꯏꯕ ꯀꯥꯡꯕꯨꯁꯦ ꯑꯅꯤꯁꯤꯗ ꯃꯈꯥꯗ ꯆꯠꯄ ꯌꯥꯗ꯭ꯔꯤꯕꯅꯤ꯫ ꯑꯗꯨꯗꯒꯤ ꯍꯧꯖꯤꯛꯇꯤ ꯑꯃꯨꯛ ꯃꯁꯤꯗ ꯄꯦꯟꯅ ꯀꯨꯀꯤꯅ ꯈꯔ ꯅꯝꯅ ꯇꯥꯕ ꯖꯒꯥꯗꯗꯤ ꯑꯃꯨꯛ ꯅꯥꯒꯥꯁꯨ ꯌꯥꯎꯁꯜꯂꯛꯑꯕꯅꯤ, ꯅꯥꯒꯥꯁꯨ ꯆꯠꯄ ꯌꯥꯗ꯭ꯔꯤꯕꯅꯦꯕꯀꯣ꯫ ꯑꯗꯨꯅ ꯅꯦꯁꯅꯦꯜ ꯍꯥꯏꯋꯦꯁꯤꯡꯁꯤꯗ ꯑꯩꯈꯣꯏꯒꯤ ꯐ꯭ꯔꯤꯗꯝ ꯃꯨꯞꯃꯦꯟꯁꯦ ꯃꯁꯤ ꯄꯨꯔꯥ ꯀꯥꯏꯔꯕ ꯐꯤꯕꯝ ꯑꯃ ꯑꯣꯏꯗꯅ ꯂꯩꯔꯦꯕ꯫ ꯑꯗꯣ ꯍꯧꯖꯤꯛꯀꯤ ꯁꯤꯒꯤ ꯂꯥꯛꯏꯕ ꯇꯣꯄꯤꯛꯁꯤꯗ ꯍꯧꯈꯤꯕ ꯖꯨꯂꯥꯏ 15ꯗꯔ ꯀꯩꯅꯣꯅ ꯃꯣꯏꯒꯤ ꯑꯗꯨꯒꯨꯝꯕ ꯑꯣꯔꯒꯅꯥꯏꯖꯦꯁꯟ ꯃꯉꯥ ꯇꯔꯨꯛ, All Manipur Petroleum Transporters Association, All Manipur Bharat Petroleum Dealers cum Transporter Association, ꯑꯗꯩ ꯑꯍꯨꯝꯁꯨꯕꯗ All Manipur Bulk LPG Transporters Association, HPCL Dealers Association Manipur, Navara Energy Dealer Association and All Manipur Petroleum Product Drivers Association ꯑꯁꯤꯅ ꯇꯥꯡ 30 ꯐꯥꯎꯕ ꯃꯅꯨꯡꯗ ꯑꯜꯇꯤꯃꯦꯇꯝ ꯑꯃ ꯄꯤꯈ꯭ꯔꯦ꯫ ꯖꯨꯂꯥꯏ 15ꯒꯤ memorandum to the Government of Manipur that ꯍꯥꯏꯔꯤꯕ ꯂꯨꯠꯄꯥꯠ ꯇꯧꯕ, ꯇꯦꯛꯁ ꯈꯥꯏꯕ, ꯇꯦꯛꯁ ꯍꯥꯏꯕꯁꯨ ꯌꯥꯗꯦꯗ, ꯇꯦꯛꯁ ꯍꯥꯏꯁꯤꯗꯤ ꯒꯣꯔꯃꯦꯟꯅ ꯂꯧꯕꯗꯨꯗꯕꯨ ꯇꯦꯛꯁ ꯍꯥꯏꯕꯅꯤ, ꯏꯜꯂꯤꯒꯦꯜ ꯇꯦꯛꯁ ꯍꯥꯏꯕ ꯇꯥꯔꯦ꯫ ꯑꯁꯤꯒꯤ ꯇꯧꯔꯤꯕ ꯃꯁꯤꯗ ꯒꯣꯔꯃꯦꯟ ꯁꯥꯔꯚꯦꯟ, ꯄꯨꯂꯤꯁꯁꯨ ꯌꯥꯎꯔꯦ ꯍꯥꯏꯅ ꯄꯥꯎ ꯐꯪꯉꯦ꯫ ꯃꯊꯪ ꯃꯊꯪ ꯄꯨꯂꯤꯁꯀꯤꯁꯨ ꯁꯤꯌꯥꯔ ꯑꯃ ꯌꯥꯎꯕ, ꯖꯒꯥ ꯖꯒꯥꯗꯨꯒꯤ ꯇꯣꯜ ꯇꯦꯛꯁꯀꯤ ꯇꯥꯏꯞꯇ ꯁꯨꯃꯥꯏꯅ ꯆꯠꯊꯔꯛꯄ ꯄꯣꯠ ꯑꯁꯦ ꯃꯁꯤ ꯀꯨꯝ ꯂꯥꯏꯅꯥꯒꯤ ꯃꯑꯣꯡꯗ ꯃꯁꯤ ꯁꯨꯡꯐ ꯐꯕ ꯉꯝꯗ꯭ꯔꯕ ꯄꯣꯠ ꯑꯃ ꯑꯣꯏꯔꯕ꯫ Then one of the association ꯑꯃꯅꯁꯨ ꯍꯥꯏꯔꯦ, despite security cover by the Central Reserve Police Force, CRPFꯅ 2023ꯒꯤ ꯃꯦ 3ꯗꯒꯤ ꯍꯧꯖꯤꯛ ꯐꯥꯎꯕꯁꯤꯗ ꯃꯣꯏꯅ ꯉꯥꯛ ꯁꯦꯜꯂꯒ ꯒꯥꯔꯤꯁꯤꯗ ꯃꯥꯟ ꯆꯥꯡ ꯄꯨꯊꯣꯛ ꯄꯨꯁꯤꯟ ꯇꯧꯕꯗ ꯉꯥꯛ ꯁꯦꯜꯂꯒ ꯂꯥꯛꯑꯕ ꯐꯥꯎꯕꯗ, in the presence of the CRPF, in the presence of the other security forces, ꯄꯩꯁꯥ ꯈꯥꯏꯕ, ꯄꯩꯁꯥ ꯂꯧꯕ ꯊꯕꯛꯁꯤ ꯌꯥꯝ ꯆꯠꯊꯔꯦꯕ꯫ ꯁꯝꯅ ꯍꯥꯏꯔꯕꯗ, ꯅꯣꯡꯃꯩ ꯄꯥꯏꯔꯒ ꯚꯤꯈꯥꯔꯤ ꯑꯣꯏꯕꯀꯣ, ꯄꯤꯔꯝꯃꯨ ꯍꯥꯏꯗꯅ, ꯑꯗꯨꯅ ꯉꯁꯥꯏꯒꯤ ꯈꯕꯔꯗ ꯐꯣꯡꯅꯔꯛꯏꯕ ꯃꯄꯥꯟꯒꯤ ꯗ꯭ꯔꯥꯏꯚꯔ ꯑꯃꯅ ꯂꯨꯄꯥ 25,000 ꯍꯥꯏꯁꯦ ꯃꯥ ꯌꯥꯝꯗꯅꯕꯨ ꯍꯥꯏꯔꯕꯅꯤ꯫ ꯑꯗ 40, 50 ꯂꯧꯕ ꯐꯥꯎꯕ ꯒꯥꯔꯤ ꯑꯃꯗ ꯁꯤꯒꯤ ꯐꯤꯕꯝꯁꯤꯗ ꯂꯥꯛꯑꯕꯅꯦꯕ꯫ ꯑꯗꯨꯅ ꯃꯁꯤ ꯌꯥꯝꯅ ꯃꯑꯣꯡ ꯇꯥꯗꯕ ꯄꯣꯠ ꯑꯃꯅꯦꯕ꯫ ꯑꯗꯨꯅ ꯑꯩꯈꯣꯏ ꯁꯤꯗ ꯒꯚꯔꯟꯃꯦꯟꯠꯁꯤ ꯀꯗꯥꯏ ꯆꯠꯈ꯭ꯔꯦ? ꯃꯁꯤ ꯒꯚꯔꯟꯃꯦꯟꯠꯀꯤ ꯃꯊꯧ ꯅꯠꯇ꯭ꯔꯥ? ꯍꯥꯟꯅꯒꯤ ꯂꯩꯔꯝꯕꯁꯨ ꯇꯧꯗꯕꯗꯁꯨ ꯒꯚꯔꯟꯃꯦꯟꯠꯅ ꯌꯦꯡꯁꯤꯟꯕ ꯉꯝꯗ꯭ꯔꯦ꯫ ꯍꯧꯖꯤꯛꯅ ꯑꯃꯨꯛꯀ ꯍꯦꯟꯅ ꯉꯝꯈꯤꯗ꯭ꯔꯦ꯫ ꯏꯔꯥꯡꯁꯤꯗ ꯀꯥꯡꯂꯨꯞ ꯑꯃꯒ ꯀꯥꯡꯂꯨꯞ ꯑꯃꯒꯤ ꯇꯧꯕ ꯑꯣꯏꯅ ꯄꯨꯊꯣꯛꯈꯤꯕꯁꯤꯗ ꯑꯃꯨꯛ ꯍꯦꯟꯅ ꯒꯚꯔꯟꯃꯦꯟꯠꯁꯦ ꯃꯁꯤ ꯀꯩꯅꯣꯗ ꯏꯝꯄꯣꯇꯦꯟ ꯑꯣꯏꯅ, ꯍꯥꯏꯕꯗꯤ ꯀꯔꯤꯝ ꯊꯕꯛ ꯇꯧꯕ ꯉꯝꯖꯗꯕ ꯑꯗꯨꯒꯨꯝꯕꯒꯤ ꯐꯤꯕꯝ ꯑꯃꯗ ꯂꯩꯔꯦꯕ꯫ ꯃꯁꯤ ꯇꯧꯒꯦꯗꯤ ꯏꯔꯥꯏ ꯂꯥꯏꯕꯗꯤ ꯅꯠꯇ꯭ꯔꯥ? ꯑꯃꯔꯣꯝꯗ ꯁꯦꯀꯨꯔꯤꯇꯤꯁꯦ ꯐꯖ ꯇꯧꯕꯗꯤ ꯂꯨꯔꯤꯕꯁꯦ, ꯁꯦꯟꯇ꯭ꯔꯦꯜ ꯑꯥꯔꯝ ꯄꯦꯔꯥꯃꯤꯂꯤꯇꯔꯤ ꯐꯣꯔꯁ ꯑꯣꯏꯔꯣ, ꯁꯦꯟꯇ꯭ꯔꯦꯜ ꯁꯦꯀꯨꯔꯤꯇꯤ ꯐꯣꯔꯁꯦꯁ ꯑꯣꯏꯔꯣ, ꯃꯅꯤꯄꯨꯔꯗ ꯍꯦꯛ ꯂꯥꯛꯄꯒ ꯀꯔꯞꯁꯟꯁꯤꯗ ꯃꯣꯏꯁꯨ ꯑꯗꯨꯝ ꯍꯩꯅꯔꯦꯕ꯫ ꯃꯅꯤꯄꯨꯔꯒꯤ ꯕ꯭ꯔꯥꯏꯕꯔꯤ, ꯀꯔꯞꯁꯟ ꯇꯧꯔꯤꯕ ꯑꯃꯣꯠꯄ, ꯃꯅꯤꯄꯨꯔꯁꯦ ꯂꯦꯟ ꯑꯣꯐ ꯑꯃꯣꯠꯄꯅ ꯊꯜꯂꯕ ꯂꯝ ꯑꯗꯣ ꯑꯩꯈꯣꯏ ꯁꯤꯗ ꯑꯣꯏꯔꯦꯕ꯫ ꯑꯩꯈꯣꯏꯅꯗꯤ ꯆꯍꯤ 2000ꯒꯤ ꯄꯨꯋꯥꯔꯤ ꯂꯩꯖꯕ, ꯃꯅꯤꯡ ꯇꯝꯕ ꯃꯔꯣꯝꯗꯣꯝ ꯂꯦꯞꯄ, ꯅꯤꯡꯊꯧ ꯄꯥꯟꯖꯔꯕꯁꯨ ꯄꯤꯛꯆꯔꯕꯁꯨ ꯑꯗꯨꯒꯨꯝꯕ ꯄ꯭ꯔꯤꯊꯤꯕꯤꯒꯤ ꯖꯥꯇꯤ ꯄꯨꯝꯅꯃꯛꯀꯤ ꯃꯃꯥꯡꯗ ꯆꯥꯡ ꯇꯥꯗꯕ ꯂꯩꯄꯥꯛ ꯑꯃꯅꯤ ꯍꯥꯏꯗꯅ ꯆꯥꯎꯊꯣꯛꯆꯕ꯫ ꯑꯗꯨꯗꯒꯤ ꯀꯅꯥꯒꯨꯝꯕꯅꯕꯨ ꯍꯥꯏꯔꯤꯕꯅꯤ, ꯄ꯭ꯔꯤꯊꯤꯕꯤꯗ ꯃꯤꯑꯣꯏꯕ ꯈꯨꯟꯅꯥꯏ ꯑꯁꯤ ꯇꯥꯕꯁꯦ ꯃꯅꯤꯄꯨꯔꯗ ꯃꯩꯇꯩ ꯍꯥꯏꯔꯤꯁꯤ ꯏꯍꯥꯟ ꯍꯥꯟꯕꯅꯤꯒ ꯍꯥꯏꯕ ꯐꯥꯎꯕ ꯍꯥꯏꯔꯤꯕꯅꯦꯕꯀꯣ꯫ ꯑꯗꯨ ꯆꯥꯏꯅꯤꯁꯀꯤ ꯄ꯭ꯔꯣꯐꯦꯁꯔ ꯑꯃꯅ ꯍꯥꯏ ꯍꯥꯏꯗꯅ ꯑꯩꯈꯣꯏꯒꯤ ꯃꯩꯇꯩꯒꯤ ꯃꯤ ꯑꯃꯅ ꯃꯥꯒꯤ ꯂꯥꯏꯔꯤꯛ ꯑꯃꯗ ꯏꯈꯤꯕꯅꯤ꯫ ꯂꯥꯜꯂꯝꯕ ꯌꯥꯏ, ꯆꯨꯝꯃꯝꯕ ꯌꯥꯏ꯫ ꯑꯁꯨꯛꯀꯤ ꯃꯇꯤꯛ ꯂꯤꯔꯕ ꯈꯨꯟꯅꯥꯏ ꯑꯃ ꯑꯣꯏꯔꯕ ꯑꯩꯈꯣꯏꯅꯦꯕ꯫ ꯑꯁꯤꯒꯤꯁꯤꯗ ꯍꯧꯖꯤꯛꯁꯦ ꯁꯥꯁꯣꯟ ꯂꯩꯇꯗꯅ ꯀꯗꯥꯏ ꯑꯃꯨꯛ ꯇꯧꯔꯦ? ꯑꯁꯦ ꯃꯔꯛ ꯊꯠꯅ ꯍꯟꯗꯛ ꯖꯨꯂꯥꯏ 10ꯗꯔ ꯀꯩꯅꯣ ꯊꯣꯡ ꯑꯃ, ꯕꯦꯂꯤ ꯕ꯭ꯔꯤꯖ ꯑꯃ, ꯆꯥꯟꯗꯦꯜ ꯆꯨꯔꯆꯥꯟꯄꯨꯔ ꯐꯥꯎꯅꯕꯁꯤꯗ ꯁꯥꯕ ꯌꯥꯝꯅ ꯈꯔ ꯃꯔꯨ ꯑꯣꯏꯈ꯭ꯔꯕ ꯃꯅꯤꯄꯨꯔ ꯊꯨꯒꯥꯏꯅꯕꯒꯤ ꯑꯆꯧꯕ ꯁꯤꯝꯕꯣꯜ ꯑꯃ ꯑꯣꯏꯔꯕꯀꯣ꯫ ꯑꯥꯏꯟꯅ ꯌꯥꯗꯕ ꯖꯔꯃꯟ ꯔꯣꯗ, ꯑꯥꯏꯟꯅ ꯌꯥꯗꯕ ꯑꯃ ꯀꯔꯤ ꯔꯣꯗ, ꯇꯥꯏꯒꯔ ꯔꯣꯗ꯫ Tiger road. ꯑꯅꯤꯁꯤꯒꯤ ꯃꯊꯛꯇ ꯑꯗꯨ ꯒ꯭ꯔꯤꯟ ꯇ꯭ꯔꯥꯏꯕꯨꯅꯦꯜꯗ ꯃꯣꯏ ꯀꯦꯁ ꯂꯩꯔꯤꯕꯅꯤ꯫ ꯑꯗꯨꯒꯤꯗ ꯑꯩꯈꯣꯏꯒꯤ ꯀꯩꯅꯣꯁꯤꯗ ꯊꯣꯡ ꯑꯃ ꯑꯥꯏꯟꯅ ꯌꯥꯗꯕ ꯃꯑꯣꯡꯗ ꯊꯣꯡ ꯁꯥꯕꯁꯤ ꯍꯦꯛꯇ ꯂꯅꯥꯏ ꯑꯣꯏꯅ ꯁꯥꯕꯁꯨ ꯌꯥꯏ꯫ ꯏꯝꯐꯥꯜ ꯅꯝꯕꯨꯜ ꯇꯨꯔꯦꯜꯁꯨ ꯂꯥꯟꯊꯣꯛꯅꯕ ꯑꯩꯈꯣꯏꯅ ꯋꯥꯅ ꯄꯣꯡ ꯑꯃ ꯁꯥꯖꯕ ꯌꯥꯏ, ꯀꯟꯅ ꯇꯧꯕ ꯌꯥꯏ꯫ ꯃꯃꯥꯡꯉꯩꯗ ꯑꯩꯈꯣꯏꯒꯤ ꯑꯥꯔꯝꯁꯇ꯭ꯔꯣꯡ ꯍꯥꯏꯕ IAS ꯑꯃꯀꯣ, ꯑꯥꯔꯝꯁꯇ꯭ꯔꯣꯡ ꯄꯥꯟꯃꯩ꯫ ꯑꯗꯨꯅ ꯃꯥꯅ ꯄꯩꯁꯥ ꯈꯥꯏꯅꯔꯒ ꯃꯥꯅ ꯑꯣꯐꯤꯁꯤꯌꯦꯜ ꯑꯣꯏꯅ DCꯃꯛꯇꯤ ꯅꯠꯇꯕ꯭ꯔꯥ, SDOꯔ ꯀꯩꯅꯣꯝ ꯑꯣꯏꯕꯅꯤ, ꯀꯥꯎꯔꯦ꯫ ꯑꯗꯨ ꯑꯣꯏꯕ ꯀꯥꯟꯗ ꯃꯌꯥꯝ ꯈꯥꯏꯔꯒ ꯒꯣꯔꯃꯦꯟꯅꯁꯨ ꯑꯗꯨꯝ ꯌꯥꯏ꯫ ꯑꯗꯨꯒꯨꯝꯕ ꯅꯠꯇꯕ, ꯍꯧꯖꯤꯛꯀꯤ ꯊꯣꯡ ꯑꯃ ꯁꯥꯔꯤꯕꯁꯦ ꯑꯐꯕ ꯋꯥꯈꯜꯂꯣꯟꯗ ꯃꯇꯧꯗꯤ ꯃꯤ ꯂꯥꯟꯊꯣꯛ ꯂꯥꯟꯁꯤꯟ ꯁꯔꯀꯥꯔꯅ ꯇꯥꯕꯤꯗ꯭ꯔꯦ ꯍꯥꯏꯅ ꯁꯥꯕꯅꯦꯅ ꯍꯥꯏꯕ ꯑꯗꯨ ꯅꯠꯇꯕ, ꯏꯔꯥꯡꯁꯤꯗ ꯃꯅꯤꯄꯨꯔ ꯊꯨꯒꯥꯏꯅꯕꯒꯤꯗꯃꯛꯇ, ꯃꯅꯤꯄꯨꯔ ꯚꯦꯂꯤꯗꯒꯤ ꯂꯥꯞꯊꯣꯛꯅꯕꯒꯤꯗꯃꯛꯇ ꯊꯣꯡ ꯑꯁꯦ ꯗ꯭ꯔꯒꯀꯤ ꯗꯒꯤ ꯁꯥꯒꯠꯂꯛꯄ ꯄꯩꯁꯥꯅ, ꯑꯗꯩ ꯃꯄꯥꯟꯗꯒꯤ ꯐꯣꯔꯦꯟ ꯐꯟꯗꯤꯡꯅ, ꯑꯗꯒꯤ ꯀꯨꯀꯤ ꯖꯣꯒꯤ ꯑꯣꯏꯕ ꯋꯥꯔꯜꯒꯤꯗ ꯂꯩꯕ ꯃꯌꯥꯝꯁꯤꯗꯒꯤ ꯇꯧꯕꯅ, ꯁꯤ ꯑꯩꯈꯣꯏꯅ ꯍꯥꯏꯕꯕꯨꯗꯤ ꯆꯨꯝꯗꯦꯀꯣ꯫ ꯃꯁꯤ ꯄꯨꯝꯅꯃꯛ ꯑꯁꯦ ꯊꯤꯖꯤꯟꯕꯒꯤ ꯃꯊꯧ ꯇꯥꯔꯛꯄ ꯀꯔꯤꯅ? Prevention of Money Laundering Act 2002ꯒꯤ ꯃꯈꯥꯗ ꯑꯦꯟꯐꯣꯔꯁꯃꯦꯟ ꯗꯥꯏꯔꯦꯛꯇꯣꯔꯦꯠꯅ ꯃꯁꯤ ꯊꯤꯖꯤꯟꯕꯒꯤ ꯃꯊꯧ ꯇꯥꯕ ꯄꯣꯠ ꯑꯃ ꯑꯣꯏꯔꯛꯑꯦꯕ꯫ ꯑꯁꯤꯒꯨꯝꯕ ꯑꯣꯏꯕꯁꯤꯗ BJPꯒꯤ MLA ꯃꯁꯛ ꯅꯥꯏꯕ ꯑꯃꯅ, ꯄꯥꯎꯅꯤꯟꯂꯤꯌꯟ, ꯉꯔꯥꯡ ꯅꯍꯥꯟ ꯀꯩꯅꯣꯗ ꯏꯝꯐꯥꯜ ꯇꯥꯏꯝꯁꯇ ꯐꯖꯅ ꯐꯣꯡꯈ꯭ꯔꯦ꯫ ꯑꯁꯤꯅ ꯍꯥꯏꯔꯤꯕ ꯑꯩꯈꯣꯏ ꯈꯨꯜꯃꯤꯒꯝ ꯍꯥꯏꯕ ꯒꯚꯔꯟꯃꯦꯟ ꯑꯁꯤꯒꯤꯅ ꯃꯁꯛ ꯈꯪꯉꯕ ꯑꯗꯨꯒꯨꯝꯕ ꯊꯣꯡ ꯑꯃꯅꯤ꯫ ꯀꯔꯤꯒꯨꯝꯕ ꯃꯅꯤꯄꯨꯔ ꯒꯚꯔꯟꯃꯦꯟꯅ ꯁꯥꯕ ꯊꯣꯡ ꯑꯣꯏꯗꯅ ꯁꯪꯒꯥꯔꯝꯕ ꯇꯥꯔꯕꯗꯤ ꯑꯩ ꯌꯥꯎꯔꯝꯃꯣꯏ ꯀꯥꯏꯅ ꯌꯥꯝ ꯆꯥꯎꯅ ꯍꯥꯏꯈ꯭ꯔꯕ꯫ ꯑꯗꯨꯅ ꯍꯧꯖꯤꯛ ꯂꯩꯔꯤꯕ ꯄꯣꯠꯁꯤꯗ ꯂꯝꯕꯤꯒꯤ, ꯊꯣꯡꯒꯤ, ꯀꯔꯤ ꯀꯔꯤꯒꯤ ꯌꯦꯡꯉꯀꯥꯟꯗ ꯀꯨꯀꯤꯅ ꯃꯅꯤꯄꯨꯔ ꯊꯨꯒꯥꯏꯅꯕ ꯇꯧꯕ ꯑꯣꯏꯔꯝꯗ꯭ꯔꯦꯅꯦ꯫ ꯀꯨꯀꯤꯗꯤ ꯀꯩꯁꯨ ꯂꯩꯇꯦ, BJPꯅ ꯑꯣꯏꯔꯝꯃꯦꯕ꯫ ꯄꯥꯎꯅꯤꯟꯂꯤꯌꯟꯗꯨ ꯀꯩꯅꯣ, ꯃꯥ ꯀꯨꯀꯤ ꯑꯣꯏꯖꯔꯝꯕꯒꯤ ꯋꯥꯅꯤꯀꯣ, ꯃꯥꯗꯤ ꯕꯦꯁꯤꯀꯦꯂꯤ BJPꯅꯦꯕ꯫ BJPꯒꯤ ꯃꯇꯝꯗꯨꯒꯤ MLA ꯇꯔꯦꯠ ꯑꯃꯗꯤ ꯂꯩꯈꯤꯗ꯭ꯔꯦ꯫ BJPꯒꯤ ꯃꯟꯇ꯭ꯔꯤ ꯑꯅꯤ ꯑꯣꯏꯔꯝꯕ, ꯑꯗꯨꯒ MLA ꯇꯔꯦꯠ ꯑꯁꯤꯅ ꯍꯧꯖꯤꯛꯁꯨ ꯗꯤꯄꯨꯇꯤ ꯆꯤꯐ ꯃꯤꯅꯤꯁꯇꯔ ꯑꯃ ꯌꯥꯎꯔꯤ꯫ ꯑꯁꯤꯅ ꯃꯅꯤꯄꯨꯔ ꯊꯨꯒꯥꯏꯅꯕꯗ ꯀꯨꯀꯤꯗ ꯇꯣꯡꯁꯤꯟꯕꯒꯤ ꯋꯥꯅꯦꯕꯀꯣ꯫ ꯑꯁꯤꯒꯤ ꯄꯣꯠ ꯑꯁꯦ BJP ꯒꯚꯔꯟꯃꯦꯟꯠꯅ ꯍꯧꯖꯤꯛ ꯉꯁꯥꯏ ꯃꯌꯥꯝ ꯑꯃ ꯍꯥꯏꯔꯛꯑꯦ, ꯒꯚꯔꯟꯃꯦꯟꯠ ꯄꯟꯕꯤꯔꯨꯔꯅꯨ, ꯏꯟꯗꯤꯌꯥ ꯄꯟꯕꯤꯔꯨꯔꯅꯨ, BJPꯅ ꯊꯨꯒꯥꯏꯕꯅꯤ, BJP ꯔꯣꯝꯗ ꯍꯥꯏꯕꯤꯌꯨ ꯍꯥꯏꯗꯅ ꯃꯌꯥꯝ ꯑꯃꯅꯕꯨ ꯑꯩꯉꯣꯟꯗ ꯁꯖꯦꯁ ꯇꯧꯔꯛꯏꯀꯣ꯫ ꯑꯗꯨꯅ ꯑꯗꯨꯒꯨꯝꯕ ꯄꯣꯠ ꯑꯗꯣ, ꯑꯁꯤꯒꯤ ꯄꯣꯠ ꯑꯁꯤ ꯑꯣꯏꯔꯦꯕ꯫ ꯑꯗꯨꯅ ꯃꯗꯨꯒꯤꯗꯨꯅ ꯇꯣꯉꯥꯟꯅ ꯑꯃ ꯊꯝꯈ꯭ꯔꯒ, ꯑꯗꯨꯁꯨ ꯀꯦꯁ ꯅꯨꯡ ꯊꯥꯕ ꯈꯣꯠꯄ, ꯑꯗꯨꯒꯤ ꯂꯤꯒꯦꯜ ꯁꯥꯔꯀꯜꯗ ꯃꯁꯤꯁꯨ ꯈꯔ ꯀꯨꯞꯅ ꯈꯟꯅ ꯃꯌꯥꯝꯗꯤ ꯀꯌꯥ ꯈꯪ ꯐꯥꯠꯅꯗ꯭ꯔꯤ꯫ ꯍꯥꯏꯗꯤ ꯑꯦꯟꯐꯣꯔꯁꯃꯦꯟꯠ ꯗꯥꯏꯔꯦꯛꯇꯔꯒꯤ ꯆꯪꯕ ꯌꯥꯕ ꯑꯦꯔꯤꯌꯥꯅꯤ, ꯑꯦꯔꯤꯌꯥ ꯅꯠꯇꯦ ꯁꯤ ꯈꯪꯗ꯭ꯔꯤꯑꯕ꯫ ꯃꯥꯒꯤ ꯁꯦꯜ ꯄ꯭ꯔꯣꯁꯤꯠꯇꯣ, ꯍꯥꯏꯗꯤ ꯇꯦꯔꯣꯔꯤꯁꯀꯤ ꯁꯦꯜ ꯄ꯭ꯔꯣꯁꯤꯠ ꯑꯣꯏꯔꯒꯗꯤ ꯑꯗꯨꯁꯨ ꯆꯪꯉꯦ, ꯀꯔꯞꯁꯟꯒꯤ ꯑꯣꯏꯔꯁꯨ ꯆꯪꯉꯦ, ꯑꯗꯨꯒ ꯗ꯭ꯔꯒ ꯌꯣꯟꯕꯗꯒꯤ ꯗ꯭ꯔꯒ ꯀꯥꯔꯇꯦꯜ ꯁꯤꯖꯤꯟꯅꯕ ꯅꯥꯔꯀꯣꯇꯤꯛꯁꯇꯒꯤ ꯄꯨꯊꯣꯔꯛꯄꯗꯒꯤ ꯐꯪꯕ ꯄꯩꯁꯥꯒꯤ ꯑꯣꯏꯔꯕꯁꯨ ꯃꯗꯨ Prevention of Money Laundering Actꯀꯤ ꯃꯈꯥꯗ ꯗꯟꯗꯤ ꯄꯤꯒꯗꯕꯅꯦꯕ꯫ ꯑꯗꯨꯗꯤ ꯀꯅꯥꯅ ꯇꯧꯒꯅꯤ? ꯆꯨꯝꯅꯒꯤ ꯄꯨꯂꯤꯁꯅ ꯇꯧꯕ ꯌꯥꯔꯣꯏ꯫ FIR ꯑꯃꯗꯤ ꯆꯨꯝꯅꯒꯤ ꯄꯨꯂꯤꯁꯅ ꯂꯧꯈꯠꯀꯗꯕꯅꯤ ꯁ꯭ꯇꯦꯠꯅ꯫ ꯑꯗꯨꯒꯤ ꯁ꯭ꯇꯦꯠꯅ ꯑꯦꯟꯐꯣꯔꯁꯃꯦꯟꯠ ꯗꯥꯏꯔꯦꯛꯇꯔꯗ ꯁꯤꯟꯅꯒꯗꯕ ꯄꯣꯠ ꯑꯃ ꯑꯣꯏꯌꯦꯕꯀꯣ꯫ ꯃꯗꯨꯅ ꯑꯩ ꯍꯌꯦꯡ ꯇꯣꯉꯥꯟꯅ ꯀꯩꯅꯣꯝꯃ ꯇꯧꯒꯦꯅ ꯈꯜꯂꯦ꯫ ꯑꯗꯣ ꯍꯧꯖꯤꯛꯀꯤ ꯂꯩꯔꯤꯕꯁꯤꯗ, ꯍꯧꯖꯤꯛꯀꯤ ꯂꯝꯕꯤꯁꯤꯒꯤ ꯃꯇꯥꯡꯗ ꯇꯥꯡ 30 ꯐꯥꯎꯕꯒꯤ ꯃꯅꯨꯡꯗ ꯁꯔꯀꯥꯔꯅ ꯆꯞ ꯆꯥꯕ ꯇꯧꯐꯝ ꯊꯣꯛꯄꯗꯨ ꯇꯧꯔꯛꯇ꯭ꯔꯒꯗꯤ, ꯑꯩꯈꯣꯏ ꯊꯥꯎ ꯄꯨꯊꯣꯛ ꯄꯨꯁꯤꯟ ꯇꯧꯔꯤꯕ, ꯃꯥꯟ ꯆꯥꯡ ꯄꯨꯊꯣꯛ ꯄꯨꯁꯤꯟ ꯇꯧꯔꯤꯕꯁꯦ, ꯃꯁꯤ ꯁꯁꯄꯦꯟ ꯇꯧꯔꯒꯅꯤ, ꯃꯁꯤ ꯂꯦꯞꯄꯒꯅꯤ ꯍꯥꯏꯕꯒꯤ ꯄꯣꯠ ꯑꯃ ꯂꯥꯛꯑꯦꯕ꯫ ꯑꯗꯨꯅ ꯑꯍꯥꯟꯕ ꯔꯥꯎꯟꯗ ꯑꯩꯅ ꯇꯦꯟꯇꯛꯅ ꯊꯝꯅꯤꯡꯉꯤꯕꯁꯦ, ꯁꯔꯀꯥꯔꯅ ꯆꯞ ꯆꯥꯕ ꯇꯧꯐꯝ ꯊꯣꯛꯄꯗꯣ ꯌꯥꯝ ꯌꯥꯈ꯭ꯔꯦꯅꯦ꯫ ꯍꯣꯔꯦꯟꯁꯨ ꯀꯣꯟꯅ ꯍꯥꯏꯖꯒꯦ, ꯃꯁꯤꯗꯤ ꯍꯥꯏꯋꯦ ꯄ꯭ꯔꯣꯇꯦꯛꯁꯟ ꯐꯣꯔꯁꯀꯨꯝꯕ ꯃꯆꯩ ꯀꯌꯥꯒꯤ ꯃꯃꯥꯡꯗꯒꯤ ꯑꯩꯈꯣꯏꯅ ꯂꯥꯎꯗꯨꯅ ꯂꯥꯛꯑꯦ꯫ ꯑꯗꯒꯤ ꯑꯣꯄꯣꯖꯤꯁꯟ ꯄꯥꯔꯇꯤ CPI ꯍꯣꯏ ꯀꯔꯤ ꯍꯣꯏ, ꯑꯣꯜ ꯏꯟꯗꯤꯌꯥ ꯇ꯭ꯔꯦꯗ ꯌꯨꯅꯤꯌꯟ ꯀꯪꯒ꯭ꯔꯦꯁꯅꯆꯤꯡꯕ ꯃꯌꯥꯝꯅꯁꯨ ꯂꯥꯎꯔꯒ ꯂꯥꯛꯈ꯭ꯔꯕꯅꯤ꯫ ꯑꯗꯨꯅ ꯃꯁꯤꯗ ꯍꯥꯏꯋꯦ ꯄ꯭ꯔꯣꯇꯦꯛꯁꯟ ꯐꯣꯔꯁ ꯍꯥꯏꯗꯅ ꯃꯅꯤꯄꯨꯔꯒꯤ ꯑꯣꯏꯅ ꯍꯥꯏꯋꯦ ꯑꯅꯤ ꯑꯍꯨꯝꯁꯤꯒꯤ ꯑꯣꯏꯅ ꯕꯦꯇꯥꯂꯤꯌꯟ ꯑꯃꯔ ꯀꯔꯤꯅꯣ ꯑꯃ ꯊꯝꯕꯤꯔꯒ, ꯊꯝꯅꯦꯁꯨ ꯇꯧꯔꯝꯃꯕꯅꯤ ꯕꯤꯔꯦꯟ ꯒꯣꯔꯃꯦꯟꯅ꯫ IRB battalion ꯑꯅꯤ ꯀꯩꯅꯣꯗ, ꯁꯤꯂꯣꯡꯗꯔ ꯒꯨꯋꯥꯍꯥꯇꯤꯗ ꯇ꯭ꯔꯦꯅꯤꯡꯒ ꯄꯤꯅ ꯇꯧꯈꯤꯕꯗꯣ, ꯑꯗꯨ ꯍꯧꯖꯤꯛ ꯊꯕꯛꯇ ꯑꯣꯟꯊꯣꯛꯇꯕꯒꯤ ꯋꯥꯅꯤ꯫ ꯑꯗꯨꯒꯨꯝꯕ ꯑꯃ ꯅꯠꯇ꯭ꯔꯒ ꯑꯅꯤꯁꯦ ꯊꯝꯗꯅ ꯍꯪꯒꯠ ꯍꯟꯗ ꯅꯨꯡꯇꯤꯒꯤ ꯆꯠꯂꯦ꯫ ꯑꯒꯔꯇꯂꯥꯗꯒꯤꯅ ꯙꯔꯃꯅꯒꯔ ꯐꯥꯎꯗ ꯃꯃꯥꯡꯉꯩꯗ ꯆꯍꯤ 15 20ꯒꯤ ꯃꯃꯥꯡꯗ ꯑꯩ ꯄ꯭ꯔꯤꯄꯥꯛ ꯑꯃ ꯂꯧꯊꯣꯛꯄ ꯆꯠꯂꯦꯕꯀꯣ꯫ ꯑꯗꯨꯒꯤꯗꯨꯗ ꯃꯣꯏꯒꯤ ꯆꯠꯄꯗꯨ ꯀꯟꯕꯣꯏꯗꯨ ꯀꯌꯥ ꯐꯖꯅ ꯇꯧꯏ꯫ ꯆꯤꯡꯒꯣꯜꯅꯤꯀꯣ, ꯂꯝꯕꯤꯕꯨꯗꯤ ꯅꯥꯜꯂꯤ꯫ ꯃꯁꯤꯗ ꯑꯌꯨꯛꯇ ꯄꯨꯡ 8, 9ꯗ ꯑꯃꯨꯛ ꯊꯥꯕ, ꯅꯨꯡꯗꯥꯡ ꯋꯥꯏꯔꯝꯗ ꯑꯃꯨꯛ ꯊꯥꯕ, ꯑꯒꯔꯇꯂꯥꯗꯒꯤ ꯑꯃꯨꯛ ꯂꯥꯛꯄ, ꯃꯣꯏꯁꯨ ꯀꯟꯈ꯭ꯔꯕꯅꯤ꯫ ꯒꯨꯟꯗꯥ ꯐꯟꯗꯥ ꯂꯥꯜꯍꯧꯕ ꯑꯗꯨ ꯑꯗꯥ ꯇꯧꯕ ꯍꯥꯏꯅ ꯍꯥꯏꯗꯣ, ꯑꯗꯨ ꯀꯔꯤꯝꯇ ꯆꯦꯛ ꯃꯣꯛ ꯂꯥꯎꯗꯦꯕ꯫ ꯑꯗꯨꯒꯨꯝꯅ ꯑꯩꯈꯣꯏꯒꯤ ꯁꯤꯗ ꯒꯣꯔꯃꯦꯟꯅ ꯇꯧꯕ ꯌꯥꯝꯅ ꯇꯧꯔꯕꯗꯤ, ꯏꯚꯟ ꯗꯔꯀꯥꯔ ꯂꯩꯔꯗꯤ ꯁꯨꯠ ꯑꯦꯠ ꯁꯥꯏꯠꯀꯤ ꯑꯣꯔꯗꯔ ꯄꯤꯊꯣꯛꯑꯒ, ꯋꯤꯠ ꯑꯦꯟ ꯑꯥꯏꯔꯟ ꯍꯦꯟ ꯇꯧꯋꯦꯅ ꯍꯥꯏꯔꯒꯗꯤ ꯉꯝꯕ ꯄꯣꯠꯅꯤ꯫ ꯑꯗꯨ ꯇꯧꯗꯕ, ꯁꯨꯝ ꯊꯥꯗꯣꯛꯑꯒꯗꯤ ꯍꯥꯃꯨ ꯍꯥꯃꯨ ꯑꯣꯏꯗꯅ ꯊꯣꯛꯀꯅꯤ꯫ ꯑꯗꯨꯅ ꯇ꯭ꯔꯥꯟꯁꯄꯣꯔꯇꯔ ꯃꯌꯥꯝꯁꯤꯅ ꯇꯧꯔꯛꯏꯕꯁꯤꯗ ꯅꯠꯇꯅ, ꯄ꯭ꯔꯖꯥꯒꯤ ꯌꯦꯡꯉꯒ ꯑꯩꯈꯣꯏꯒꯤ ꯂꯥꯏꯐ ꯂꯥꯏꯟ ꯑꯣꯏꯕꯅꯦ, ꯃꯁꯤ ꯍꯦꯛ ꯇꯠꯈꯤꯕꯗ, ꯃꯁꯤ ꯍꯦꯛ ꯀꯩꯅꯣ ꯇꯧꯗꯕꯗ, ꯑꯩꯈꯣꯏ ꯑꯆꯧꯕ ꯑꯋꯥꯕ ꯀꯌꯥ ꯑꯃ ꯃꯅꯤꯄꯨꯔ ꯄ꯭ꯔꯖꯥ ꯄꯨꯝꯅꯃꯛ, ꯖꯥꯇꯤ 36ꯁꯦ ꯚꯦꯂꯤꯗ ꯄꯨꯂꯞ ꯂꯩꯔꯤꯗꯅꯀꯣ, ꯆꯤꯡꯗꯁꯨ ꯂꯩꯔꯤꯗꯅ, ꯃꯁꯤꯒꯤ ꯈꯨꯗꯣꯡꯆꯥꯗꯕ ꯃꯥꯌꯣꯛꯅꯒꯗꯧꯔꯤꯕꯅꯤ꯫ ꯑꯗꯨꯅ ꯁꯔꯀꯥꯔꯅ ꯇꯁꯦꯡꯅꯃꯛ ꯁꯦꯔꯤꯌꯁ ꯅꯣꯠ ꯑꯃ ꯂꯧꯕ ꯆꯨꯝꯃꯤ ꯍꯥꯏꯅ ꯑꯍꯥꯟꯕꯗ ꯁꯨꯃꯥꯏꯅ ꯊꯝꯒꯦ꯫ ꯌꯥꯝ ꯐꯖꯕ ꯋꯥꯐꯝꯅꯤ꯫ ꯍꯧꯖꯤꯛ ꯂꯩꯔꯤꯕ ꯐꯤꯕꯝꯁꯤꯗ ꯃꯅꯤꯄꯨꯔ ꯃꯤꯌꯥꯝꯅ ꯊꯦꯡꯅꯔꯤꯕ ꯑꯋꯥꯕ ꯃꯌꯥꯝꯁꯤꯒꯤ ꯃꯊꯛꯇ ꯗ꯭ꯔꯥꯏꯚꯔꯁꯤꯡꯁꯤꯅ ꯀꯔꯤꯒꯨꯝꯕ ꯃꯈꯣꯏꯒꯤ ꯈꯣꯡꯖꯪꯁꯤ ꯆꯪꯁꯤꯜꯂꯛꯄ ꯇꯥꯔꯒꯗꯤ ꯃꯗꯨꯗ ꯑꯣꯏꯔꯛꯀꯗꯧꯔꯤꯕ ꯐꯤꯕꯝꯗꯨ ꯌꯥꯝꯅ ꯍꯦꯟꯅ ꯀꯥ ꯍꯦꯟꯅ ꯑꯋꯥꯕ ꯐꯤꯕꯝ ꯑꯃ ꯃꯥꯌꯣꯛꯅꯒꯗꯧꯔꯤ ꯍꯥꯏꯕꯗꯨꯅꯤ꯫ ꯃꯈꯥ ꯇꯥꯕꯁꯨ ꯑꯣꯖꯥ ꯖꯤꯇꯦꯟꯗ꯭ꯔ ꯂꯥꯛꯆꯒꯦ꯫ ꯍꯧꯖꯤꯛ ꯑꯩꯈꯣꯏ ꯃꯤꯌꯥꯝꯗꯁꯨ ꯑꯩꯈꯣꯏꯅ ꯚꯤꯗꯤꯑꯣ ꯐꯨꯇꯦꯖ ꯑꯃ ꯎꯍꯟꯖꯕꯗꯨꯅꯤ꯫ ꯑꯩꯈꯣꯏ ꯗ꯭ꯔꯥꯏꯚꯔꯁꯤꯅ ꯃꯍꯥꯛꯅ ꯆꯠꯄ ꯃꯇꯝꯗ ꯊꯦꯡꯅꯔꯤꯕ ꯃꯉꯣꯟꯗ ꯇꯦꯛꯁ ꯂꯧꯈꯤꯕꯒꯤ ꯗꯣꯀꯨꯃꯦꯟꯠꯁꯤꯡ, ꯆꯦꯅꯤꯡꯁꯤꯡ, ꯃꯈꯣꯏꯒꯤ ꯔꯤꯁꯤꯞꯁꯤꯡꯗꯨꯐꯥꯎ ꯃꯥꯅ ꯃꯌꯥꯝꯗ ꯁꯣ ꯇꯧꯔꯒ ꯑꯗꯨꯛꯀꯤ ꯃꯇꯤꯛ ꯃꯁꯤꯡ ꯌꯥꯝꯃꯤ꯫ ꯃꯥꯅ ꯍꯧꯖꯤꯛ ꯎꯠꯂꯤꯕꯗꯨ ꯑꯩꯈꯣꯏꯒꯤ ꯏꯝꯐꯥꯜ ꯖꯤꯔꯤꯕꯥꯝ ꯂꯝꯕꯤꯁꯤꯗ ꯂꯧꯔꯤꯕꯁꯤꯡ, ꯑꯋꯥꯡ ꯈꯨꯜ, ꯑꯗꯒꯤ ꯀꯥꯝꯕꯤꯔꯣꯟ, ꯑꯗꯒꯤ ꯅꯨꯡꯕꯥ, ꯖꯤꯔꯤꯕꯥꯝ ꯄꯥꯔꯀꯤꯡ, ꯑꯗꯒꯤ ꯅꯣꯅꯦ, ꯑꯣꯏꯅꯥꯝꯂꯣꯡ, ꯑꯗ ꯇꯣꯉꯥꯟ ꯇꯣꯉꯥꯟꯕ ꯃꯐꯝꯁꯤꯡꯁꯤꯗ ꯑꯩꯈꯣꯏ ꯃꯅꯤꯄꯨꯔ ꯏꯝꯐꯥꯜ ꯖꯤꯔꯤꯕꯥꯝꯒꯤ 200 ꯀꯤꯂꯣꯃꯤꯇꯔ ꯔꯣꯝꯁꯤꯗ ꯑꯗꯨꯛꯀꯤ ꯃꯇꯤꯛ ꯃꯁꯤꯡ ꯌꯥꯝꯅ ꯂꯧꯔꯤ ꯍꯥꯏꯅ ꯃꯥꯅ ꯐꯣꯡꯗꯣꯛꯈꯤ ꯍꯥꯏꯕ ꯇꯥꯔꯦ꯫ ꯑꯣꯏꯔꯤꯕ ꯐꯤꯕꯝꯁꯤꯗ ꯃꯅꯤꯄꯨꯔꯗ ꯑꯩꯈꯣꯏꯒꯤ ꯑꯣꯏꯔꯤꯕ ꯍꯧꯖꯤꯛꯀꯤ ꯏꯔꯥꯡꯁꯤꯅ ꯃꯔꯝ ꯑꯣꯏꯔꯀꯥꯟꯗ ꯇꯨꯔꯤꯁꯁꯤꯡ ꯂꯥꯛꯄꯒꯤ ꯑꯄꯥꯝꯕꯁꯨ ꯍꯟꯊꯍꯟꯈꯤꯕ, ꯑꯗꯨꯒ ꯃꯅꯤꯄꯨꯔꯒꯤ ꯆꯠꯊꯣꯛ ꯆꯠꯁꯤꯟꯗꯁꯨ ꯑꯗꯨꯛꯀꯤ ꯃꯇꯤꯛ ꯄ꯭ꯔꯣꯕ꯭ꯂꯦꯝ ꯂꯩꯕ, ꯑꯁꯤꯒꯨꯝꯕ ꯊꯦꯡꯅꯔꯤꯉꯩ ꯐꯤꯕꯝꯁꯤꯗ ꯑꯩꯈꯣꯏ ꯗ꯭ꯔꯥꯏꯚꯔ ꯑꯃꯅ, ꯑꯗꯨꯁꯨ ꯅꯟ ꯃꯅꯤꯄꯨꯔꯤ ꯗ꯭ꯔꯥꯏꯚꯔ ꯑꯃ, ꯏꯔꯝꯗꯝꯁꯤꯒꯤ ꯗ꯭ꯔꯥꯏꯚꯔ ꯅꯠꯇꯕ ꯑꯇꯣꯞꯄ ꯂꯝꯒꯤ ꯂꯥꯛꯄ ꯑꯃꯅ ꯃꯍꯥꯛꯅ ꯎꯠꯂꯛꯏꯕ ꯃꯤꯌꯥꯝꯁꯤꯅ ꯃꯥꯂꯦꯝꯒꯤ ꯃꯤꯌꯥꯝꯗ ꯃꯅꯤꯄꯨꯔꯒꯤ ꯍꯧꯖꯤꯛ ꯑꯣꯏꯔꯤꯕ ꯐꯤꯕꯝꯁꯤꯗ, ꯑꯗꯨꯒ ꯍꯥꯏꯋꯦꯁꯤꯗ ꯊꯦꯡꯅꯔꯤꯕ ꯐꯤꯕꯝꯁꯤ ꯀꯃꯥꯏꯅ ꯌꯦꯡꯕ ꯌꯥꯏ ꯃꯌꯥꯝꯅ? ꯑꯩ ꯑꯍꯥꯟꯕꯗ ꯅꯣꯔꯠ ꯏꯁ ꯗꯥꯏꯂꯣꯛꯄꯨ ꯌꯦꯡꯕꯤꯔꯤꯕ ꯄꯨꯝꯅꯃꯛꯄꯨ ꯏꯀꯣꯛ ꯅꯣꯟꯅ ꯈꯨꯔꯨꯝꯖꯔꯤ ꯑꯃꯗꯤ ꯄꯦꯅꯦꯂꯤꯁ ꯑꯅꯤꯕꯨꯁꯨ ꯏꯀꯥꯏ ꯈꯨꯝꯅꯕ ꯎꯠꯆꯔꯤ꯫ ꯍꯧꯖꯤꯛꯀꯤ ꯑꯩꯈꯣꯏꯒꯤ ꯌꯥꯝꯅ ꯂꯨꯔꯕ ꯇꯥꯟꯖꯥ ꯑꯁꯤꯗ ꯍꯧꯖꯤꯛꯀꯤ ꯉꯁꯤꯒꯤ ꯇꯣꯄꯤꯛ ꯑꯁꯤ ꯑꯩꯈꯣꯏ ꯌꯥꯝꯅꯃꯛ ꯃꯤꯌꯥꯝꯁꯤꯡꯅ ꯈꯪꯕ ꯃꯊꯧ ꯑꯃ ꯇꯥꯔꯦ ꯍꯥꯏꯗꯅ ꯑꯩ ꯊꯝꯖꯒꯦ꯫ ꯃꯔꯝꯗꯤ ꯀꯔꯤꯒꯤꯅꯣ ꯍꯥꯏꯕ ꯃꯇꯝꯗ, ꯉꯁꯤ ꯍꯧꯖꯤꯛꯁꯤ ꯍꯧꯈꯤꯕ 2023ꯒꯤ ꯃꯦꯒꯤ ꯇꯥꯡ 3ꯗꯒꯤ ꯁꯣꯛꯅꯔꯛꯄ, ꯑꯗꯨꯒ ꯑꯗꯨꯗꯒꯤ ꯍꯧꯈꯤꯕ ꯂꯥꯟ ꯍꯥꯏꯖꯕ ꯇꯥꯔꯦ, ꯑꯁꯤꯅ ꯃꯔꯝ ꯑꯣꯏꯗꯨꯅ ꯂꯩꯔꯤꯕ ꯑꯩꯈꯣꯏꯒꯤ ꯄꯨꯟꯁꯤꯔꯣꯜꯁꯤꯗ ꯑꯉꯛꯄ ꯐꯪꯅ ꯍꯤꯔꯝ ꯈꯨꯗꯤꯡꯃꯛꯇ ꯑꯀꯤꯕ ꯑꯃꯁꯨꯡ ꯑꯀꯥꯏꯕ ꯑꯃꯁꯨꯡ ꯑꯁꯣꯟꯕ ꯋꯥꯍꯟꯕ ꯇꯥꯟꯖꯥ ꯌꯧꯔꯛꯄ ꯇꯥꯟꯖꯥ ꯑꯁꯤꯗ ꯌꯥꯝ ꯆꯥꯎꯕ ꯑꯃ ꯑꯩꯈꯣꯏ ꯈꯨꯠꯁꯦꯝꯒꯤ ꯑꯣꯏꯕ, ꯑꯥꯔꯇꯤꯐꯤꯁꯤꯌꯦꯜ ꯑꯣꯏꯕ ꯍꯥꯏꯗꯤ ꯋꯥꯍꯟꯕ ꯑꯃ ꯍꯥꯏꯕ ꯇꯥꯔꯒꯗꯤ, ꯍꯥꯏꯔꯤꯕ ꯇꯦꯛꯁ ꯂꯧꯕꯒꯤ ꯀꯩꯅꯣꯁꯦ, ꯃꯁꯤꯁꯨ ꯑꯃꯅꯤ ꯍꯥꯏꯕ ꯋꯥꯐꯝ ꯑꯃ ꯊꯝꯖꯒꯦ꯫ ꯑꯩꯈꯣꯏꯅ ꯍꯧꯖꯤꯛꯁꯤ ꯂꯥꯟ ꯃꯃꯥꯡꯗ ꯂꯩꯔꯝꯕ ꯇꯦꯛꯁ ꯂꯧꯕꯒꯤ ꯃꯑꯣꯡꯒ ꯂꯥꯟ ꯃꯇꯨꯡꯗ ꯂꯩꯔꯝꯕ ꯇꯦꯛꯁ ꯂꯧꯕꯒꯤ ꯃꯑꯣꯡ ꯑꯁꯤ ꯈꯔ ꯈꯦꯠꯅꯩ꯫ ꯃꯔꯨꯑꯣꯏꯅ ꯍꯥꯟꯅ ꯂꯥꯟ ꯃꯃꯥꯡꯗ ꯂꯩꯔꯝꯕꯗꯨꯗꯤ ꯅꯣꯔꯃꯦꯜ ꯑꯣꯏꯅ ꯑꯗꯨꯝ ꯄꯤꯐꯝ ꯊꯣꯛꯄꯅꯤ ꯍꯥꯏꯗꯅ ꯑꯗꯨꯝ ꯈꯔ ꯄꯤ ꯍꯥꯏꯇꯥꯔꯦꯀꯣ꯫ ꯑꯗꯨꯒ ꯂꯥꯟ ꯃꯇꯨꯡꯗꯒꯤꯗꯤ ꯑꯉꯝ ꯑꯉꯝꯕ ꯃꯑꯣꯡꯗ ꯂꯥꯟ ꯄꯩꯁꯥꯁꯤ ꯂꯧꯏ꯫ ꯁꯤꯃꯛ ꯐꯤꯛꯁꯅꯤ ꯍꯥꯏꯕ ꯂꯩꯇꯦ ꯍꯥꯏꯗꯅ ꯑꯩꯈꯣꯏꯒꯤ ꯂꯩꯕꯤꯔꯤꯕ ꯃꯐꯝ ꯑꯗꯨꯗ ꯆꯠꯄ ꯗ꯭ꯔꯥꯏꯚꯔ ꯃꯌꯥꯝ ꯑꯃꯅ ꯉꯁꯤꯃꯛ ꯑꯩꯈꯣꯏ ꯉꯁꯤꯒꯤ ꯇꯣꯄꯤꯛꯁꯤ ꯇꯧꯅꯤ ꯍꯥꯏꯔꯛꯄ ꯃꯇꯝꯗ ꯑꯩꯉꯣꯟꯗ ꯄꯤꯔꯛꯄ ꯑꯩꯈꯣꯏ ꯏꯟꯐꯣꯔꯃꯦꯁꯟꯗꯨꯅꯤ ꯑꯩꯅ ꯍꯥꯏꯖꯔꯤꯁꯦ꯫ ꯑꯗꯨꯅ ꯍꯥꯟꯅ ꯂꯥꯟ ꯃꯃꯥꯡꯗ ꯂꯩꯔꯝꯃꯤꯁꯤ ꯃꯅꯤꯄꯨꯔꯤꯁꯤꯡꯗꯒꯤ ꯇꯦꯛꯁ ꯂꯧꯕ ꯀꯥꯡꯕꯨꯁꯤꯡꯁꯤ ꯃꯔꯨꯑꯣꯏꯅ UG ꯀꯥꯡꯕꯨꯁꯤꯡꯁꯤꯅꯤ꯫ ꯑꯗꯨꯅ ꯍꯥꯟꯅꯗꯤ ꯂꯝꯕꯤ ꯑꯍꯨꯝꯗ, ꯃꯥꯏꯀꯩ ꯑꯍꯨꯝꯗ ꯂꯧꯔꯝꯃꯤ꯫ ꯑꯃꯅ ꯏꯝꯐꯥꯜ ꯗꯤꯃꯥꯄꯨꯔ ꯍꯥꯏꯕꯁꯤꯗ ꯑꯗꯨꯝ ꯂꯧꯔꯝꯃꯦ꯫ ꯑꯗꯨꯒ ꯑꯃꯅ ꯏꯝꯐꯥꯜ ꯖꯤꯔꯤ ꯂꯝꯕꯤ ꯍꯥꯏꯕ ꯑꯃ, ꯑꯃꯅ ꯏꯝꯐꯥꯜ ꯃꯣꯔꯦ ꯍꯥꯏꯕ ꯑꯃ, ꯁꯤ ꯑꯍꯨꯝ ꯊꯣꯛꯅ ꯂꯧꯔꯝꯃꯤ꯫ ꯑꯗꯨꯅ ꯂꯧꯔꯤꯕ ꯀꯥꯡꯕꯨ ꯃꯌꯥꯝꯁꯤꯡꯁꯤ ꯍꯥꯟꯅꯒꯤꯗꯨ ꯇꯣꯛꯊꯣꯛꯑꯒ ꯍꯧꯖꯤꯛꯀꯤ ꯅꯧꯅ ꯉꯁꯤꯒꯤ ꯇꯣꯄꯤꯛꯁꯤꯒ ꯅꯩꯅꯕ ꯌꯥꯕ ꯋꯥꯐꯝꯗ ꯉꯁꯤ ꯑꯩꯈꯣꯏꯒꯤ NET ꯀꯩꯅꯣꯅ, NETVꯅ ꯑꯩꯈꯣꯏꯒꯤ ꯅ꯭ꯌꯨ ꯇꯤꯚꯤꯅ ꯃꯥꯅ ꯂꯧꯕꯤꯔꯛꯄ ꯁꯣꯔꯁꯀꯤ ꯃꯇꯨꯡ ꯏꯟꯅ ꯑꯃꯁꯨꯡ ꯉꯁꯤ ꯄꯣꯡꯅꯥꯄꯝ ꯈꯕꯔꯗ ꯄꯤꯕꯒꯤ ꯃꯇꯨꯡ ꯏꯟꯅ ꯃꯐꯝ ꯇꯔꯨꯛꯇ ꯂꯧꯏ ꯍꯥꯏꯕꯒꯤ ꯄꯣꯠ ꯑꯃ, ꯑꯗꯨꯒ ꯃꯥꯒꯤ ꯗꯤꯇꯦꯜ ꯁꯝ ꯑꯦꯃꯥꯎꯟꯁꯨ ꯄꯤ ꯍꯥꯏꯇꯥꯔꯦ꯫ ꯑꯗꯣ ꯑꯩꯅ ꯈꯪꯖꯕ ꯑꯩꯒꯤ ꯁꯣꯔꯁ, ꯑꯩꯒꯤ ꯏꯟꯐꯣꯔꯃꯦꯁꯟꯗꯗꯤ ꯀꯃꯥꯏꯅ ꯇꯧꯒꯦ ꯍꯥꯏꯗ, ꯃꯥꯅ ꯄꯤꯔꯤꯕ ꯑꯦꯃꯥꯎꯟꯁꯤꯗꯒꯤ ꯗꯕꯜꯅ ꯍꯦꯜꯂꯦꯕ꯫ ꯃꯥꯅ ꯄꯤꯔꯤꯕ ꯑꯦꯃꯥꯎꯟꯁꯤꯗꯤ ꯆꯤꯡꯗ ꯂꯩꯕ ꯑꯩꯈꯣꯏꯒꯤ ꯂꯥꯜꯍꯧ ꯒ꯭ꯔꯨꯞ ꯑꯆꯧꯕ ꯑꯃꯅ ꯖꯤꯄꯦꯗ ꯀꯥꯞꯀꯗꯕ ꯑꯗꯨꯒꯨꯝꯕ ꯑꯦꯃꯥꯎꯟꯅꯦꯕ꯫ ꯑꯩꯉꯣꯟꯗ ꯍꯥꯏꯕꯤꯔꯛꯄꯅꯤ, ꯑꯩꯅ ꯆꯠꯂꯨꯕ ꯅꯠꯇꯦꯀꯣ꯫ ꯑꯩꯅ ꯉꯁꯤ ꯁꯤꯒꯤ ꯇꯣꯄꯤꯛꯁꯦ ꯇꯧꯅꯤ ꯍꯥꯏꯕ ꯃꯇꯝꯗ ꯑꯩꯉꯣꯟꯗ ꯄꯤꯕꯤꯔꯛꯄ ꯑꯦꯃꯥꯎꯟꯗ ꯆꯤꯡꯗ ꯂꯩꯕ ꯌꯥꯝꯅ ꯆꯥꯎꯕ ꯈꯨꯠꯂꯥꯏ ꯄꯥꯏꯕ ꯈꯨꯀꯟ ꯄꯥꯡꯒꯟꯕ ꯒ꯭ꯔꯨꯞ ꯑꯃꯅ ꯂꯨꯄꯥ 15,000ꯗꯒꯤꯅ ꯂꯨꯄꯥ 20,000 ꯐꯥꯎꯕ ꯑꯗꯨꯒꯨꯝꯕ ꯍꯧꯖꯤꯛꯀꯤ ꯄꯦꯇ꯭ꯔꯣꯂꯤꯌꯝ ꯄ꯭ꯔꯗꯛ ꯍꯥꯏꯕ ꯇꯥꯔꯦ, ꯍꯧꯖꯤꯛ ꯍꯥꯏꯔꯤꯁꯦ꯫ ꯑꯗꯨꯒ ꯅꯨꯡꯇꯤꯒꯤ ꯆꯠꯊꯣꯛ ꯆꯠꯁꯤꯟ ꯑꯩꯈꯣꯏꯒꯤ ꯗꯦ ꯇꯨ ꯗꯦ ꯂꯥꯏꯐꯇ ꯁꯤꯖꯤꯟꯅꯒꯗꯕ ꯑꯦꯁꯦꯟꯁꯤꯌꯦꯜ ꯑꯣꯏ ꯒꯨꯗꯁ ꯑꯥꯏꯇꯦꯝ ꯃꯌꯥꯝ ꯍꯥꯏꯇꯥꯔꯦ, ꯃꯗꯨꯗꯒꯤ ꯇ꯭ꯔꯛ ꯑꯃꯗ ꯂꯧꯕ ꯑꯦꯃꯥꯎꯟꯅꯦ ꯍꯥꯏꯅ ꯂꯨꯄꯥ 15,000ꯗꯒꯤ 20,000 ꯂꯧꯏ ꯍꯥꯏꯌꯦ꯫ Then ꯑꯗꯨꯒꯤ ꯃꯇꯨꯡꯗ ꯍꯥꯏꯔꯤꯕ ꯂꯥꯜꯍꯧ ꯒ꯭ꯔꯨꯞ ꯑꯗꯨꯒ ꯁꯝꯅꯁꯨ ꯃꯥꯟꯕ, ꯁꯝꯅꯗꯕꯁꯨ ꯃꯥꯟꯕ ꯑꯩꯈꯣꯏꯒꯤ ꯖꯨꯞ ꯑꯣꯏꯅ ꯑꯃ ꯂꯩꯀꯣ꯫ ꯖꯨꯞꯀꯤ ꯀꯥꯡꯕꯨꯁꯤꯡꯗꯨꯁꯨ ꯃꯣꯏ ꯒ꯭ꯔꯨꯞꯇ ꯑꯅꯤ ꯑꯅꯤ ꯂꯩꯔꯤꯁꯦ꯫ ꯍꯥꯏꯔꯤꯕ ꯑꯅꯤꯗꯨꯁꯨꯅ ꯂꯧꯏ꯫ ꯑꯗꯣ ꯍꯥꯏꯔꯤꯕ ꯃꯈꯣꯏꯅ ꯂꯧꯕꯁꯤ ꯀꯐꯨꯟꯗꯥꯏ ꯖꯒꯥꯗ, ꯅꯣꯅꯦꯒꯤ ꯖꯒꯥꯗ, ꯅꯨꯡꯀꯧꯒꯤ ꯖꯒꯥꯗ ꯂꯨꯄꯥ 3,000ꯗꯒꯤ ꯂꯨꯄꯥ 3,500 ꯐꯥꯎꯕ ꯂꯧꯏ ꯍꯥꯏꯕꯒꯤ ꯔꯦꯀꯣꯔꯠ ꯂꯩꯖꯩ꯫ ꯑꯗꯨꯒꯤꯁꯨ ꯃꯊꯛꯇ ꯀꯩꯃꯥꯏꯒꯤ ꯖꯒꯥꯗ NSCN-Kꯒꯤ ꯃꯥꯏꯀꯩꯗꯒꯤ ꯂꯨꯄꯥ 1,000ꯗꯒꯤꯅ 2,000 ꯐꯥꯎꯕ ꯂꯧꯕꯒꯤ ꯑꯩꯈꯣꯏ ꯔꯦꯀꯣꯔꯠ ꯂꯩꯖꯩ꯫ Then ꯑꯃꯅ ꯑꯃꯨꯛ ꯑꯩꯈꯣꯏꯒꯤ ꯚꯦꯂꯤꯗ ꯂꯩꯕ ꯍꯥꯏꯇꯥꯔꯦ, ꯃꯈꯣꯏꯗꯤ ꯌꯥꯝ ꯀꯟꯅ ꯑꯗꯨꯗꯤ ꯍꯥꯏꯗꯦ꯫ ꯖꯤꯔꯤꯗ ꯚꯦꯂꯤꯒꯤ ꯂꯩꯕ ꯀꯩꯅꯣ ꯀꯥꯡꯕꯨꯁꯤꯡꯅꯗꯤ ꯑꯩꯈꯣꯏ ꯖꯤꯔꯤꯕꯥꯝꯒꯤ ꯑꯦꯔꯤꯌꯥꯗ ꯏꯟ ꯅꯦꯝꯁꯦꯛꯀꯤ ꯑꯣꯏꯅ ꯁꯨꯝ ꯃꯃꯤꯡ ꯈꯛꯇꯒꯤ ꯑꯣꯏꯅ ꯃꯈꯣꯏ ꯂꯩꯔꯤ ꯍꯥꯏꯅ ꯈꯪꯍꯟꯕꯒꯤ ꯑꯗꯨꯒꯤ ꯕꯦꯕꯥꯔ ꯑꯃ ꯇꯧꯕꯤꯅꯕ ꯑꯗꯨ ꯇꯧꯋꯤꯅ ꯍꯥꯏ꯫ ꯁꯨꯃꯥꯏꯅ ꯇꯧꯗꯅ ꯂꯩꯔꯕ ꯃꯇꯨꯡꯗ ꯑꯃꯨꯛ ꯑꯩꯈꯣꯏꯅ ꯁꯤꯒꯤ ꯏꯝꯐꯥꯜꯒꯤ ꯍꯦꯛ ꯊꯣꯛꯂꯛꯈꯤꯕꯗꯤ ꯀꯩꯊꯦꯜ ꯃꯥꯟꯕꯤꯗꯒꯤꯅ ꯇꯨꯄꯨꯜ ꯐꯥꯎꯕꯒꯤ ꯑꯦꯔꯤꯌꯥꯁꯤ ꯃꯔꯨꯑꯣꯏꯅ ꯀꯨꯀꯤꯁꯤꯡꯅ ꯗꯣꯃꯤꯅꯦꯠ ꯇꯧꯕ ꯖꯒꯥꯅꯤ꯫ ꯍꯥꯏꯔꯤꯕ ꯖꯒꯥ ꯑꯁꯤꯁꯨ ꯃꯣꯏꯒꯤ KNF ꯀꯩꯅꯣꯒꯤ ꯑꯩꯈꯣꯏ ꯖꯔꯃꯟ ꯅꯥꯏ ꯍꯥꯏꯗꯥꯏꯀꯣ, ꯑꯗꯨꯒꯤ ꯀꯥꯡꯕꯨꯅꯁꯨ ꯐꯖꯅ ꯂꯧꯏ ꯍꯥꯏꯕꯒꯤ ꯔꯤꯄꯣꯔꯠ ꯑꯗꯨꯝ ꯂꯩ꯫ ꯑꯗꯨꯅ ꯃꯔꯨꯑꯣꯏꯅ ꯍꯥꯏꯔꯤꯕ ꯂꯧꯔꯤꯁꯤꯡꯁꯦ ꯇ꯭ꯔꯛ ꯑꯃꯃꯝꯗꯒꯤꯅꯤ꯫ ꯑꯗꯣ ꯇ꯭ꯔꯛ ꯑꯃꯗ ꯂꯧꯔꯤꯁꯤ ꯉꯁꯤ ꯑꯇꯩ ꯀꯩꯅꯣ ꯑꯣꯏꯗꯕꯤꯗ ꯉꯁꯤꯒꯤ ꯔꯦꯀꯣꯔꯠ ꯄꯤꯕꯤꯔꯤꯕ ꯂꯨꯄꯥ 25,000ꯁꯦ, ꯃꯁꯤꯒꯤ 25,000ꯁꯤ ꯒꯥꯔꯤ ꯑꯃꯗꯒꯤꯅꯤ꯫ ꯒꯥꯔꯤ ꯑꯃꯅ ꯊꯥ ꯑꯃꯗ ꯑꯍꯨꯝꯗꯒꯤꯅ ꯃꯔꯤ ꯐꯥꯎꯕ ꯆꯠꯂꯤ ꯍꯥꯏ꯫ ꯑꯗꯨ ꯃꯔꯤꯗ ꯇꯣꯛꯊꯣꯛꯁꯤ, ꯑꯍꯨꯝ ꯆꯠꯂꯁꯦꯕ꯫ ꯑꯗꯨꯗ ꯂꯨꯄꯥ ꯉꯁꯥꯏꯒꯤ 15,000 ꯍꯥꯏꯔꯁꯦ, 25, ꯀꯩꯅꯣ, 25,000, 25 ꯑꯍꯨꯝꯗꯨ ꯃꯜꯇꯤꯄ꯭ꯂꯥꯏ ꯇꯧꯕꯗꯗꯤ ꯂꯨꯄꯥ 75,000ꯅꯤ꯫ ꯂꯨꯄꯥ 75,000ꯗꯨ ꯆꯍꯤ ꯑꯃ ꯊꯥ 12ꯅꯤ, ꯑꯗꯨ ꯄꯨꯔꯛꯄ ꯇꯥꯔꯒꯗꯤ ꯀꯌꯥꯃꯨꯛꯀꯤ ꯑꯦꯃꯥꯎꯟꯁꯤꯗꯤ ꯍ꯭ꯌꯨꯖ ꯑꯦꯃꯥꯎꯟꯅꯦꯕ꯫ ꯀꯗꯥꯏꯗꯒꯤ ꯆꯠꯂꯤꯅꯣ? ꯀꯅꯥꯗꯒꯤ ꯆꯠꯂꯤꯅꯣ? ꯗ꯭ꯔꯛ ꯗ꯭ꯔꯥꯏꯚꯔꯁꯤ, ꯗ꯭ꯔꯛ ꯀꯥꯡꯕꯨꯗꯒꯤ, ꯇ꯭ꯔꯛꯀꯤ꯫ ꯑꯗꯣ ꯇ꯭ꯔꯛꯀꯤ ꯑꯦꯃꯥꯎꯟꯁꯤꯗꯤ ꯗ꯭ꯔꯥꯏꯚꯔꯗꯨꯅ ꯄꯤꯕ꯭ꯔꯥ? ꯗ꯭ꯔꯥꯏꯚꯔꯗꯨꯅ ꯄꯤꯕ ꯅꯠꯇꯦ꯫ ꯀꯅꯥ? ꯃꯥꯅ ꯄꯤꯔꯛꯏꯕ, ꯃꯥꯅ ꯄꯨꯔꯤꯕ ꯄꯣꯠꯇꯣ, ꯒꯨꯗꯁꯇꯣ, ꯑꯗꯨꯗꯒꯤ ꯑꯦꯃꯥꯎꯟꯒꯤꯅꯦꯕ ꯀꯣ꯫ ꯑꯗꯨꯒ ꯍꯥꯏꯔꯤꯕ ꯃꯥꯒꯤ ꯀꯔꯕꯥꯔ ꯇꯧꯔꯤꯕ ꯀꯥꯡꯕꯨ ꯃꯌꯥꯝꯁꯤꯡ ꯑꯗꯨꯗꯤ ꯃꯈꯣꯏꯒꯤ ꯄꯩꯁꯥ ꯃꯥꯡꯕ ꯅꯠꯇꯦ, ꯃꯣꯏꯗꯤ ꯄꯩꯁꯥ ꯃꯥꯡꯗꯦ꯫ ꯃꯣꯏꯅ ꯁꯤ ꯂꯧꯈꯤꯕꯁꯦ ꯇꯦꯛꯁꯅꯦꯅ ꯂꯧꯈꯤꯕ ꯄꯩꯁꯥꯁꯦ ꯁꯣꯝꯗꯒꯤ ꯑꯃꯨꯛ ꯄ꯭ꯔꯖꯥꯁꯤꯗꯒꯤ ꯗꯕꯜ ꯇꯥꯏꯝꯁ ꯇꯧꯕꯅꯦꯕ ꯃꯈꯣꯏꯅ꯫ ꯑꯗꯨꯅ ꯂꯩꯔꯤꯕ ꯌꯥꯝꯅ ꯂꯨꯔꯕ ꯇꯥꯟꯖꯥꯁꯤꯗ ꯏꯟꯐ꯭ꯂꯦꯁꯟ ꯍꯥꯏꯇꯥꯔꯦ, ꯄꯩꯁꯥ ꯀꯩꯅꯣꯒꯤ ꯃꯃꯜ ꯍꯦꯟꯒꯠꯄꯒꯤ ꯀꯩꯅꯣ ꯋꯥꯕꯒꯤ ꯁꯤꯒꯤ ꯆꯩꯅꯥꯃꯛꯁꯤꯗ ꯍꯦꯟꯅ ꯋꯥꯍꯜꯂꯤꯕꯗꯤ ꯀꯅꯥꯅꯣ ꯍꯥꯏꯕ ꯃꯇꯝꯗ ꯃꯅꯤꯄꯨꯔ ꯃꯤꯌꯥꯝꯗꯅꯦꯕ꯫ ꯑꯗꯨ ꯂꯩꯔꯤꯕ ꯐꯤꯕꯝꯁꯤꯗ ꯃꯁꯤꯒꯤ ꯄꯣꯠ ꯆꯩ ꯄꯨꯊꯣꯛ ꯄꯨꯁꯤꯟ ꯇꯧꯅꯅꯕ ꯍꯣꯠꯅꯕ ꯃꯇꯝꯗ ꯃꯅꯤꯄꯨꯔꯒꯤ ꯗ꯭ꯔꯥꯏꯚꯔ ꯌꯨꯅꯤꯌꯟꯒꯤ ꯃꯥꯏꯀꯩꯗꯒꯤ ꯑꯩꯈꯣꯏꯒꯤ ꯃꯗꯨꯗ ꯊꯦꯡꯅꯔꯛꯄ ꯈꯨꯗꯣꯡꯊꯤꯕ, ꯗ꯭ꯔꯥꯏꯚꯔ ꯐꯨꯕꯤꯕ ꯈꯣꯠꯄꯤꯕ, ꯄꯩꯁꯥ ꯃꯨꯟꯕꯤꯕ, ꯑꯗꯒꯤ ꯒꯥꯔꯤ ꯃꯩ ꯊꯥꯕꯤꯕ, ꯈꯨꯗꯣꯡꯊꯤꯕ ꯀꯌꯥ ꯑꯃ ꯊꯦꯡꯅꯈ꯭ꯔꯦ ꯍꯥꯏꯇꯥꯔꯦ꯫ ꯍꯥꯏꯔꯤꯕ ꯈꯨꯗꯣꯡꯊꯤꯕ ꯃꯌꯥꯝꯁꯤꯡꯁꯦ ꯗ꯭ꯔꯥꯏꯚꯔ ꯌꯨꯅꯤꯌꯟꯅ ꯀꯟꯅ ꯍꯣꯠꯅꯔꯒ ꯍꯥꯏꯇꯥꯔꯦ, ꯑꯁꯣꯛꯄ ꯑꯁꯣꯏꯕ ꯑꯉꯥꯝꯕ ꯌꯥꯎꯗꯅꯕ, ꯃꯔꯨꯑꯣꯏꯅ ꯑꯩꯈꯣꯏꯒꯤ ꯃꯅꯤꯄꯨꯔꯒꯤ ꯆꯤꯐ ꯃꯤꯅꯤꯁꯇꯔꯗ, ꯑꯗꯒꯤ ꯁꯤꯒꯤ SP Imphal ꯏꯁ, ꯏꯝꯐꯥꯜ ꯋꯦꯁꯇ ꯂꯩꯔꯤꯕ ꯄꯣꯠꯁꯤ ꯃꯔꯤ ꯂꯩꯅꯕ ꯀꯟꯁꯔꯟ ꯗꯤꯄꯥꯔꯠꯃꯦꯟꯗ ꯁꯦꯀꯨꯔꯤꯇꯤꯒꯤ ꯑꯣꯏꯕ ꯄꯣꯠꯁꯤ ꯄꯨꯕꯤꯌꯨ, ꯄꯨꯕꯤꯌꯨ ꯍꯥꯏꯅ ꯍꯥꯏꯖꯗꯨꯅ ꯂꯥꯛꯄꯅꯤ꯫ ꯁꯦꯀꯨꯔꯤꯇꯤ ꯌꯥꯎꯅ ꯌꯥꯎꯅ ꯂꯧꯔꯤꯅꯤ꯫ ꯁꯦꯀꯨꯔꯤꯇꯤ ꯌꯥꯎꯅ ꯌꯥꯎꯅ ꯂꯧꯔꯤꯕꯅꯤꯅ ꯃꯁꯤꯒꯤ ꯉꯁꯥꯏ ꯃꯃꯥꯡꯗꯁꯨ ꯊꯝꯕꯤꯈꯤꯕ ꯑꯩꯈꯣꯏꯒꯤ ꯂꯩꯉꯥꯛꯁꯦ ꯃꯁꯤꯒꯤ ꯌꯦꯡꯁꯤꯟꯐꯝ ꯊꯣꯛꯄ ꯄꯣꯠꯁꯤ ꯏꯌꯦꯡ ꯌꯦꯡꯁꯤꯟꯗꯕ ꯑꯣꯏꯅ ꯎꯕ꯭ꯔꯥ? ꯑꯗꯨꯅ ꯃꯁꯤ ꯄꯣꯠꯁꯤ ꯉꯔꯥꯡ ꯅꯍꯥꯟꯒꯤ ꯑꯣꯏꯕ ꯄꯣꯠ ꯅꯠꯇꯦ, ꯍꯧꯈꯤꯕ ꯃꯃꯥꯡꯗꯒꯤ ꯂꯥꯛꯈ꯭ꯔꯦ꯫ ꯑꯗꯨꯅ ꯃꯁꯤꯒꯤ ꯄꯣꯠꯁꯤ ꯎꯔꯛꯄ ꯃꯇꯝꯗ ꯂꯩꯔꯤꯕ ꯑꯩꯈꯣꯏꯒꯤ ꯑꯣꯔꯒꯅꯥꯏꯖꯦꯁꯟ ꯇꯔꯨꯛ ꯍꯥꯏꯕ ꯇꯥꯔꯦ, ꯃꯁꯤꯒꯤ ꯂꯝꯕꯤꯁꯤꯗ ꯉꯥꯛꯇ ꯂꯩꯇꯅ ꯆꯠꯊꯣꯛ ꯆꯠꯁꯤꯟ ꯇꯧꯕ ꯑꯣꯔꯒꯅꯥꯏꯖꯦꯁꯟ ꯇꯔꯨꯛꯁꯤꯅ, ꯃꯃꯤꯡꯗꯣ ꯄꯟꯖꯔꯔꯣꯏ, ꯌꯥꯝ ꯁꯥꯡꯈ꯭ꯔꯅꯤꯀꯣ꯫ ꯂꯥꯛꯏꯕ ꯑꯩꯈꯣꯏ ꯅꯍꯥꯟꯒꯤ ꯀꯩꯅꯣꯗꯒꯤ ꯂꯥꯛꯏꯕ ꯇꯥꯡ 15ꯗ ꯑꯩꯈꯣꯏꯒꯤ ꯀꯩꯅꯣꯗ ꯄꯤꯁꯤꯟꯈꯤꯕ ꯃꯥꯜꯂꯤ, ꯑꯣꯅꯔꯦꯕꯜ ꯆꯤꯐ ꯃꯤꯅꯤꯁꯇꯔꯗ꯫ ꯑꯗꯨꯅ ꯃꯥꯅ ꯍꯥꯏꯁꯤ, ꯂꯩꯔꯤꯕ ꯖꯨꯂꯥꯏꯒꯤ ꯇꯥꯡ 30 ꯐꯥꯎꯒꯤ ꯃꯅꯨꯡꯗ ꯑꯩꯈꯣꯏꯗꯒꯤ ꯍꯦꯚꯤ ꯇꯦꯛꯁꯦꯁ ꯂꯧꯔꯤꯕ ꯃꯌꯥꯝꯁꯤꯡꯁꯦ ꯃꯁꯤ ꯀꯟꯇ꯭ꯔꯣꯜ ꯇꯧꯕꯤꯌꯨ, ꯑꯗꯨ ꯅꯠꯇ꯭ꯔꯒꯗꯤ ꯃꯊꯪꯒꯤ ꯇꯥꯡ 31ꯗꯒꯤꯗꯤ ꯅꯍꯥꯟꯋꯥꯏꯒ ꯃꯥꯟꯅꯗꯕ ꯃꯑꯣꯡ ꯑꯃꯒꯤ ꯑꯩꯈꯣꯏꯒꯤ ꯑꯦꯖꯤꯇꯦꯁꯟ ꯅꯠꯇ꯭ꯔꯒ ꯃꯣꯏ ꯁ꯭ꯇꯥꯏꯔꯤꯡ ꯊꯥꯗꯣꯛꯄꯅꯤ ꯈꯪꯗꯦ, ꯑꯃ ꯈꯪꯗꯦ ꯇꯧꯔꯛꯀꯅꯤ ꯍꯥꯏꯕꯒꯤ ꯋꯥꯐꯝꯁꯤ ꯂꯩꯔꯕꯅꯤꯅ, ꯂꯩꯕꯤꯔꯤꯕ ꯑꯣꯅꯔꯦꯕꯜꯒꯤ, ꯂꯩꯕꯤꯔꯤꯕ ꯆꯤꯐ ꯃꯤꯅꯤꯁꯇꯔꯒꯤ ꯃꯈꯥꯗ ꯂꯩꯕꯤꯔꯤꯕ ꯃꯁꯤꯒꯤ ꯁꯤꯕꯨ ꯍꯦꯟꯗꯜ ꯇꯧꯔꯤꯕ ꯑꯩꯈꯣꯏ ꯁꯦꯀꯨꯔꯤꯇꯤ ꯐꯣꯔꯁꯁꯤꯡ ꯑꯗꯨꯒ ꯂꯩꯉꯥꯛꯀ ꯃꯔꯤ ꯂꯩꯅꯕ ꯀꯥꯡꯕꯨꯁꯤꯡꯁꯤꯅ ꯃꯁꯤ ꯇꯉꯥꯏ ꯐꯗꯅ ꯂꯨꯔꯕ ꯇꯥꯟꯖꯥ ꯑꯁꯤꯗꯗꯤ ꯄ꯭ꯔꯖꯥꯁꯤꯡ ꯌꯦꯡꯀꯥꯟꯗ ꯃꯁꯤꯃꯗꯤ ꯑꯩꯈꯣꯏ ꯌꯥꯝꯅ ꯀꯨꯞꯅ ꯊꯕꯛ ꯑꯣꯏꯅ ꯆꯪꯁꯤꯟꯐꯝ ꯊꯣꯛꯄ꯭ꯔꯥ ꯍꯥꯏꯕꯁꯤꯃꯗꯤ ꯑꯩ ꯊꯝꯖꯒꯦ꯫ ꯑꯗꯨꯅ ꯂꯩꯔꯤꯕ ꯐꯤꯕꯝꯁꯤꯗ ꯕꯤꯖꯤꯅꯦꯁꯃꯦꯟ, ꯃꯌꯥꯝꯁꯤꯡꯁꯨ ꯂꯩꯔꯤꯕ ꯑꯩꯈꯣꯏꯗꯒꯤ ꯄꯩꯁꯥ ꯂꯧꯈ꯭ꯔꯕꯅꯤ ꯍꯥꯏꯗꯅ ꯑꯩꯈꯣꯏꯗꯤ ꯃꯥꯡꯕ ꯌꯥꯗꯦ, ꯑꯩꯈꯣꯏꯒꯤꯗꯤ ꯑꯩꯈꯣꯏꯒꯤ ꯂꯣꯁ ꯑꯦꯟ ꯀꯩꯅꯣꯁꯦ, ꯒꯦꯟ ꯍꯥꯏꯕ ꯑꯅꯤꯁꯤ ꯂꯩ꯫ ꯕꯤꯖꯤꯅꯦꯁ ꯇꯧꯕ ꯃꯇꯝꯗ ꯑꯩꯈꯣꯏꯁꯦ ꯂꯣꯁ ꯁꯨꯡꯑꯣꯏ ꯑꯣꯏꯕ ꯌꯥꯗꯦ, ꯒꯦꯟ ꯇꯧꯒꯗꯕꯅꯤ ꯍꯥꯏꯗꯅ ꯃꯁꯤꯗꯒꯤ ꯃꯌꯥꯝ ꯍꯦꯟꯒꯠꯄꯁꯤꯅ ꯃꯔꯝ ꯑꯣꯏꯗꯅ ꯄ꯭ꯔꯖꯥ ꯃꯌꯥꯝꯒꯤ ꯑꯋꯥꯕ ꯎꯔꯀꯥꯟꯗ ꯕꯤꯖꯤꯅꯦꯁꯃꯦꯟꯁꯤꯡꯅꯁꯨ ꯄꯣꯠꯁꯦ ꯂꯩꯅ ꯂꯩꯅ ꯂꯩꯇꯦ ꯍꯥꯏꯖꯤꯜꯂꯛꯄ, ꯁꯣꯝꯗ ꯂꯦꯟꯁ꯭ꯂꯥꯏꯠ ꯊꯣꯛꯑꯦ ꯍꯥꯏꯕꯒꯤ ꯅꯃꯥ ꯊꯣꯡꯀꯥꯟ ꯁꯣꯝꯗ ꯍꯦꯛ ꯇꯧꯁꯤꯜꯂꯛꯄ, ꯑꯗꯨꯒꯤ ꯄꯣꯠꯁꯤꯗꯤ ꯌꯦꯡꯁꯤꯟꯐꯝ ꯊꯣꯛꯄ ꯑꯣꯊꯣꯔꯤꯇꯤꯅ ꯌꯦꯡꯁꯤꯟꯕ ꯅꯠꯇ꯭ꯔꯒꯗꯤ ꯑꯩꯈꯣꯏ ꯎꯄꯥꯏ ꯂꯩꯇꯦ꯫ ꯑꯗꯨꯒ ꯃꯔꯛꯁꯤꯗ ꯑꯩꯈꯣꯏꯒꯤ ꯁꯤꯚꯤꯜ ꯁꯣꯁꯥꯏꯇꯤ ꯑꯣꯔꯒꯅꯥꯏꯖꯦꯁꯟꯒꯤ ꯃꯔꯛꯇ PPCM ꯍꯥꯏꯅ Protection and Preservation Committee Manipur ꯍꯥꯏꯅ ꯑꯃ ꯂꯩ꯫ ꯍꯥꯏꯔꯤꯕ ꯀꯥꯡꯕꯨꯁꯤꯡꯁꯤꯅ ꯂꯩꯔꯤꯕ ꯍꯥꯏꯋꯦꯒꯤ ꯃꯇꯥꯡꯗꯁꯨ ꯈꯔ ꯌꯦꯡꯁꯤꯜꯂꯤ, ꯑꯗꯨꯒ ꯃꯃꯜ ꯍꯦꯟꯒꯠꯂꯛꯄ ꯄꯣꯠ ꯆꯩꯁꯦ, ꯁꯤꯒꯤ ꯃꯃꯜꯗꯨꯁꯨ ꯍꯦꯟꯒꯠꯄꯒꯤ ꯃꯇꯥꯡꯗ ꯊꯤꯖꯤꯟ ꯈꯣꯞꯆꯤꯟꯕꯒꯤ ꯑꯃ ꯇꯧꯏ꯫ Then ꯑꯃꯅ ꯂꯩꯔꯤꯕ ꯀꯩꯅꯣꯒꯤ ꯑꯩꯈꯣꯏ ꯁꯥꯇ꯭ꯔꯒꯤ ꯁ꯭ꯇꯨꯗꯦꯟ ꯌꯨꯅꯤꯌꯟ ꯃꯌꯥꯝꯅꯁꯨ ꯃꯗꯨ ꯇꯧꯏ꯫ ꯑꯗꯨꯕꯨ ꯍꯟꯗꯛ ꯃꯔꯛꯁꯤꯒꯤ ꯂꯥꯟ ꯃꯅꯨꯡꯁꯤꯗꯗꯤ ꯃꯗꯨꯒꯤ ꯂꯝꯕꯤꯗꯗꯤ ꯏꯆꯪ ꯆꯪꯕ ꯎꯗꯦ꯫ ꯀꯔꯤꯒꯤꯅꯣ ꯍꯥꯏꯕ ꯃꯇꯝꯗ ꯑꯩꯈꯣꯏꯗ ꯊꯦꯡꯅꯔꯤꯕ ꯗꯤꯃꯥꯟ, ꯑꯩꯈꯣꯏꯗ ꯊꯦꯡꯅꯔꯤꯕ ꯏꯁꯨ ꯃꯌꯥꯝꯁꯤꯡꯁꯦ ꯗꯥꯏꯚꯔꯁ ꯇꯧꯕ, ꯑꯃꯒ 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 ꯑꯃ, ꯑꯃ ꯄꯥꯏꯔꯤꯉꯩꯗ ꯑꯃ ꯇꯧꯕ, ꯑꯃ ꯄꯥꯏꯔꯤ ꯑꯃ ꯇꯧꯕꯅꯤꯅ ꯀꯅꯥꯒꯨꯝꯕ ꯀꯥꯡꯕꯨꯁꯤꯡꯁꯤꯅ ꯑꯩꯈꯣꯏꯒꯤ CSOꯁꯤꯡꯁꯨ ꯀꯩꯗꯧ ꯂꯩꯔꯤꯕꯒꯦ ꯀꯥꯏꯅ ꯍꯪꯉꯛꯄꯁꯨ ꯌꯥꯎꯗꯕꯗꯤ ꯅꯠꯇꯦ꯫ ꯑꯗꯨ ꯁꯤꯒꯤ ꯃꯇꯥꯡ ꯂꯩꯔꯤꯕ, ꯁꯤꯒꯤ ꯃꯇꯥꯡ ꯌꯧꯔꯛꯄ ꯃꯇꯝꯗ ꯍꯥꯟꯅ ꯃꯃꯥꯡꯗ ꯑꯩꯈꯣꯏꯒꯤ ꯄꯣꯠ ꯆꯩ ꯃꯃꯜ ꯍꯦꯟꯒꯠꯄꯒꯤ ꯊꯤꯖꯤꯟꯕꯤꯔꯤꯕ ꯑꯩꯈꯣꯏꯒꯤ PPCMꯒꯤ ꯃꯥꯏꯀꯩꯗꯒꯤꯁꯨ ꯑꯃꯨꯛ ꯍꯦꯟꯅ ꯄꯨꯛꯅꯤꯡ ꯆꯪꯁꯤꯟꯕꯤꯅꯅꯕ ꯋꯥꯐꯝꯗꯨ ꯑꯩ ꯊꯝꯖꯔꯤ꯫ ꯁꯤꯒꯤ ꯇꯥꯟꯖꯥꯁꯤ ꯌꯧꯔꯛꯄꯗ ꯑꯩꯈꯣꯏꯅ ꯌꯥꯝꯅ ꯅꯨꯡꯉꯥꯏꯇꯕ ꯉꯁꯤꯁꯤ ꯃꯈꯣꯏꯅ ꯄꯤꯕ ꯏꯟꯐꯣꯔꯃꯦꯁꯟꯗ ꯍꯧꯖꯤꯛꯁꯤ ꯑꯩꯈꯣꯏ ꯃꯅꯤꯄꯨꯔꯒꯤ ꯍꯥꯏꯇꯥꯔꯦ, ꯃꯅꯤꯄꯨꯔꯒꯤ ꯑꯋꯥꯕꯁꯤ ꯎꯔꯀꯥꯟꯗ ꯑꯇꯣꯞ ꯑꯇꯣꯞꯄ ꯅꯟ ꯃꯩꯇꯩ, ꯅꯟ ꯃꯅꯤꯄꯨꯔꯤ ꯃꯌꯥꯝ ꯑꯃ ꯁꯤꯗ ꯂꯝꯕꯤꯁꯤꯗ ꯂꯥꯛꯑꯦ꯫ ꯂꯝꯕꯤꯁꯤꯗ ꯂꯥꯛꯄꯁꯦ ꯍꯥꯟꯅ ꯃꯃꯥꯡꯗ ꯅꯨꯄꯥ ꯉꯥꯛꯇ ꯎꯔꯝꯕꯗꯣ ꯉꯁꯤꯗꯤ ꯌꯥꯝꯅ ꯑꯅꯧꯕ ꯄꯥꯎ ꯑꯃ ꯇꯥꯕ ꯍꯥꯏꯇꯥꯔꯦ꯫ ꯑꯩꯈꯣꯏ ꯑꯟꯙ꯭ꯔ ꯄ꯭ꯔꯗꯦꯁꯇꯒꯤ ꯅꯨꯄꯤ ꯑꯃ, ꯃꯥꯁꯦ ꯇ꯭ꯔꯛꯀꯤ ꯀꯩꯅꯣ ꯑꯃ ꯑꯣꯏꯅ, ꯗ꯭ꯔꯥꯏꯚꯔ ꯑꯃ ꯑꯣꯏꯅ ꯂꯥꯛꯑꯒ ꯌꯦꯔꯨꯝꯒ ꯉꯥꯒ ꯄꯨꯔꯛꯄꯒꯤ ꯄꯥꯎ ꯑꯃ ꯇꯝꯃꯛꯄ ꯍꯥꯏꯇꯥꯔꯦ꯫ ꯑꯗꯨ ꯌꯧꯅ ꯂꯥꯛꯏꯕꯅꯤ꯫ ꯍꯣꯏ, ꯃꯁꯥꯒꯤ ꯑꯣꯏꯅꯗꯤ ꯃꯥ ꯁꯦꯜ ꯇꯥꯜꯂꯝꯕ ꯌꯥꯏ, ꯑꯗꯨꯃꯛ ꯑꯣꯏꯔꯒꯁꯨ ꯂꯩꯔꯤꯕ ꯑꯩꯈꯣꯏꯒꯤ ꯂꯩꯔꯤꯕ ꯃꯅꯨꯡꯁꯤꯗ, ꯆꯤꯡꯒꯤ ꯃꯅꯨꯡꯁꯤꯗ ꯀꯟꯐꯥꯏꯟ ꯇꯧꯔꯒ ꯂꯩꯕ, ꯆꯠꯊꯣꯛ ꯆꯠꯁꯤꯟ ꯇꯧꯕ ꯌꯥꯗ꯭ꯔꯕ ꯑꯩꯈꯣꯏꯒꯤꯗꯃꯛꯇꯗꯤ ꯌꯥꯝꯅ ꯆꯥꯎꯕ ꯑꯩꯈꯣꯏ ꯊꯕꯛ ꯑꯃ ꯇꯧꯕꯤꯕꯅꯦꯅ ꯈꯜꯂꯒ ꯗ꯭ꯔꯥꯏꯚꯔ ꯃꯌꯥꯝꯁꯤꯡꯁꯨ ꯑꯩꯈꯣꯏꯅ ꯅꯨꯡꯁꯤꯐꯝ ꯊꯣꯛꯏ꯫ ꯑꯗꯨꯅ ꯁꯤꯒꯤ ꯇꯥꯟꯖꯥ ꯌꯧꯕꯗ ꯏꯁꯀꯣꯔꯠ ꯄꯥꯏꯕꯤꯔꯤꯕ ꯀꯥꯡꯕꯨ ꯃꯌꯥꯝꯁꯤꯡꯁꯤ, ꯏꯁꯀꯣꯔꯠꯀꯤ ꯂꯩꯕꯤꯔꯤꯕ ꯁꯦꯀ꯭ꯌꯨꯔꯤꯇꯤ ꯀꯥꯡꯕꯨꯁꯤꯡꯁꯦ, ꯁꯦꯀ꯭ꯌꯨꯔꯤꯇꯤ ꯀꯥꯡꯕꯨꯁꯤꯡꯁꯤꯒꯤ ꯍꯦꯟꯅ ꯊꯧꯅꯥ ꯐꯕ ꯃꯇꯥꯡ ꯑꯃ ꯆꯪꯉꯤ ꯍꯥꯏꯇꯥꯔꯦ꯫ ꯑꯗꯣ ꯇꯥꯃꯣꯅꯁꯨ ꯍꯧꯖꯤꯛ ꯄꯟꯕꯤꯈꯤꯕ ꯍꯥꯟꯅ ꯃꯃꯥꯡꯒꯤ ꯑꯣꯅꯔꯦꯕꯜ ꯆꯤꯐ ꯃꯤꯅꯤꯁꯇꯔꯅ ꯃꯥꯒꯤ ꯇꯥꯏꯃꯤꯡ ꯂꯣꯏꯔꯝꯗꯥꯏꯒꯤ ꯇꯥꯟꯖꯥꯗ ꯑꯅꯧꯕ IRBꯒꯤ ꯕꯇꯥꯂꯤꯌꯟ ꯑꯃ ꯑꯁꯥꯝꯗ ꯑꯩꯈꯣꯏꯒꯤ ꯇ꯭ꯔꯦꯅꯤꯡ ꯇꯧꯈꯤꯕꯅꯤ꯫ ꯇ꯭ꯔꯦꯅꯤꯡ ꯇꯧꯕ ꯃꯇꯝꯗꯨꯗ ꯃꯗꯨꯒꯤ ꯍꯥꯏꯔꯤꯕ ꯇ꯭ꯔꯦꯅꯤꯡ ꯇꯧꯕ ꯃꯈꯣꯏꯒꯤ ꯗꯤꯄ꯭ꯂꯣꯏ ꯇꯧꯒꯗꯕꯁꯤ ꯁꯤꯒꯤ ꯏꯝꯐꯥꯜ ꯖꯤꯔꯤꯁꯦ ꯃꯁꯤ ꯂꯝꯗ ꯗꯤꯄ꯭ꯂꯣꯏ ꯇꯧꯅꯤꯅ ꯍꯥꯏꯈꯤꯕꯒꯤ ꯃꯇꯥꯡ ꯑꯃ ꯂꯥꯛꯈꯤ꯫ ꯑꯗꯨ ꯃꯈꯣꯏ ꯊꯣꯛꯂꯛꯄ ꯃꯇꯝꯗꯁꯨ ꯖꯤꯔꯤꯗ ꯂꯩꯒ ꯀꯩꯅꯣꯗ ꯅꯣꯅꯦꯒꯤ ꯑꯁ꯭ꯋꯥꯏꯗ ꯂꯩꯒꯗꯕꯅꯤ ꯀꯥꯏꯅ ꯉꯥꯡꯅꯔꯛꯄꯒꯤ ꯑꯗꯨꯗ ꯂꯩꯔꯤꯕ ꯀꯥꯡꯕꯨ ꯃꯌꯥꯝꯁꯤꯡ ꯀꯗꯥꯏ ꯆꯠꯈ꯭ꯔꯒꯦ? ꯑꯩꯈꯣꯏ ꯂꯩꯔꯤꯕ, ꯍꯧꯖꯤꯛ ꯂꯩꯔꯤꯕ MLA ꯃꯤꯅꯤꯁꯇꯔꯅꯦꯅ ꯂꯩꯔꯤꯕ ꯀꯥꯡꯕꯨꯁꯤꯡꯁꯤ ꯃꯣꯏꯒꯤ ꯏꯁꯀꯣꯔꯠꯇ ꯂꯣꯏ ꯂꯩꯈ꯭ꯔꯕ ꯁꯤꯅꯦꯕ꯫ ꯑꯗꯒꯤ ꯑꯗꯨꯃ ꯂꯩꯔꯦ꯫ ꯑꯗꯨꯒ ꯑꯩꯈꯣꯏꯒꯤ ꯃꯅꯤꯄꯨꯔꯗ VIP ꯀꯜꯆꯔꯒꯤ ꯍꯥꯏꯇꯥꯔꯦ, ꯍꯧꯖꯤꯛ ꯂꯩꯔꯤꯕꯁꯤ ꯀꯅꯥꯅ ꯃꯈꯣꯏꯗ ꯀꯔꯤ ꯇꯧꯈ꯭ꯔꯒꯦ ꯍꯥꯏꯗꯅ ꯃꯌꯥꯝ ꯏꯁꯀꯣꯔꯠ ꯃꯌꯥꯝ ꯂꯧꯁꯤꯜꯂꯒ ꯇꯧꯋꯦ꯫ ꯑꯗꯒꯤ ꯑꯩꯒꯤ ꯑꯣꯅꯔꯦꯕꯜ ꯆꯤꯐ ꯃꯤꯅꯤꯁꯇꯔꯅ ꯇꯧꯔꯤꯕ ꯑꯩꯈꯣꯏꯒꯤ ꯏꯁꯀꯣꯔꯠꯀ ꯇꯧꯕꯁꯦ ꯑꯩꯗꯤ ꯈꯟꯕꯗ ꯅꯣꯛꯅꯤꯡꯕ ꯄꯣꯛꯑꯦ ꯍꯥꯏꯇꯥꯔꯦ꯫ ꯀꯔꯤ ꯏꯟꯇꯔꯦꯁꯇꯅꯣ ꯀꯥꯏꯅ ꯈꯟꯕ ꯌꯥꯎꯋꯦ꯫ ꯃꯃꯥꯡꯒꯤ ꯍꯧꯖꯤꯛ ꯂꯩꯔꯤꯕ ꯇꯥꯃꯤꯜ ꯅꯥꯗꯨꯒꯤ ꯆꯤꯐ ꯃꯤꯅꯤꯁꯇꯔ ꯑꯣꯏꯔꯤꯕ ꯕꯤꯖꯌꯅꯒ ꯇꯧꯔꯤ ꯃꯌꯥꯝꯁꯦ ꯌꯥꯝ ꯃꯇꯧ ꯇꯝꯍꯟꯅꯤꯡꯕ ꯍꯥꯏꯇꯥꯔꯦ꯫ ꯑꯩꯈꯣꯏꯒꯤ ꯆꯍꯤꯗꯗꯤ ꯗꯤꯄꯦꯟ ꯇꯧꯒꯨꯝꯁꯦ, ꯕꯤꯖꯌꯗꯤ ꯌꯥꯝꯅ ꯅꯍꯥꯅꯤ꯫ ꯑꯗꯨꯒ ꯑꯩꯈꯣꯏꯒꯤ ꯆꯍꯤꯗ ꯗꯤꯄꯦꯟ, ꯑꯐꯕ ꯄꯣꯠꯇꯨꯗꯤ ꯑꯩꯈꯣꯏ ꯃꯇꯧ ꯇꯝꯁꯦꯕ꯫ ꯊꯥꯏꯅ ꯑꯩꯈꯣꯏ ꯑꯣꯖꯥ ꯖꯣꯟꯁꯟꯁꯨ ꯂꯩꯔꯦ꯫ ꯑꯩꯈꯣꯏꯅ ꯃꯃꯥꯡꯗ ꯗꯤꯜꯂꯤꯗ ꯆꯠꯂꯀꯥꯟꯗ, ꯗꯤꯜꯂꯤꯗ ꯆꯠꯂꯨꯔꯀꯥꯟꯗ ꯑꯩꯈꯣꯏꯅ ꯐ꯭ꯔꯦꯝꯋꯥꯔꯛ ꯑꯦꯒ꯭ꯔꯤꯃꯦꯟꯠꯀꯤ ꯃꯇꯥꯡꯗ ꯑꯩꯈꯣꯏ ꯆꯠꯂꯨꯕ ꯃꯇꯝꯗ ꯗꯤꯜꯂꯤꯒꯤ ꯑꯣꯅꯔꯦꯕꯜ ꯆꯤꯐ ꯃꯤꯅꯤꯁꯇꯔ ꯃꯇꯝꯗꯨꯒꯤ ꯑꯔꯕꯤꯟ, ꯀꯩꯅꯣ, ꯀꯦꯖ꯭ꯔꯤꯋꯥꯜꯁꯦ, ꯃꯁꯤ ꯎꯅꯅꯕ ꯍꯣꯠꯅꯕ ꯃꯇꯝꯗ ꯃꯥꯒꯤ ꯑꯗꯨꯋꯥꯏꯗ ꯂꯩꯔꯝꯕ ꯏꯁꯇ꯭ꯔꯛꯆꯔ, ꯃꯥꯒꯤ ꯔꯦꯁꯤꯗꯦꯟꯁꯁꯦ ꯀꯌꯥꯝ ꯆꯝꯒꯦ ꯍꯥꯏꯕꯗꯨ ꯂꯣꯏꯔꯦ꯫ ꯑꯗꯣ ꯃꯁꯥꯁꯦ ꯑꯩꯈꯣꯏ ꯋꯥꯔꯤ ꯁꯥꯟꯅꯕ ꯃꯇꯝꯗ ꯑꯩꯈꯣꯏꯒꯤ ꯂꯨꯄꯥ ꯍꯧꯖꯤꯛ 120 ꯄꯤꯕ ꯑꯩꯈꯣꯏꯒꯤ ꯄ꯭ꯂꯥꯁꯇꯤꯛꯀꯤ ꯇꯦꯕꯜꯁꯦ ꯁꯤꯗ ꯐꯝꯃꯤꯟꯅꯔꯦꯕ ꯑꯩꯈꯣꯏ꯫ ꯐꯝꯃꯤꯟꯅꯔꯒ ꯌꯥꯝ ꯆꯝꯅ ꯀꯔꯤꯝ ꯇꯧꯗꯦ꯫ ꯑꯗꯨꯗ ꯂꯩꯔꯝꯕ ꯃꯤ ꯃꯌꯥꯝꯁꯦ ꯂꯣꯏꯅ ꯆꯝꯃꯦꯕ꯫ ꯍꯥꯏꯁꯦ ꯗꯤꯜꯂꯤꯒꯤ ꯆꯤꯐ ꯃꯤꯅꯤꯁꯇꯔ, Delhi is the capitalꯅꯤꯅ, ꯏꯟꯗꯤꯌꯥꯒꯤ ꯀꯦꯄꯤꯇꯦꯜꯅꯤꯅ, ꯏꯟꯗꯤꯌꯥꯒꯤ ꯀꯦꯄꯤꯇꯦꯜꯒꯤ ꯑꯗꯨꯛ ꯌꯥꯝꯅ ꯚꯥꯔ ꯄꯨꯔꯤꯕ ꯑꯗꯨꯃꯛꯅꯒ ꯇꯧꯕꯗꯣ ꯌꯥꯝꯅ ꯑꯗꯨꯒꯤ ꯃꯇꯧꯒ ꯇꯝꯍꯟꯅꯤꯡꯕ ꯍꯥꯏꯇꯥꯔꯦ꯫ ꯑꯗꯨꯅ ꯂꯩꯔꯤꯕ ꯂꯩꯉꯥꯛꯁꯤꯅ ꯍꯧꯖꯤꯛ ꯑꯣꯏꯔꯤꯕ ꯐꯤꯕꯝꯁꯤꯗ IDPꯒꯤ ꯑꯣꯏꯕ ꯏꯁꯨ ꯂꯩꯔꯤ, ꯃꯤ ꯅꯥꯒꯥ ꯇꯔꯨꯛ ꯂꯩꯈꯤꯗꯕꯒꯤ ꯀꯩꯅꯣꯒꯤ ꯏꯁꯨ ꯂꯩꯔꯤ꯫ Then ꯅꯧꯅ ꯑꯃꯨꯛ ꯊꯣꯛꯂꯛꯄꯅ ꯀꯩꯅꯣꯗ ꯑꯩꯈꯣꯏꯒꯤ IDP ꯃꯌꯥꯝ ꯑꯃ SIR ꯃꯌꯥꯝꯁꯦ ꯌꯥꯎꯔꯛꯏ ꯌꯥꯎꯔꯛꯇꯦ ꯍꯥꯏꯕꯒꯤ ꯑꯃꯨꯛꯁꯨ ꯏꯁꯨ ꯑꯃ ꯂꯥꯛꯁꯤꯜꯂꯦꯗꯅ꯫ ꯁꯤꯒꯤ ꯏꯁꯨ ꯃꯔꯛꯇ NRCꯒꯤ ꯏꯁꯨ ꯑꯃꯁꯨ ꯀꯟꯅ ꯂꯩ꯫ ꯁꯤꯒꯤ ꯃꯔꯛꯁꯤꯗ ꯃꯁꯤꯒꯤ ꯀꯩꯅꯣꯁꯦ, ꯁꯤꯒꯤ ꯍꯧꯖꯤꯛ ꯊꯣꯛꯏꯕ ꯏꯁꯨꯁꯦ ꯁꯤꯁꯨ ꯑꯆꯧꯕ ꯏꯁꯨ ꯑꯃꯅꯤ ꯈꯜꯂꯀꯥꯟꯗ ꯃꯥꯏ ꯃꯥꯏ ꯑꯦꯔꯤꯌꯥ ꯑꯦꯔꯤꯌꯥꯗꯣ ꯃꯗꯨꯗ ꯄꯥꯏꯕꯗꯨ ꯊꯕꯛꯇꯣ ꯔꯦꯁꯄꯣꯟꯁꯤꯕꯤꯂꯤꯇꯤꯗꯣ ꯁꯤꯟꯅꯕꯤꯕ ꯆꯨꯝꯃꯤ ꯍꯥꯏꯅ ꯑꯩ ꯑꯗꯨꯃꯥꯏꯅ ꯊꯝꯖꯒꯦ꯫ ꯌꯦꯁ꯫ ꯍꯧꯖꯤꯛ ꯂꯩꯔꯤꯕ ꯐꯤꯕꯝꯁꯤꯗ ꯃꯤꯌꯥꯝꯅꯁꯨ ꯉꯁꯥꯏ ꯑꯣꯖꯥꯅꯁꯨ ꯄꯟꯕꯤꯕ CSOꯁꯤꯡ ꯀꯩꯗꯧꯈ꯭ꯔꯒꯦ ꯍꯥꯏꯕꯁꯤꯁꯨ ꯑꯆꯧꯕ ꯋꯥꯍꯪ ꯑꯃ ꯑꯣꯏꯔꯤꯕꯅꯤ꯫ ꯍꯧꯖꯤꯛ ꯍꯧꯖꯤꯛ ꯃꯤꯌꯥꯝꯅ ꯏꯁꯨꯁꯤꯡꯁꯤ ꯊꯦꯡꯅꯕ ꯌꯥꯕ ꯏꯁꯨꯁꯤꯡꯁꯤ ꯑꯃꯒꯤ ꯃꯊꯛꯇ ꯑꯃꯃꯨꯛ ꯁꯨꯝ ꯁꯨꯝ ꯂꯣꯟꯁꯤꯜꯂꯛꯄ꯫ ꯑꯗꯣ ꯑꯩꯈꯣꯏ ꯑꯣꯖꯥ ꯖꯣꯟꯁꯟ ꯌꯥꯝ ꯃꯇꯝ ꯀꯨꯏꯅ CSOꯗꯁꯨ ꯂꯩꯕꯤꯔꯝꯕ, ꯑꯗꯨꯒ ꯌꯥꯝ ꯂꯤꯡꯕ ꯄꯣꯂꯤꯇꯤꯀꯦꯜ ꯄꯥꯔꯇꯤ ꯑꯃꯗꯁꯨ ꯂꯩꯕꯤꯔꯝꯕꯅꯤ꯫ ꯑꯗꯣ ꯍꯧꯖꯤꯛ ꯍꯧꯖꯤꯛ ꯂꯩꯔꯤꯕ ꯐꯤꯕꯝꯁꯤꯗ ꯉꯁꯤꯒꯤ ꯊꯝꯖꯔꯤꯕ ꯇꯣꯄꯤꯛꯁꯤ ꯂꯥꯛꯆꯔꯀꯥꯟꯗ, ꯅꯦꯁꯅꯦꯜ ꯍꯥꯏꯋꯦꯁꯤꯡꯗ ꯑꯩꯈꯣꯏ ꯂꯣꯅ ꯌꯥꯗꯕ ꯃꯑꯣꯡꯗ ꯁꯦꯜ ꯈꯥꯏꯕꯒꯤ ꯍꯧꯖꯤꯛꯁꯨ ꯑꯩꯈꯣꯏꯒꯤ ꯍꯧꯈꯤꯕ ꯃꯇꯝ ꯀꯌꯥꯗꯒꯤ ꯑꯗꯨꯃꯛ ꯆꯠꯊꯔꯒ ꯃꯁꯤꯒꯤ ꯄꯥꯎꯁꯤ ꯃꯤꯌꯥꯝꯅ ꯑꯗꯨꯃꯛ ꯇꯥꯔꯒ ꯃꯁꯤ ꯗ꯭ꯔꯥꯏꯚꯔ ꯀꯌꯥ ꯑꯃ ꯍꯥꯠꯈꯤꯕ, ꯐꯥꯔꯒ ꯁꯦꯜ ꯄꯤꯗꯕꯒꯤꯗꯃꯛꯇ, ꯑꯗꯨꯒ ꯒꯥꯔꯤ ꯀꯌꯥ ꯃꯩ ꯊꯥꯈꯤꯕ ꯃꯌꯥꯝ ꯑꯃ ꯊꯣꯛꯈ꯭ꯔ ꯃꯇꯨꯡꯗ ꯍꯧꯖꯤꯛꯁꯨ ꯑꯗꯨꯝ ꯃꯁꯤꯒꯤ ꯊꯕꯛꯁꯤ ꯍꯟꯊꯔꯛꯀꯗ꯭ꯔꯥ? ꯃꯇꯝ ꯃꯇꯝꯗꯨꯒꯤ ꯂꯩꯉꯥꯛꯄꯁꯤꯡꯅ ꯍꯣꯠꯅꯔꯝꯃꯒ ꯍꯧꯖꯤꯛꯁꯨ ꯑꯗꯨꯝ ꯃꯁꯤ ꯍꯟꯊꯔꯛꯀꯗ꯭ꯔꯥ? ꯍꯧꯖꯤꯛꯁꯨ ꯑꯗꯨꯝ ꯍꯦꯟꯒꯠꯂꯤ꯫ ꯑꯣꯏꯔꯤꯕ ꯐꯤꯕꯝꯁꯤ ꯀꯃꯥꯏꯅ ꯌꯦꯡꯕꯤꯒꯦ? ꯉꯁꯤꯒꯤ ꯇꯣꯄꯤꯛꯁꯤ ꯃꯔꯤ ꯂꯩꯅ ꯊꯝꯕꯤꯌꯨ꯫ ꯒꯥꯔꯤꯗ ꯇꯦꯛꯁ ꯂꯧꯕꯒꯤ ꯋꯥꯐꯝꯁꯦ, ꯁꯤ ꯑꯩꯈꯣꯏ ꯃꯅꯤꯄꯨꯔꯒꯤ ꯅꯦꯁꯅꯦꯜ ꯍꯥꯏꯋꯦꯁꯤꯡꯗ ꯑꯩꯈꯣꯏꯒꯤ ꯑꯗꯨꯝ ꯇꯧꯔꯒ ꯂꯥꯛꯑꯦ꯫ ꯃꯔꯨꯑꯣꯏꯅ ꯑꯩꯈꯣꯏꯗꯤ ꯂꯥꯏꯐ ꯂꯥꯏꯟ ꯑꯅꯤ ꯂꯩꯕꯁꯤꯗꯩꯁꯤꯗ ꯃꯈꯜ ꯃꯈꯜꯒꯤ ꯔꯣꯗ ꯇꯦꯛꯁꯁꯦ ꯑꯗꯨꯝ ꯂꯧꯏ꯫ ꯂꯥꯂꯣꯡ ꯂꯨꯞ ꯃꯌꯥꯝꯅ ꯑꯗꯨꯝ ꯂꯧꯏ꯫ ꯑꯗꯨꯕꯨ ꯃꯄꯨꯡ ꯑꯣꯏꯕꯗ ꯁꯦ, ꯍꯥꯏꯔꯤꯕ ꯂꯧꯔꯤꯕ ꯇꯦꯛꯁ ꯂꯧꯔꯤꯕ ꯒ꯭ꯔꯨꯞ ꯃꯌꯥꯝꯁꯦ ꯂꯣꯏꯅꯃꯛ ꯚꯥꯔꯠ ꯁꯔꯀꯥꯔꯒ ꯃꯔꯤ ꯂꯣꯏ ꯂꯩꯅꯕ ꯉꯥꯛꯇꯅꯤ꯫ ꯀꯔꯤꯒꯤꯅꯣ ꯍꯥꯏꯇꯥꯔꯒꯗꯤ 1997ꯗ ꯕꯦꯡꯀꯣꯛ ꯑꯦꯒ꯭ꯔꯤꯃꯦꯟꯁꯦ NSCN-IMꯒ ꯇꯧꯏ꯫ ꯁꯤꯒꯤ ꯔꯤꯚꯥꯏꯁ ꯑꯦꯒ꯭ꯔꯤꯃꯦꯟꯁꯤ 2001ꯗ ꯇꯧꯏ꯫ ꯑꯗ ꯌꯥꯅꯔꯤꯁꯤ ꯀꯔꯤꯅꯣ ꯍꯥꯏ ꯃꯇꯝꯗ, ꯄꯥꯔꯇꯤ ꯑꯅꯤꯃꯛꯅ ꯁꯤꯚꯤꯂꯤꯌꯟꯁꯤꯡꯗ ꯃꯣꯏꯒꯤ ꯏꯀꯣꯅꯣꯃꯤꯛ ꯗꯦꯕꯂꯞꯃꯦꯟꯗ, ꯑꯗꯒꯤ ꯃꯣꯏꯒꯤ ꯗꯦꯕꯂꯞꯃꯦꯟꯇꯦꯜ ꯋꯥꯔꯛꯇ ꯃꯗꯨꯒꯤ ꯗꯤꯁꯔꯞꯁꯟ ꯇꯧꯗꯅꯕ ꯍꯥꯏꯕꯁꯤꯅꯤ꯫ ꯃꯔꯨꯑꯣꯏꯕ ꯁꯤꯗꯩꯁꯤꯗ ꯁ꯭ꯄꯦꯁꯤꯐꯤꯛꯂꯤ ꯄꯣꯏꯟ ꯃꯉꯥ ꯑꯃꯨꯛ ꯈꯥꯏꯗꯣꯛꯏ꯫ ꯑꯗꯨꯒꯤ ꯃꯅꯨꯡꯗ ꯃꯤꯌꯥꯝꯗꯒꯤ ꯅꯝꯖꯥ ꯅꯝꯊꯦꯡ ꯇꯧꯔꯒ ꯄꯩꯁꯥ ꯑꯩꯈꯣꯏꯒꯤ ꯑꯦꯛꯁꯇꯣꯔꯁꯟ ꯇꯧꯕꯁꯤꯗꯤ ꯌꯥꯔꯣꯏ ꯍꯥꯏꯕꯁꯤꯗꯤ ꯌꯥꯝ ꯃꯌꯦꯛ ꯁꯦꯡꯉꯦ꯫ ꯂꯦꯇꯔ ꯄꯥꯔꯠꯇ ꯑꯃꯨꯛ ꯁꯁꯄꯦꯟꯁꯟ ꯑꯣꯐ ꯑꯣꯄꯔꯦꯁꯟ ꯂꯥꯛꯑꯦ꯫ ꯁꯤꯗ ꯀꯨꯀꯤꯒꯤ ꯒ꯭ꯔꯨꯞꯁꯤꯡ, ꯑꯥꯔꯝ ꯒ꯭ꯔꯨꯞꯁꯤꯡ ꯂꯣꯏ ꯑꯣꯄꯔꯦꯠ ꯇꯧꯏ꯫ SoO-ꯒꯤ ꯒ꯭ꯔꯥꯎꯟ ꯔꯨꯜꯒꯤ ꯃꯅꯨꯡ ꯆꯟꯅ ꯄꯣꯏꯟ 1, 2, 3, 4ꯒꯤ ꯃꯅꯨꯡꯗ ꯍꯧꯖꯤꯛꯀꯤ ꯃꯤꯌꯥꯝꯗꯒꯤ ꯁꯦꯟꯈꯥꯏ ꯇꯨꯡꯈꯥꯏ ꯇꯧꯕ ꯌꯥꯔꯣꯏ, ꯑꯦꯛꯁꯇꯣꯔꯁꯟ ꯇꯧꯕ ꯌꯥꯔꯣꯏ ꯍꯥꯏꯕꯅꯤ꯫ ꯑꯗꯒꯤ ꯑꯃꯨꯛ ꯁꯤꯁꯤꯅ ꯕꯦꯛꯒ꯭ꯔꯥꯎꯟ ꯑꯃ ꯄꯤꯔꯤꯅꯤꯀꯣ꯫ ꯑꯗꯨꯒꯤ ꯃꯊꯛꯇ ꯀꯃꯥꯏꯅ ꯇꯧꯒꯦ ꯍꯥꯏ ꯃꯇꯝꯗ, ꯃꯇꯝ ꯃꯇꯝꯒꯤ ꯁ꯭ꯇꯤꯌꯔꯤꯡ ꯄꯥꯏꯔꯣꯏ ꯍꯥꯏꯕꯁꯤ ꯗ꯭ꯔꯥꯏꯚꯔꯁ ꯌꯨꯅꯤꯌꯟꯅ, ꯑꯗꯒꯤ ꯇ꯭ꯔꯛ ꯑꯣꯅꯔꯁ ꯗ꯭ꯔꯥꯏꯚꯔꯁ ꯌꯨꯅꯤꯌꯟ, ꯑꯗꯨ ꯋꯦꯜꯐꯤꯌꯔ ꯌꯨꯅꯤꯌꯟ, ꯑꯗꯨ ꯃꯌꯥꯝꯁꯤꯅ ꯃꯇꯝ ꯃꯇꯝꯒꯤ ꯇꯧꯔ ꯂꯥꯛꯑꯦ꯫ ꯅꯨꯃꯤꯠ 5ꯅꯤ ꯇꯧꯕ, ꯅꯨꯃꯤꯠ 10ꯅꯤ ꯇꯧꯕ, ꯊꯥ ꯑꯃ ꯇꯧꯕ, ꯁꯥꯡꯉꯕꯗ ꯂꯣꯏ ꯌꯥꯎꯋꯦ꯫ ꯃꯇꯝ ꯃꯇꯝꯒꯤ ꯂꯩꯕ ꯒꯣꯔꯃꯦꯟꯇꯨꯒ ꯃꯣꯏꯒ ꯌꯥꯅꯩ꯫ ꯀꯔꯤ ꯒ꯭ꯔꯥꯎꯟꯗ ꯌꯥꯅꯔꯤꯅꯣ ꯍꯥꯏꯕꯁꯤꯗꯤ ꯑꯩꯈꯣꯏ ꯉꯁꯤ ꯈꯪꯗꯦ, ꯑꯗꯨꯕꯨ ꯑꯩꯈꯣꯏꯅ ꯎꯖꯕꯗ, ꯃꯄꯥꯟ ꯊꯣꯡꯗ ꯎꯕ ꯃꯇꯝꯗ ꯁꯦꯀ꯭ꯌꯨꯔꯤꯇꯤꯒꯤ ꯀꯩꯅꯣꯁꯤ, ꯄ꯭ꯔꯣꯕꯤꯖꯟꯁꯤ ꯈꯔ ꯍꯦꯟꯒꯠꯅ ꯄꯤꯔꯅꯤ꯫ ꯑꯗꯨꯅ ꯁꯦꯀ꯭ꯌꯨꯔꯤꯇꯤ ꯐꯖꯅ ꯑꯩꯈꯣꯏ ꯄꯤꯔꯀꯥꯟꯗ ꯅꯣꯏ ꯄꯣꯠ ꯆꯩ ꯆꯤꯡꯅꯕꯒꯤ ꯇꯧꯔꯅꯤ ꯍꯥꯏꯕꯗꯨꯗ ꯉꯁꯥꯏꯒꯤ ꯊ꯭ꯔꯨ ꯉꯁꯥꯏꯒꯤ ꯑꯩꯈꯣꯏꯒꯤ ꯔꯤꯀ꯭ꯋꯥꯏꯔꯃꯦꯟꯇꯨꯅ ꯋꯥꯡꯕꯅꯤꯅ, ꯃꯗꯨꯗꯒꯤ ꯃꯔꯝ ꯑꯣꯏꯗꯅ ꯉꯁꯥꯏꯒꯤ ꯏꯔꯥꯡ ꯇꯧꯔꯝꯕ ꯅꯠꯇ꯭ꯔꯒ ꯁ꯭ꯇꯤꯌꯔꯤꯡ ꯄꯥꯏꯔꯝꯗꯕꯗꯨ ꯃꯇꯝ ꯃꯇꯝꯒꯤ ꯂꯦꯞꯈꯤꯑꯕꯀꯣ꯫ ꯑꯗꯨꯅ ꯁꯤ ꯄꯨꯂꯞꯁꯦ ꯑꯩꯈꯣꯏꯅ ꯐꯖꯅ ꯄꯨꯟꯅ ꯌꯦꯡ ꯇꯥꯔꯗꯤ ꯀꯩ ꯊꯣꯛꯏ? ꯃꯔꯝꯗꯤ ꯁꯤꯒꯤ ꯃꯊꯛꯇ ꯍꯥꯏꯔꯤꯕ ꯊꯧꯗꯣꯛꯁꯤꯡꯁꯤꯒꯤ ꯊꯣꯛꯄ ꯃꯇꯝꯗ ꯁꯨꯄ꯭ꯔꯤꯝ ꯀꯣꯔꯠꯇꯒꯤ ꯗꯥꯏꯔꯦꯛꯇꯤꯞ ꯂꯥꯛꯑꯦ, ꯃꯅꯤꯄꯨꯔ ꯁ꯭ꯇꯦꯠ, ꯃꯅꯤꯄꯨꯔ ꯍꯥꯏ ꯀꯣꯔꯠꯇꯒꯤ ꯗꯥꯏꯔꯦꯛꯇꯤꯞ ꯂꯥꯛꯑꯦ ꯃꯇꯝ ꯃꯇꯝꯒꯤ ꯑꯣꯏꯅ꯫ ꯍꯥꯏꯗꯤ ꯁ꯭ꯇ꯭ꯔꯤꯛꯇꯦꯠ ꯑꯩꯈꯣꯏꯒꯤ ꯄ꯭ꯔꯤꯚꯦꯟꯇꯤꯞ ꯃꯦꯖꯔꯁꯦ ꯂꯧꯔꯣ ꯍꯥꯏꯗꯅ ꯀꯣꯔꯠꯅ ꯗꯥꯏꯔꯦꯛꯇꯤꯞ ꯄꯤ꯫ ꯏꯐ ꯅꯦꯁꯦꯁꯔꯤ ꯀꯣ, ꯀꯔꯤꯒꯨꯝꯕ ꯁ꯭ꯇꯦꯖ ꯈꯔꯗꯗꯤ ꯃꯤꯅꯤꯃꯜ ꯌꯨꯁ ꯑꯣꯐ ꯐꯣꯔꯁ ꯐꯥꯎ ꯁꯤꯖꯤꯟꯅꯧꯅ ꯍꯥꯏ꯫ ꯀꯅꯥꯒꯨꯝꯕ ꯏꯚꯟ ꯄ꯭ꯔꯣꯇꯦꯁꯇꯔ ꯐꯥꯎ ꯇꯧꯕ ꯌꯥꯗꯦ ꯅꯦꯁꯅꯦꯜ ꯍꯥꯏꯋꯦ ꯃꯇꯥꯡꯗꯗꯤ꯫ ꯃꯅꯤꯄꯨꯔ ꯍꯥꯏ ꯀꯣꯔꯠꯅ ꯄꯤꯈꯤꯕ ꯀꯣꯔꯠꯀꯤ ꯗꯥꯏꯔꯦꯛꯇꯤꯞꯁꯤ ꯌꯥꯝ ꯐꯖ ꯐꯖꯅ ꯄꯤ꯫ ꯍꯥꯏꯗꯤ ꯂꯩꯕꯥꯛ ꯅꯨꯡꯁꯤꯕ ꯃꯤꯁꯤꯡꯅ ꯄꯕ꯭ꯂꯤꯛ ꯏꯟꯇꯔꯦꯁ ꯂꯤꯇꯤꯒꯦꯁꯟꯁꯤ, PIL ꯇꯧꯔꯛꯄ ꯃꯇꯝꯗ ꯁꯨꯄ꯭ꯔꯤꯝ ꯀꯣꯔꯠ ꯌꯧꯗ ꯁꯨꯄ꯭ꯔꯤꯝ ꯀꯣꯔꯠꯇꯩꯁꯨ ꯄꯤꯔꯛꯈ꯭ꯔꯦ꯫ ꯑꯗꯨꯒ ꯑꯩꯅ ꯁꯤꯗꯩꯁꯤꯗ ꯑꯩꯈꯣꯏꯅ ꯎꯗꯣꯏꯁꯦ, ꯈꯣꯝꯃꯤꯕ ꯄꯩꯁꯥ ꯈꯥꯏꯕ, ꯖꯨꯞ ꯍꯥꯏꯔꯣ ꯑꯃ, NSCN-IM, India ꯒꯣꯔꯃꯦꯟꯅ ꯃꯇꯝ ꯑꯃꯗ ꯃꯗꯔ ꯑꯣꯐ ꯑꯣꯜ ꯏꯟꯁꯔꯖꯦꯟꯁꯤꯅ ꯈꯟꯖꯔꯝꯕꯅꯤ, ꯑꯗꯨꯕꯨ ꯃꯅꯤꯄꯨꯔ ꯌꯧꯕ ꯃꯇꯝꯗ ꯃꯗꯨꯒꯤ ꯄ꯭ꯔꯄꯣꯖꯤꯁꯟꯗꯨ ꯃꯅꯤꯄꯨꯔ ꯌꯧꯔꯛꯄ ꯃꯇꯝꯗ ꯃꯗꯨ ꯑꯣꯏꯕ ꯌꯥꯔꯣꯏꯗꯕ ꯄꯣꯠ ꯑꯃꯅꯤ ꯍꯥꯏꯅ ꯊꯨꯒꯥꯏꯈ꯭ꯔꯕꯅꯤ꯫ ꯒꯣꯔꯃꯦꯟ ꯑꯣꯐ ꯏꯟꯗꯤꯌꯥꯅ ꯍꯧꯖꯤꯛ ꯊꯥꯏꯅ ꯍꯥꯏꯔꯝꯕ NSCN-IM mother of all ꯏꯟꯁꯔꯖꯦꯟꯁꯤ ꯑꯗꯨꯗꯤ ꯊꯨꯞꯆꯟꯈ꯭ꯔꯦ, ꯑꯗꯨꯒꯤ ꯄꯣꯠꯇꯨꯃ꯫ ꯑꯗꯨꯅ ꯑꯩꯈꯣꯏꯅ ꯍꯧꯖꯤꯛ ꯌꯦꯡꯗꯣꯏꯁꯦ, ꯑꯩꯈꯣꯏꯗꯤ ꯈꯤꯇꯪ ꯄ꯭ꯔꯦꯛꯇꯤꯀꯦꯜ ꯑꯣꯏꯅ ꯑꯩꯈꯣꯏꯅ ꯌꯦꯡꯗꯣꯏꯅꯦꯕ꯫ ꯂꯦꯞꯁꯦꯁꯁꯤ ꯀꯗꯥꯏꯗꯅꯣ? ꯃꯇꯝ ꯃꯇꯝꯒꯤ ꯁꯤꯒꯨꯝꯕ ꯑꯦꯟꯐꯣꯔꯁꯃꯦꯟ ꯇꯧꯔꯛꯄ ꯅꯠꯇ꯭ꯔꯒ ꯑꯦꯛꯁꯇꯣꯔꯁꯟ ꯇꯧꯔꯛꯄ, ꯅꯝꯖꯥ ꯅꯝꯊꯦꯛꯅꯕ ꯇꯧꯔꯛꯄ ꯃꯇꯝꯗ ꯗ꯭ꯔꯥꯏꯚꯔꯁꯤꯡꯅ ꯁ꯭ꯇꯤꯌꯔꯤꯡ ꯄꯥꯏꯗ꯭ꯔꯦ, ꯌꯥꯅꯈ꯭ꯔꯦ꯫ ꯀꯩꯗ ꯌꯥꯅꯩꯅꯣ ꯍꯥꯏꯕꯁꯤ ꯑꯩꯈꯣꯏꯅ ꯑꯥꯎꯠꯋꯥꯔꯗꯂꯤ, ꯍꯥꯏꯗꯤ ꯃꯄꯥꯟ ꯊꯣꯡꯗ ꯑꯩꯈꯣꯏꯅ ꯎꯕꯁꯤꯗꯤ ꯑꯣꯟꯂꯤ ꯁꯦꯀ꯭ꯌꯨꯔꯤꯇꯤꯒꯤ ꯄ꯭ꯔꯣꯕꯤꯖꯟꯁꯦ ꯍꯦꯟꯒꯠꯍꯟꯒꯅꯤ ꯍꯥꯏꯕꯅꯦꯕ꯫ ꯑꯗꯨꯗꯤ ꯂꯦꯞꯁꯦꯁꯁꯤ ꯀꯗꯥꯏꯗꯅꯣ? 1997, 90s ꯑꯗꯨꯋꯥꯏꯗꯒꯤꯗꯤ ꯏꯔꯥꯡꯁꯦ ꯀꯟꯈꯠꯂꯛꯄ ꯃꯇꯝꯗꯒꯤꯗꯤ ꯃꯅꯤꯄꯨꯔꯗ ꯁꯤꯒꯤ ꯁꯦꯟꯈꯥꯏ ꯊꯨꯝꯈꯥꯏꯁꯦ ꯂꯝꯕꯤꯗꯤ ꯌꯥꯝ ꯀꯟꯅ ꯇꯧꯔꯦꯕ꯫ ꯀꯗꯥꯏꯗ ꯂꯦꯞꯁꯦꯁ ꯂꯩꯔꯤꯒꯦ ꯑꯗꯨꯗꯤ? ꯃꯔꯝꯗꯤ ꯑꯗꯨ ꯑꯣꯏꯇꯥꯔꯒꯗꯤ ꯄꯥꯔꯇꯤ ꯑꯣꯏꯃꯤꯟꯅꯔꯤ ꯍꯥꯏꯕ꯫ ꯁꯨꯗꯁꯨ ꯄꯥꯔꯇꯤ ꯑꯣꯏꯃꯤꯟꯅꯔꯤ, ꯒꯣꯚꯔꯟꯃꯦꯟꯠ ꯑꯣꯐ ꯏꯟꯗꯤꯌꯥꯗꯤ꯫ NSCN IMꯒꯤ ꯁꯤꯖꯐꯥꯌꯔꯗꯁꯨ ꯄꯥꯔꯇꯤ ꯑꯣꯏꯃꯤꯟꯅꯔꯤ, NSCN-Kꯒ ꯇꯧꯃꯤꯟꯅꯁꯨ ꯄꯥꯔꯇꯤ ꯑꯣꯏꯃꯤꯟꯅꯔꯤ, ꯖꯨꯐꯀ ꯇꯧꯕꯗꯁꯨ ꯄꯥꯔꯇꯤ ꯑꯣꯏꯃꯤꯟꯅꯔꯤ꯫ ꯑꯗꯨ ꯇꯥꯔꯗꯤ ꯃꯣꯏ ꯃꯌꯥꯝꯁꯤ ꯀꯗꯥꯏꯗ ꯁꯣꯏꯔꯤꯅꯣ ꯍꯥꯏ ꯇꯥꯔꯒꯗꯤ ꯒꯣꯔꯃꯦꯟꯒꯤ ꯄꯔꯃꯥꯅꯦꯟ ꯄꯣꯂꯤꯁꯤ ꯑꯃ ꯂꯩꯇꯦꯕ ꯁꯤ ꯀꯥꯎꯟꯇꯔ ꯇꯧꯅꯅꯕ꯫ ꯁꯤ ꯄꯨꯔꯥ ꯍꯣꯂꯣꯅꯦꯕ꯫ ꯃꯇꯝ ꯃꯇꯝꯒꯤ ꯒꯣꯔꯃꯦꯟꯗꯨꯅ ꯑꯃ ꯂꯥꯛꯑꯒ ꯑꯃ ꯂꯥꯛꯑꯒ ꯌꯥꯅ ꯌꯥꯅꯕ ꯆꯠꯄꯗꯨꯅ ꯆꯠꯈ꯭ꯔꯦꯕ꯫ ꯍꯧꯖꯤꯛ ꯁꯦꯔꯤꯌꯁꯂꯤ ꯒꯣꯔꯃꯦꯟꯅ ꯃꯁꯤꯗꯩꯁꯤꯗ ꯑꯩꯈꯣꯏꯒꯤ ꯄꯔꯃꯥꯅꯦꯟꯠꯂꯤ ꯀꯃꯥꯏꯅ ꯗꯤꯜ ꯇꯧꯗꯒꯦ ꯍꯥꯏꯕꯒꯤ ꯒꯣꯔꯃꯦꯟꯒꯤ ꯄꯣꯂꯤꯁꯤ ꯑꯃ ꯔꯣꯜ ꯑꯥꯎꯠ ꯇꯧꯔꯝꯃꯗꯤ ꯁꯤ ꯊꯤꯡꯒꯅꯦꯕ꯫ ꯃꯔꯝꯗꯤ ꯁꯨꯄ꯭ꯔꯤꯝ ꯀꯣꯔꯠꯀꯤ ꯗꯥꯏꯔꯦꯛꯇꯤꯞ ꯂꯩꯔꯦ, ꯄ꯭ꯔꯖꯥ ꯃꯌꯥꯝ ꯋꯥꯏꯔꯦ, ꯁꯤꯗꯩꯁꯤꯗ ꯂꯧꯔꯤ ꯄꯩꯁꯥ ꯃꯌꯥꯝꯁꯦ, ꯁꯤꯒꯤ ꯐꯥꯏꯅꯦꯜ ꯃꯁꯤꯒꯤ ꯕꯔꯗꯟꯁꯦ ꯀꯅꯥ ꯂꯥꯛꯇꯣꯏꯅꯣꯕ? ꯀꯅꯥ ꯂꯥꯛꯇꯣꯏꯅꯣ? ꯄ꯭ꯔꯖꯥ ꯂꯥꯛꯇꯣꯏ ꯅꯠꯇ꯭ꯔꯣ? ꯑꯗꯨ ꯑꯣꯏꯇꯥꯔꯒꯗꯤ ꯖꯦꯅꯔꯦꯜ ꯄꯕ꯭ꯂꯤꯛꯇ ꯍꯦꯔꯥꯁꯃꯦꯟ ꯑꯣꯏꯔꯦ꯫ ꯏꯚꯟ ꯃꯣꯏꯒꯤ ꯑꯦꯒ꯭ꯔꯤꯃꯦꯟꯠ ꯏꯠꯁꯦꯜꯐꯇꯣ ꯒꯣꯔꯃꯦꯟ ꯄꯥꯔꯇꯤ ꯑꯣꯏꯔꯤꯕ ꯃꯣꯏꯅ ꯃꯗꯨꯒꯤ ꯗꯤꯐꯦꯛꯇꯣ, ꯀꯩꯅꯣ, ꯑꯩꯈꯣꯏꯒꯤ ꯗꯤꯐꯦꯛꯇꯣ ꯑꯩꯈꯣꯏꯒꯤ ꯀꯣꯒꯅꯤꯖꯦꯟꯁ ꯂꯧꯕ ꯌꯥꯔꯦ꯫ ꯄ꯭ꯔꯖꯥꯗ ꯀꯃꯦꯟ ꯂꯥꯛꯑꯦ꯫ ꯍꯧꯖꯤꯛꯇꯤ ꯗ꯭ꯔꯥꯏꯚꯔꯁꯤꯡ ꯍꯥꯏꯔꯦ, ꯁꯤꯒꯤ ꯁ꯭ꯄꯦꯟ ꯑꯣꯐ ꯉꯁꯥꯏꯒꯤ ꯄꯤꯔꯤꯌꯗꯁꯤꯗꯩꯁꯤꯗ ꯃꯤ ꯀꯌꯥꯝ ꯁꯤꯈ꯭ꯔꯒꯦ, ꯀꯌꯥꯝ ꯏꯟꯖꯨꯔꯤ ꯀꯣꯁ ꯇꯧꯈ꯭ꯔꯦ, ꯂꯥꯏꯐ ꯇꯥꯏꯝ ꯏꯟꯖꯨꯔꯤ ꯀꯣꯁ ꯇꯧꯕ ꯃꯌꯥꯝ ꯌꯥꯎꯈ꯭ꯔꯦ, ꯅꯠꯇ꯭ꯔꯥ? ꯑꯗꯩꯗꯤ ꯒꯣꯔꯃꯦꯟꯒꯤ ꯂꯩꯉꯥꯛꯁꯤꯒꯤ ꯍꯥꯏꯇꯥꯔꯦꯀꯣ, ꯍꯧꯖꯤꯛ ꯂꯩꯉꯥꯛꯁꯤ ꯍꯧꯖꯤꯛ ꯑꯩꯈꯣꯏ ꯍꯧꯖꯤꯛ ꯍꯌꯦꯡ ꯀꯔꯤꯝ ꯑꯦꯛꯁꯟ ꯂꯧꯔꯔꯣꯏ, ꯑꯗꯩꯗꯤ ꯑꯃꯨꯛ ꯃꯣꯏ ꯍꯌꯦꯡ ꯊꯤꯡꯈ꯭ꯔꯅꯤꯀꯣ꯫ ꯀꯃꯥꯏꯅ ꯇꯧ ꯌꯥꯅꯗꯣꯏꯅꯣ? ꯁꯤꯗ ꯑꯃꯨꯛ ꯑꯩꯈꯣꯏ ꯐꯣꯀꯁ ꯇꯧꯍꯧꯁꯦꯕ꯫ ꯑꯗꯨꯁꯨ ꯃꯇꯝ ꯃꯇꯝꯒꯤ ꯇꯦꯝꯄꯔꯥꯃꯦꯟꯇꯦꯜ ꯕꯦꯁꯤꯁꯇ ꯆꯠꯈꯤꯗꯣꯏꯅꯦꯕ꯫ ꯑꯩꯈꯣꯏꯅ ꯑꯗꯨ ꯑꯣꯏꯇꯥꯔꯒꯗꯤ ꯄꯣꯂꯤꯁꯤ ꯑꯃ, ꯄꯔꯃꯥꯅꯦꯟ ꯄꯣꯂꯤꯁꯤ ꯑꯃ ꯇꯧ ꯇꯥꯔꯗꯤ ꯀꯃꯥꯏꯅ ꯇꯧꯅꯤ? ꯁꯤꯒꯨꯝꯃꯥꯏꯅ ꯑꯩꯈꯣꯏꯒꯤ ꯇꯧꯔꯛꯄ ꯃꯇꯝꯗ, ꯍꯦꯔꯥꯁꯃꯦꯟ ꯄꯤꯔꯛꯄ ꯃꯇꯝꯗ ꯔꯦꯗ ꯍꯦꯟꯗꯦꯗ ꯐꯥꯕ ꯇꯥꯔꯒꯗꯤ ꯃꯥꯁꯤ ꯌꯥꯝꯗ꯭ꯔꯕꯗ ꯃꯣꯏꯗ ꯀꯔꯤ ꯇꯧꯅꯤ, ꯑꯗꯒꯤ ꯃꯥ ꯑꯥꯏꯗꯦꯟꯇꯤꯐꯥꯏ ꯇꯧꯔꯒ ꯑꯗꯨꯒꯤ ꯒ꯭ꯔꯨꯞꯇꯨ ꯀꯃꯥꯏꯅ ꯇꯧꯅꯤ ꯀꯥꯏꯅ ꯒꯣꯔꯃꯦꯟꯒꯤꯁꯨ ꯃꯥꯒꯤ ꯀꯩꯅꯣ ꯑꯃ ꯌꯥꯎꯗ꯭ꯔꯗꯤ ꯁꯨꯡꯌꯥ ꯌꯥꯔꯣꯏꯕ꯫ ꯑꯗꯨꯅ ꯁ꯭ꯋꯥꯏꯒꯤ ꯄꯥꯔꯠꯁꯦ, ꯁꯨꯁꯦ ꯃꯤꯉꯣꯟꯗ ꯃꯤꯒꯤ ꯅꯣꯡꯃꯩ ꯀꯥꯞꯄ ꯌꯥꯔꯣꯏ, ꯄꯨꯕ ꯌꯥꯔꯣꯏ ꯍꯥꯏ ꯀꯥꯟꯗ ꯁꯨꯗ ꯄꯦꯅꯥꯜ ꯄ꯭ꯔꯣꯕꯤꯖꯟ ꯌꯥꯎꯗ꯭ꯔꯤꯁꯤꯗꯤ꯫ ꯃꯣꯏ ꯇꯧꯔꯝꯕ ꯃꯤꯗꯨ ꯐꯥꯔꯒ ꯃꯣꯏ ꯃꯊꯛꯇ ꯇꯧꯅꯤ ꯍꯥꯏꯕꯒꯤ ꯑꯦꯛꯁꯟꯁꯦ ꯂꯧꯕ ꯉꯝꯗꯦ ꯍꯥꯏꯕ꯫ ꯍꯧꯖꯤꯛ ꯃꯤ ꯇꯔꯨꯛ ꯐꯥꯕꯗꯨ, ꯃꯩꯇꯩ ꯑꯅꯤꯈꯛ, ꯐꯦꯃꯤꯂꯤ ꯑꯅꯤꯈꯛ ꯇꯧꯔꯤꯗꯨ ꯅꯣꯛꯅꯤꯡꯗ꯭ꯔꯣ? ꯑꯗꯨꯛ ꯌꯥꯝꯕ ꯃꯣꯕ ꯑꯃꯅ ꯃꯤ ꯑꯗꯨꯛ ꯌꯥꯝꯕ ꯃꯤ ꯑꯃ ꯐꯥꯕꯗꯨ, ꯃꯤ 18, 24 ꯐꯥꯕꯗꯨ ꯃꯣꯕ ꯑꯃꯅ ꯐꯥꯔꯤꯅꯦ ꯃꯅꯤ꯫ ꯑꯗ ꯑꯅꯤꯗꯨ ꯀꯃꯥꯏꯅ ꯊꯣꯛꯏꯅꯣꯕ? ꯉꯁꯤ ꯃꯤ ꯑꯅꯤ ꯑꯃꯒ ꯐꯥꯈ꯭ꯔꯦ꯫ ꯑꯩ ꯍꯥꯏꯖꯩꯁꯤꯀꯣ꯫ ꯑꯗꯨꯅ ꯇꯧꯕ ꯌꯥꯕꯗꯨꯗ ꯇꯧꯗꯧ ꯉꯥꯛꯇ ꯒꯣꯔꯃꯦꯟꯁꯨ ꯂꯣꯏ ꯈꯪꯉꯦ ꯍꯥꯏꯕꯅꯤꯗ꯫ ꯑꯗꯨꯅ ꯚꯤꯛꯇꯤꯝ ꯑꯣꯏꯔꯤꯗꯤ ꯗ꯭ꯔꯥꯏꯚꯔ, ꯑꯗꯨꯒ ꯃꯁꯤꯒꯤ ꯐꯥꯏꯅꯦꯜ ꯍꯧꯖꯤꯛꯀꯤ ꯑꯩꯈꯣꯏꯒꯤ ꯈ꯭ꯋꯥꯏꯗꯒꯤ ꯋꯥꯗꯣꯏꯁꯦ ꯄ꯭ꯔꯖꯥ꯫ ꯒ꯭ꯌꯥꯟ ꯇꯥꯕꯤꯔꯦꯀꯣ? ꯑꯗꯨꯅ ꯁ꯭ꯋꯥꯏꯁꯤꯗ ꯍꯣꯔꯤꯁꯤꯗꯤ ꯇꯁꯦꯡꯅ ꯂꯩꯉꯥꯛ, ꯁꯦꯟꯇ꯭ꯔꯦꯜ ꯂꯤꯗꯔ ꯍꯥꯏꯇꯥꯔꯦꯀꯣ, ꯃꯔꯨ ꯑꯣꯏꯅ ꯃꯣꯏꯅ ꯇꯧꯕ ꯉꯥꯛꯇꯅꯤꯅ꯫ ꯑꯗꯒꯤ ꯁꯤꯗꯒꯤ ꯑꯩꯈꯣꯏ ꯗ꯭ꯔꯥꯏꯚꯔꯁꯤꯡꯁꯦ ꯑꯩꯈꯣꯏ ꯃꯅꯤꯄꯨꯔ ꯃꯅꯨꯡꯗ ꯀꯩꯅꯣ ꯇꯧꯗꯦ ꯍꯥꯏꯔꯒꯁꯨ ꯗꯤꯃꯥꯄꯨꯔꯗꯗꯤ ꯇꯦꯛꯁ ꯀꯂꯦꯛꯁꯟ ꯁꯦꯟꯇꯔꯅꯦ ꯍꯥꯏ, ꯅꯠꯇ꯭ꯔꯣ? ꯑꯗꯨ ꯑꯣꯏꯇꯥꯔꯒꯗꯤ ꯁꯥꯡꯈ꯭ꯔꯕ 250, 30, 50 ꯀꯤꯂꯣꯃꯤꯇꯔꯃꯨꯛ ꯖꯤꯔꯤ ꯂꯝꯕꯤꯁꯤꯗꯗꯤ ꯃꯣꯏ ꯑꯗꯨꯝ ꯑꯦꯅꯤ ꯇꯥꯏꯝ ꯑꯦꯅꯤꯋꯦꯌꯔ ꯑꯗꯨꯝ ꯇꯧ ꯉꯝꯃꯦꯗꯅꯀꯣ꯫ ꯑꯗꯨꯅ ꯁꯔꯀꯥꯔꯒꯤ ꯃꯣꯏꯒꯤ ꯑꯗꯨꯒꯨꯝꯕꯒꯤ ꯇꯁꯦꯡꯅ ꯃꯁꯤ ꯊꯦꯡꯅꯁꯦ ꯍꯥꯏꯔꯒꯗꯤ, ꯒꯣꯔꯃꯦꯟꯅ ꯁꯤꯟꯗ꯭ꯔꯒꯗꯤ ꯁꯤꯗꯤ ꯃꯇꯝ ꯃꯇꯝꯒꯤ ꯌꯥꯅ ꯌꯥꯅꯕ ꯆꯠꯄꯒꯤ ꯄꯣꯂꯤꯁꯤꯗ ꯑꯗꯨꯝ ꯂꯩꯗꯣꯏꯅꯦꯕꯀꯣ꯫ ꯑꯗꯨꯅ ꯑꯩꯈꯣꯏꯒꯤ ꯂꯩꯉꯥꯛ ꯍꯥꯏꯇꯥꯔꯦꯀꯣ, ꯃꯔꯨꯑꯣꯏꯅ ꯌꯥꯝ ꯀꯥ ꯍꯦꯟꯅ ꯐ꯭ꯔꯤ ꯊꯥꯖꯤꯟꯈꯔꯦ ꯍꯧꯖꯤꯛꯇꯤ ꯑꯩꯈꯣꯏꯒꯤ BJP ꯂꯩꯉꯥꯛ ꯂꯥꯛꯄꯗꯒꯤꯗꯤ ꯀꯥ ꯍꯦꯟꯅ ꯐ꯭ꯔꯤ ꯊꯥꯈ꯭ꯔꯦ꯫ 2023ꯗꯩꯗꯤ ꯑꯩꯈꯣꯏꯅ ꯈꯪꯕꯗꯗꯤ ꯄꯨꯔꯥ ꯐ꯭ꯔꯤ ꯊꯥꯔꯦ꯫ ꯄꯨꯔꯥ ꯄꯥꯜꯂꯒꯨꯝꯕꯅꯤ ꯒ꯭ꯔꯨꯞ ꯑꯃꯅ꯫ ꯑꯥꯔꯝ ꯒ꯭ꯔꯨꯞ ꯈꯔꯅ ꯃꯅꯤꯄꯨꯔꯁꯤ ꯀꯟꯇ꯭ꯔꯣꯜ ꯇꯧꯔꯒ ꯂꯩꯈ꯭ꯔꯦ ꯍꯥꯏꯇꯥꯔꯦꯀꯣ꯫ ꯑꯦꯊꯅꯤꯛ ꯒ꯭ꯔꯨꯞ ꯑꯃꯗ ꯕꯤꯂꯣꯡ ꯇꯧꯕ ꯍꯥꯏꯇꯥꯔꯦ, ꯃꯔꯨꯑꯣꯏꯅ꯫ ꯑꯗꯨꯒ ꯃꯣꯏꯁꯤꯡ ꯑꯁꯤꯅ ꯆꯂꯥꯏꯕ ꯃꯇꯝꯗ ꯒꯣꯔꯃꯦꯟ ꯑꯣꯐ ꯏꯟꯗꯤꯌꯥꯒꯤ ꯃꯣꯏ ꯀꯔꯤ ꯏꯟꯇꯔꯦꯁ ꯂꯩꯕꯩꯅꯣ, ꯃꯣꯏ ꯃꯊꯛꯇ ꯑꯦꯛꯁꯟ ꯑꯝꯇ ꯇꯧ ꯉꯝꯗꯕꯁꯦ꯫ ꯑꯗꯨꯅꯦ ꯍꯥꯏꯕ꯫ ꯑꯗꯨꯅ ꯂꯨꯔꯛꯏꯗꯤ ꯍꯧꯖꯤꯛꯁꯨ ꯑꯩꯈꯣꯏꯅ ꯌꯦꯡꯒꯗꯧꯁꯦ, ꯇꯥꯡ 30ꯗ ꯀꯟꯁꯤꯜꯂꯅꯤ ꯍꯥꯏꯔ ꯒꯣꯔꯃꯦꯟꯅ ꯄꯔꯃꯥꯅꯦꯟ ꯕꯦꯁꯤꯁꯇ ꯁꯦꯀ꯭ꯌꯨꯔꯤꯇꯤ ꯄꯤꯁꯦ ꯍꯥꯏꯔꯒꯁꯨ ꯒꯣꯔꯃꯦꯟꯒꯤ ꯄꯣꯂꯤꯁꯤꯅꯦ, ꯅꯠꯇ꯭ꯔꯥ? ꯒꯣꯔꯃꯦꯟꯅ ꯀꯃꯥꯏꯅ ꯇꯧꯗꯅ ꯅꯣꯏ ꯁꯤꯒꯨꯝꯕ ꯑꯃ ꯌꯥꯅꯈꯤꯕ ꯁꯤꯖ ꯐꯥꯌꯔ ꯑꯦꯒ꯭ꯔꯤꯃꯦꯟ ꯒ꯭ꯔꯥꯎꯟ ꯔꯨꯜ ꯈꯪꯗꯦ, ꯁꯨꯒꯤ ꯒ꯭ꯔꯥꯎꯟ ꯔꯨꯜ ꯈꯪꯗꯦ, ꯅꯣꯏ ꯍꯦꯛ ꯇꯧꯔꯛꯄ ꯃꯇꯝꯗ, ꯁꯨꯃꯥꯏꯅ ꯇꯧꯕ ꯊꯦꯡꯅꯕ ꯃꯇꯝꯗ ꯅꯣꯏ ꯅꯇꯣꯝꯇ ꯇꯧꯅꯤ ꯍꯥꯏꯕꯒꯤ ꯄ꯭ꯔꯣꯕꯤꯖꯟ ꯑꯝꯇꯁꯨ ꯂꯩꯇ꯭ꯔꯦ꯫ ꯑꯗꯨꯅ ꯑꯅꯤꯁꯤ ꯑꯩꯈꯣꯏ ꯎ ꯉꯝꯗꯦ ꯍꯥꯏꯕ꯫ ꯁꯥꯡꯈ꯭ꯔꯕ ꯃꯇꯝꯗꯨꯗ ꯀꯔꯤꯗ ꯌꯥꯅꯔ ꯌꯥꯅꯔ ꯂꯥꯛꯏꯅꯣ ꯍꯥꯏꯁꯦ ꯑꯩꯈꯣꯏꯅ ꯎꯕ ꯈꯛꯇꯗꯗꯤ ꯁꯦꯀ꯭ꯌꯨꯔꯤꯇꯤ ꯍꯦꯟꯅ ꯄꯤꯅꯤ, ꯃꯇꯤꯛ ꯆꯥꯕ ꯁꯦꯀ꯭ꯌꯨꯔꯤꯇꯤ ꯄꯤꯅꯤ ꯍꯥꯏꯕ ꯋꯥꯍꯩꯁꯤ ꯅꯠꯇꯅ, ꯃꯗꯨꯒꯤ ꯌꯨꯝꯐꯝꯗꯨ ꯅꯠꯇꯅ, ꯑꯗꯒꯤ ꯁꯤꯒꯤ ꯅꯥꯈꯤꯕ ꯌꯥꯎꯗ ꯒꯣꯔꯃꯦꯟꯅ ꯀꯝꯄꯦꯟꯁꯦꯁꯟ ꯈꯔ ꯄꯤꯅꯤ, ꯃꯣꯏꯒꯤ ꯄꯩꯁꯥ ꯈꯔ ꯄꯤꯅꯤ, ꯑꯗꯒꯤ ꯃꯣꯏꯒꯤ ꯀꯔꯤ, ꯂꯩꯍꯧꯔꯤꯕ ꯐꯦꯃꯤꯂꯤꯗ ꯀꯔꯤꯒꯨꯝꯕ ꯈꯨꯗꯣꯡꯆꯥꯕ ꯈꯔ ꯄꯤꯔꯀꯥꯟꯗ ꯑꯗꯨꯃꯥꯏꯅ ꯇꯧꯔꯒ ꯁꯨꯝ ꯂꯥꯛꯄ ꯉꯥꯛꯇꯅꯦ ꯍꯥꯏꯕꯀꯣ꯫ ꯑꯗ ꯄꯔꯃꯅꯦꯟꯠꯂꯤ ꯗꯤꯜ ꯇꯧꯁꯦ ꯍꯥꯏꯈ꯭ꯔꯒꯗꯤ ꯄꯔꯃꯅꯦꯟꯠꯂꯤ ꯆꯠꯀꯗꯧꯕ ꯒꯣꯔꯃꯦꯟꯒꯤ ꯃꯤꯠꯌꯦꯡ ꯑꯃ ꯁꯤꯗꯁꯨ ꯁꯤꯔꯤꯌꯁꯂꯤ ꯑꯣꯏꯕ ꯑꯃ ꯆꯪꯉꯦ ꯍꯥꯏꯕꯀꯣ꯫ ꯁꯤꯗꯗꯤ ꯑꯩꯒꯤ, ꯃꯥꯒꯤ, ꯃꯣꯏꯒꯤ ꯍꯥꯏꯕ ꯑꯩꯈꯣꯏ ꯃꯤꯆꯪ ꯃꯤꯈꯥꯏ ꯅꯥꯏꯗꯕꯗ ꯌꯥꯝ ꯏꯝꯄꯥꯔꯁꯤꯌꯦꯜꯂꯤ ꯑꯦꯛ ꯇꯧꯕ ꯑꯃ ꯆꯪꯉꯦ꯫ ꯌꯦꯁ, ꯌꯥꯝ ꯐꯖꯕ ꯋꯥꯐꯝ ꯑꯃꯅꯤ꯫ ꯍꯧꯖꯤꯛ ꯂꯩꯔꯤꯕ ꯐꯤꯕꯝꯁꯤꯗ ꯏꯍꯧ ꯍꯧꯒꯗꯧꯔꯤꯕꯁꯤꯡꯒ ꯂꯩꯉꯥꯛꯀ ꯌꯥꯅꯕ ꯃꯇꯝꯗ ꯌꯥꯝꯅ ꯊꯃꯣꯏ ꯁꯦꯡꯅ ꯇꯨꯡꯁꯥꯟꯅ ꯑꯣꯏꯒꯗꯕ ꯊꯕꯛꯁꯤꯡ ꯄꯥꯏꯈꯠꯍꯧꯕ ꯃꯊꯧ ꯇꯥꯏ ꯍꯥꯏꯕꯗꯨꯅꯤ꯫ ꯃꯈꯥ ꯇꯥꯕꯁꯤ ꯄꯥꯕꯨꯡꯗ ꯂꯥꯛꯆꯒꯦ꯫ ꯍꯧꯖꯤꯛ ꯂꯩꯔꯤꯕ ꯄꯥꯕꯨꯡ ꯐꯤꯕꯝꯁꯤꯗ ꯑꯩꯈꯣꯏ ꯅꯦꯁꯅꯦꯜ ꯍꯥꯏꯋꯦꯁꯤꯡꯗ ꯁꯤꯒꯨꯝꯕ ꯂꯣꯅ ꯌꯥꯗꯕ ꯃꯑꯣꯡꯗ ꯁꯦꯟꯈꯥꯏ ꯊꯨꯝꯈꯥꯏ ꯇꯧꯕꯁꯤ ꯃꯇꯝ ꯀꯨꯏꯅ ꯃꯤꯌꯥꯝꯅ ꯍꯥꯏꯅꯔ ꯂꯩꯕ, ꯑꯗꯨ ꯃꯇꯝ ꯃꯇꯝꯒꯤ ꯂꯩꯉꯥꯛꯄꯁꯤꯡꯅꯁꯨ ꯃꯁꯤꯒꯤ ꯚꯣꯠ ꯃꯌꯥ ꯌꯧꯔꯛꯄ ꯑꯗꯨꯒ ꯃꯤꯌꯥꯝꯒꯤ ꯏꯍꯧ ꯂꯥꯛꯄ ꯃꯇꯝ ꯃꯇꯝꯗ ꯑꯩꯈꯣꯏꯒꯤ ꯍꯥꯏꯋꯦ ꯄ꯭ꯔꯣꯇꯦꯛꯁꯟ ꯐꯣꯔꯁ ꯊꯝꯒꯅꯤ ꯍꯥꯏꯕ ꯃꯤꯌꯥꯝꯗ ꯊꯥꯖꯕ ꯁꯨꯝ ꯁꯨꯝ ꯄꯤꯔꯒ ꯁꯨꯝ ꯄꯤꯔꯝꯃꯒ ꯑꯗꯨꯝ ꯂꯣꯏꯈꯤꯕ꯫ ꯃꯗꯨꯗ ꯏꯍꯧ ꯍꯧꯔꯝꯕ ꯃꯤꯌꯥꯝꯁꯨ ꯍꯧꯅ ꯍꯧꯅ ꯑꯗꯨꯝ ꯇꯧꯔꯒ ꯃꯇꯝ ꯃꯇꯝꯗꯨꯒꯤ ꯇꯣꯉꯥꯟ ꯇꯣꯉꯥꯟꯕ ꯏꯁꯨꯁꯤꯡꯗ ꯑꯗꯨꯝ ꯆꯠꯈꯤꯕ꯫ ꯑꯗꯨꯒ ꯉꯁꯤ ꯐꯥꯎꯕ ꯍꯦꯛ ꯐꯅ ꯁꯥꯡꯕ ꯂꯤꯁꯥꯡꯁꯤꯠꯅ ꯃꯤꯌꯥꯝꯅ ꯇꯦꯛꯁ ꯂꯧꯅꯕꯒꯤ ꯋꯥꯔꯤ ꯍꯥꯏꯅꯔꯒ ꯂꯥꯛꯄ ꯃꯇꯝꯁꯤꯗꯒꯤ ꯍꯧꯅ ꯏꯍꯧ ꯆꯪꯁꯤꯜꯂ ꯂꯥꯛꯈꯤꯕ ꯃꯤꯌꯥꯝꯁꯨ ꯑꯗꯨꯝ ꯉꯁꯤꯁꯨ ꯏꯍꯧꯗꯨꯒꯤ ꯆꯞ ꯆꯥꯕ ꯃꯈꯣꯏ ꯋꯥꯔꯣꯏꯁꯤꯟ ꯐꯪꯗ꯭ꯔꯤ꯫ ꯑꯗꯨꯃꯛ ꯍꯧꯖꯤꯛꯁꯨ ꯃꯇꯥꯡ ꯃꯇꯥꯡꯗ ꯑꯗꯨꯝ ꯍꯧꯔꯛꯏ, ꯑꯗꯨꯒ ꯑꯃꯨꯛꯁꯨ ꯑꯗꯨꯝ ꯂꯦꯞꯈꯤꯕ꯫ ꯁꯤꯒꯨꯝꯕ ꯃꯆꯠ ꯑꯗꯨ ꯒꯣꯔꯃꯦꯟꯅꯁꯨ ꯍꯥꯏꯋꯦ ꯄ꯭ꯔꯣꯇꯦꯛꯁꯟ ꯐꯣꯔꯁ ꯊꯝꯒꯅꯤ, ꯊꯝꯒꯅꯤ ꯍꯥꯏꯅ ꯁꯨꯝ ꯊꯥꯖꯕ ꯄꯤꯔꯒ ꯊꯝꯗꯤ ꯊꯝꯗꯕ꯫ ꯂꯩꯉꯥꯛꯀꯤ ꯃꯑꯣꯡ ꯑꯗꯨꯒ ꯃꯁꯤꯗ ꯏꯍꯧ ꯍꯧꯔꯤꯕ ꯃꯤꯌꯥꯝꯒꯤ ꯃꯑꯣꯡ ꯀꯃꯥꯏꯅ ꯌꯦꯡꯕꯤꯕ ꯄꯨꯟꯅ? ꯌꯥꯝꯅ ꯂꯨꯔꯦꯗ ꯃꯅꯤꯄꯨꯔꯗ ꯇꯧꯔꯤꯕꯁꯦ꯫ ꯀꯔꯤ ꯎꯄꯥꯏ ꯇꯧꯒꯗꯕꯅꯣ? ꯑꯩꯈꯣꯏꯅ, ꯑꯩꯈꯣꯏ ꯈꯔ ꯁꯦꯅꯤꯌꯔ ꯑꯣꯏꯔꯛꯑꯕ ꯑꯩꯈꯣꯏꯅ ꯀꯔꯤ ꯇꯧꯒꯗꯒꯦ ꯍꯥꯏꯕꯁꯤꯗ ꯑꯩꯈꯣꯏ ꯈꯟꯅꯕ ꯍꯧꯔꯦ꯫ ꯀꯩ ꯊꯣꯏꯗꯣꯛ ꯍꯦꯟꯗꯣꯛꯄ ꯑꯃ ꯇꯧꯗ꯭ꯔꯗꯤ ꯌꯥꯔꯔꯣꯏ꯫ ꯐꯥꯁ ꯑꯟꯇꯨ ꯗꯦꯠ ꯇꯧꯕꯅꯁꯨ ꯌꯥꯔꯣꯏ꯫ ꯋꯥꯡꯆꯨꯛ ꯑꯩꯗꯣ ꯁꯤꯅꯅꯕ ꯆꯔꯥ ꯍꯦꯜꯂꯤꯗꯅꯀꯣ, ꯂꯗꯥꯛꯀꯤ꯫ ꯑꯗꯣ ꯁꯨꯄ꯭ꯔꯤꯝ ꯀꯣꯔꯠ ꯕꯥꯔ ꯑꯦꯁꯣꯁꯤꯌꯦꯁꯟꯒꯤ ꯄ꯭ꯔꯁꯤꯗꯦꯟ ꯍꯥꯟꯅ ꯑꯣꯏꯔꯝꯕ ꯀꯄꯤꯜ ꯁꯤꯕꯜ ꯌꯥꯎꯅ ꯃꯉꯣꯟꯗ ꯔꯤꯀ꯭ꯋꯦꯁ ꯇꯧꯔꯤ, "ꯅꯪꯅ ꯆꯔꯥ ꯍꯦꯟꯕꯅ BJP ꯒꯣꯔꯃꯦꯟꯁꯤꯅ ꯇꯥꯔꯣꯏ, ꯅꯪ ꯁꯤꯔꯒ ꯑꯗꯨꯝ ꯑꯔꯦꯝꯕꯗ ꯃꯥꯡꯒꯅꯤ, ꯆꯔꯥ ꯍꯦꯟꯕ ꯇꯣꯛꯎ" ꯍꯥꯏ꯫ ꯑꯩꯈꯣꯏꯁꯨ ꯈꯜꯂꯨꯔꯕꯅꯤ, ꯑꯁꯤꯒꯨꯝꯕ ꯑꯃ, ꯀꯩꯅꯣ ꯑꯃ, ꯑꯩ ꯁꯦꯀ꯭ꯔꯤꯐꯥꯏꯁ ꯑꯃ ꯇꯧꯊꯣꯛꯁꯤꯔꯥ ꯍꯥꯏꯅ꯫ ꯑꯗꯨ ꯆꯔꯥ ꯍꯦꯟꯕꯗꯨꯅꯗꯤ ꯌꯥꯔꯔꯣꯏ, ꯁꯔꯀꯥꯔꯁꯤꯅ ꯑꯗꯨꯝ ꯇꯥꯔꯔꯣꯏ꯫ ꯀꯔꯤ ꯇꯧꯒꯗꯒꯦ ꯍꯥꯏꯕꯁꯦ ꯁꯦꯅꯤꯌꯔ ꯁꯤꯇꯤꯖꯦꯟ ꯃꯌꯥꯝ 100-200 ꯃꯥꯟꯅꯔꯒ ꯈꯔꯕꯨ ꯍꯥꯏꯗꯣꯛꯀꯦꯅꯦ꯫ ꯁꯦꯀ꯭ꯔꯦꯇꯔꯤꯌꯦꯠꯇ ꯑꯩꯈꯣꯏ ꯍꯥꯠꯂꯣ, ꯀꯥꯏꯗꯅ ꯆꯪꯉꯁꯤꯔꯥ ꯀꯥꯏꯗꯅ, ꯑꯗꯨ ꯁꯥꯒꯠꯁꯤꯔꯥ ꯀꯥꯏꯅ ꯑꯩ ꯈꯜꯂꯤ꯫ ꯇꯔꯥꯏ ꯆꯩꯁꯨꯗ ꯍꯧꯗꯣꯛꯀꯦ ꯀꯥꯏꯅ꯫ ꯑꯗꯩꯗ ꯑꯗꯨꯅ ꯑꯣꯏꯒꯗ꯭ꯔꯥ ꯑꯣꯏꯔꯣꯏꯗ꯭ꯔꯥ, ꯇꯧꯐꯝ ꯑꯃ ꯈꯪꯗ꯭ꯔꯦꯕ꯫ ꯏꯆꯝ ꯆꯝꯅ ꯁꯨꯝ ꯂꯩꯕꯁꯦ ꯃꯑꯣꯡ ꯑꯃ ꯇꯥꯗ꯭ꯔꯦꯕ꯫ ꯍꯥꯏ ꯀꯣꯔꯠꯇ ꯀꯦꯁ ꯊꯥꯅꯤ, ꯀꯦꯁ ꯃꯌꯥꯝ ꯑꯃ ꯏꯀꯅꯣꯃꯤꯛ, ꯉꯁꯥꯏ ꯖꯣꯟꯁꯟꯅ ꯍꯥꯏꯔꯤꯗꯣ, ꯑꯩ ꯏꯁꯥꯃꯛ ꯄꯦꯇꯤꯁꯅꯔ ꯑꯣꯏꯗꯅ ꯃꯃꯥꯡ ꯑꯩ ꯒꯧꯍꯥꯇꯤ ꯍꯥꯏ ꯀꯣꯔꯠ ꯂꯩꯔꯤꯉꯩꯗꯀꯣ, ꯏꯀꯅꯣꯃꯤꯛ ꯕ꯭ꯂꯣꯀꯦꯠ ꯑꯅ ꯁꯥꯡꯅ ꯁꯥꯡꯅ ꯇꯧꯕ ꯂꯩꯗꯅ, ꯑꯗꯩ ꯑꯣꯔꯗꯔꯗꯨ ꯇꯥꯗꯅ ꯁꯨꯠ ꯑꯦꯠ ꯁꯥꯏꯠ ꯐꯥꯎꯕ ꯇꯥꯕꯒ ꯌꯥꯎꯈ꯭ꯔꯕꯅꯦꯕ꯫ ꯑꯗꯩꯗ ꯖꯁꯇꯤꯁ ꯋꯥꯏꯐꯩ ꯍꯥꯏꯕ ꯑꯃ ꯂꯩꯔꯝꯃꯤ, ꯃꯥꯅꯕꯨ ꯅꯣꯡꯃ ꯍꯥꯏ, ꯑꯩꯈꯣꯏ ꯃꯤꯇꯤꯡ ꯐꯇꯤꯡ ꯇꯧꯕ ꯑꯃꯗ, ꯀꯣꯔꯠ ꯅꯠꯇꯕꯗ, ꯑꯗꯨ "ꯁꯥꯍꯦꯕ, ꯅꯣꯏꯅ ꯑꯀꯟ ꯑꯀꯟꯕ ꯑꯣꯔꯗꯔ ꯇꯥꯔꯣ, ꯑꯩ ꯏꯀꯅꯣꯃꯤꯛ ꯕ꯭ꯂꯣꯀꯦꯠꯀꯤ" ꯍꯥꯏꯗꯅ ꯍꯥꯏ꯫ ꯑꯗꯣ ꯑꯩꯈꯣꯏꯅ ꯑꯣꯔꯗꯔꯗꯨ ꯄꯥꯁ ꯇꯧꯒꯅꯤ, ꯒꯣꯔꯃꯦꯟꯅ ꯏꯜꯂꯣꯏ, ꯏꯜꯂꯣꯏꯗꯕ ꯑꯣꯔꯗꯔꯗꯨꯗꯤ ꯑꯩꯈꯣꯏ ꯇꯥꯕ ꯉꯝꯗꯦꯅꯦ ꯍꯥꯏꯅ ꯅꯣꯛꯑꯒ ꯐꯥꯒꯤ ꯇꯧꯋꯦꯕꯀꯣ, ꯆꯤꯠ ꯆꯦꯠ ꯑꯣꯏꯅ꯫ ꯑꯗꯨꯅ ꯍꯧꯖꯤꯛꯁꯨꯅꯤ, ꯁꯤꯒꯤ ꯇꯧꯔꯤꯕ ꯗ꯭ꯔꯥꯏꯚꯔꯒꯤ ꯇꯧꯔꯤꯁꯤ ꯀꯨꯏꯔꯦꯗꯅ, ꯆꯍꯤ 3ꯁꯤꯒꯤꯀꯣ꯫ ꯁꯤꯁꯨ ꯍꯟꯗꯛ ꯃꯔꯛꯀꯤ ꯇꯧꯔꯤꯕꯁꯤꯗ ꯑꯩ ꯈꯟꯕꯨ ꯈꯜꯂꯦꯕ, ꯍꯥꯏ ꯀꯣꯔꯠꯇ ꯀꯦꯁ ꯈꯔ ꯇꯧꯅꯕ ꯗꯔꯀꯥꯔ ꯂꯩꯕ꯭ꯔꯥ ꯍꯥꯏꯅ꯫ ꯑꯗꯨꯕꯨ ꯍꯧꯖꯤꯛꯀꯤ ꯁꯤꯁꯇꯦꯝꯁꯤꯅ ꯀꯣꯔꯠꯄꯨ ꯑꯃꯕꯨ ꯑꯃꯕꯨ ꯍꯨꯟꯕ ꯅꯠꯇꯕ, ꯏꯚꯟ ꯁꯨꯄ꯭ꯔꯤꯝ ꯀꯣꯔꯠ ꯐꯥꯎꯕ ꯌꯥꯎꯅ ꯍꯧꯖꯤꯛꯀꯤ ꯁꯤꯁꯇꯦꯝ, ꯍꯧꯖꯤꯛꯀꯤ ꯂꯩꯕꯥꯛ ꯈꯨꯠꯉꯥꯛꯁꯤꯅ, ꯏꯂꯦꯛꯁꯟ ꯀꯃꯤꯁꯟ, ꯑꯗꯒꯤ ꯖꯨꯗꯤꯁꯤꯌꯥꯔꯤ, ꯑꯗꯨꯒ ꯂꯣꯏꯅꯃꯛ ꯗꯤꯐꯦꯟꯁ ꯐꯣꯔꯁꯦꯁ, ED, CBI, NIA ꯂꯣꯏꯅꯃꯛ ꯀꯟꯇ꯭ꯔꯣꯜ ꯇꯧꯈ꯭ꯔꯦꯕ ꯃꯣꯗꯤꯖꯤꯒꯤ ꯒꯚꯔꯟꯃꯦꯟꯠꯁꯦ꯫ ꯃꯁꯤ ꯃꯈꯜ ꯑꯃꯅꯤꯀꯣ꯫ ꯑꯗꯨꯅ ꯌꯥꯝꯅ ꯃꯌꯥꯝꯅ ꯄ꯭ꯔꯦꯗꯤꯛ ꯇꯧꯅꯔꯤꯕꯁꯦ, 2029ꯗꯒ 400 ꯄꯥꯔꯕ ꯃꯣꯏꯒꯤ ꯂꯣꯟꯗꯥꯗ, 400 ꯍꯦꯟꯕ꯫ ꯑꯁ, ꯑꯗꯨꯒ ꯇꯧꯈ꯭ꯔꯗꯤ ꯂꯣꯏꯔꯦ꯫ ꯃꯗꯨ ꯀꯩꯅꯣꯅ, ꯍꯧꯖꯤꯛ ꯍꯧꯖꯤꯛ ꯐꯥꯏꯅꯥꯟꯁ ꯃꯤꯅꯤꯁꯇꯔ ꯑꯣꯏꯔꯤꯕ ꯁꯤꯇꯥꯔꯥꯃꯟꯒꯤ ꯅꯨꯄꯥꯗꯣ, ꯏꯀꯣꯅꯣꯃꯤꯁꯅꯤ, ꯃꯥꯒ ꯖꯝꯃꯨ ꯀꯥꯁꯃꯤꯔꯒꯤ ꯃꯣꯗꯤꯅ ꯍꯥꯞꯄ ꯒꯕꯔꯅꯔ ꯑꯣꯏꯔꯝꯕ ꯃꯥꯂꯤꯛ ꯍꯥꯏꯅ ꯑꯃꯒ ꯂꯩꯔꯝꯃꯤ꯫ ꯑꯗꯨꯒ ꯃꯍꯥꯔꯥꯁꯇ꯭ꯔꯒꯤ DGP ꯑꯣꯏꯔꯝꯕ, ꯀꯔꯤ ꯃꯃꯤꯡꯗꯣ ꯀꯧꯔ ꯐꯥꯎꯕꯅꯤ꯫ ꯃꯣꯏ ꯑꯍꯨꯝꯅ ꯇꯣꯉꯥꯟ ꯇꯣꯉꯥꯟꯕꯗ ꯄꯤꯕꯗ ꯍꯥꯏꯌꯦꯕ, ꯑꯁꯤꯒꯨꯝꯕ ꯃꯣꯗꯤ ꯒꯚꯔꯟꯃꯦꯟꯠꯅ ꯑꯦꯕꯁꯣꯂꯨꯠ ꯃꯦꯖꯣꯔꯤꯇꯤ ꯑꯣꯏꯈꯤꯕꯗ ꯏꯟꯗꯤꯌꯥꯁꯦ ꯑꯃꯨꯛ ꯍꯟꯅ ꯏꯂꯦꯛꯁꯟ ꯇꯧꯔꯔꯣꯏ ꯍꯥꯏꯔꯦ, ꯀꯣꯟꯁꯇꯤꯇ꯭ꯌꯨꯁꯟ ꯆꯠꯇꯕꯒ ꯃꯥꯟꯅꯔꯅꯤ꯫ ꯍꯣꯏ, ꯆꯠꯇꯕꯕꯨꯗꯤ ꯌꯥꯔꯣꯏꯀꯣ, ꯂꯣ ꯂꯩꯔꯤꯕꯅꯤꯅ꯫ ꯑꯗꯨꯕꯨ 543ꯗꯨꯗ 400ꯒ ꯀꯥꯈ꯭ꯔꯒꯗꯤ ꯂꯣꯏꯔꯦꯅꯦ꯫ ꯃꯅꯤꯄꯨꯔ ꯀꯥꯏꯕ ꯌꯥꯗꯦ, ꯑꯥꯔꯇꯤꯀꯜ 363 ꯃꯅꯤꯄꯨꯔꯗ ꯁꯤꯖꯤꯟꯅꯕ ꯌꯥꯔꯣꯏ, ꯑꯥꯔꯇꯤꯀꯜ 3ꯒꯤ ꯑꯁꯤ ꯁꯤꯖꯤꯟꯅꯕ ꯌꯥꯔꯣꯏ, 360ꯒꯤ ꯀꯥꯏꯅ ꯂꯈꯥ ꯑꯃ ꯍꯥꯏꯖꯔꯁꯨꯅꯦ, ꯊꯣꯛ ꯀꯟꯁꯇꯤꯇ꯭ꯌꯨꯁꯟꯗꯨ ꯃꯀꯣꯛꯇꯤ ꯃꯇꯣꯟ ꯁꯦꯝꯗꯣꯛꯄ ꯑꯣꯏꯔꯒꯗꯤ ꯂꯣꯏꯔꯦꯗꯅ꯫ ꯑꯗꯨꯅ ꯁꯤꯒꯤ ꯐꯤꯕꯝꯗ ꯂꯥꯛꯑꯕꯅꯤꯅ ꯂꯣꯏꯅꯃꯛ ꯀꯣꯔꯠꯁꯨ ꯀꯔꯤꯁꯨ ꯑꯩꯈꯣꯏꯅ ꯀꯦꯁ ꯑꯃ ꯊꯥꯕꯗ, ꯖꯃꯤꯟꯒꯤ ꯑꯣꯏꯔꯣ, ꯑꯔꯩꯕ ꯃꯤꯒꯤ ꯔꯥꯏꯠꯀꯤ ꯀꯩꯅꯣꯀꯣ, ꯃꯁꯤꯃꯛ ꯇꯧꯔꯤꯕꯅꯤ꯫ ꯑꯗꯣ 5-10ꯅꯤ ꯄꯤꯒꯗ꯭ꯔꯥ, ꯊꯥ 2 ꯂꯩꯔꯒ ꯄꯤꯒꯦ ꯇꯧꯔꯛꯏ꯫ ꯍꯦꯛ ꯃꯁꯤ ꯆꯨꯝꯗꯦ ꯑꯗꯨꯅ ꯀꯟꯅ ꯑꯩꯈꯣꯏꯅ ꯍꯥꯏꯔꯕ ꯀꯥꯟꯗꯨꯗ ꯊꯥ 1ꯒ ꯅꯨꯃꯤꯠ 3ꯅꯤ ꯂꯥꯞꯅꯒ ꯄꯤꯌꯦꯕ꯫ ꯂꯣꯏꯔꯗ꯭ꯔꯥ? ꯃꯤꯒꯤ ꯁꯤꯚꯤꯜ ꯂꯤꯕꯔꯇꯤꯒꯤ ꯃꯤꯒꯤ ꯔꯥꯏꯠ ꯇꯧꯕꯗꯣ ꯌꯥꯕ ꯌꯥꯗꯕ ꯑꯃꯅ ꯀꯣꯔꯠꯀꯤ ꯋꯥꯅꯤ꯫ ꯑꯗꯨ ꯖꯦꯜꯗ ꯂꯩꯔꯕ ꯃꯥꯒꯤ ꯔꯥꯏꯠ ꯑꯣꯏꯔꯕ, ꯃꯥꯒꯤ ꯍ꯭ꯌꯨꯃꯦꯟ ꯔꯥꯏꯠ ꯑꯣꯏꯔꯤꯕ ꯕꯦꯜ ꯍꯥꯏꯕꯁꯤ ꯃꯥꯒꯤ ꯔꯥꯏꯠꯅꯤꯗꯣ꯫ ꯑꯗꯨ ꯄ꯭ꯔꯣꯁꯤꯀ꯭ꯌꯨꯁꯟꯒꯤ ꯃꯥꯏꯀꯩꯗꯒꯤ ꯇꯥꯒꯗꯕꯗꯣ ꯍꯞꯇꯥ 1ꯒꯤ ꯃꯅꯨꯡꯗ ꯔꯤꯄꯣꯔꯠ ꯀꯧꯔꯣ ꯈꯣꯠꯂꯣ ꯍꯥꯏꯒꯗꯕꯗꯨ ꯊꯥ 1-2 ꯂꯥꯞꯅ ꯄꯤꯕꯒꯤ ꯐꯤꯕꯝ ꯂꯩꯔꯦꯕ꯫ ꯀꯔꯤꯅꯣ? Because of our judiciary, judicial system. ꯑꯗꯨꯒ ꯍꯥꯏ ꯀꯣꯔꯠꯀꯤ ꯑꯃꯁꯨ ꯄꯜꯍꯧꯔꯒꯦ, ꯖꯖ ꯃꯉꯥ ꯂꯩꯒꯗꯕꯗ ꯑꯍꯨꯝ ꯈꯛꯇ ꯂꯩꯕꯅ ꯀꯦꯁ ꯑꯁꯤ ꯅꯣꯡꯃꯗ 200, 300, 200, 300, 100, 200 ꯍꯥꯞꯄꯒꯤ ꯐꯤꯕꯝꯗ ꯂꯥꯛꯑꯦꯕ꯫ ꯑꯗꯨꯅ ꯀꯦꯁ ꯑꯃꯒꯤ ꯇꯥꯔꯤꯛ ꯑꯃ ꯄꯤꯕꯗ ꯊꯥ 3, ꯁꯦꯞꯇꯦꯝꯕꯔ, ꯑꯣꯛꯇꯣꯕꯔ ꯌꯧꯅ ꯄꯤꯕ ꯌꯥꯎꯔꯝꯅꯤꯗꯅ꯫ ꯁꯤꯒꯤ ꯐꯤꯕꯝꯁꯤ ꯇꯧꯗꯅ ꯂꯩꯔꯦꯕ ꯁꯤꯁꯇꯦꯝꯁꯤꯗ ꯑꯩꯈꯣꯏꯁꯨ ꯄꯨꯂꯞ ꯂꯨꯞꯃꯤꯟꯅꯕ ꯑꯃ ꯑꯣꯏꯔꯦꯕ꯫ ꯑꯗꯨꯅ ꯍꯧꯖꯤꯛꯀꯤ ꯀꯣꯔꯠꯇ ꯂꯈꯥ ꯑꯃ ꯆꯠꯂꯒ ꯌꯦꯡꯁꯤ ꯍꯥꯏꯅ ꯆꯠꯄꯕꯨꯗꯤ ꯑꯗꯨꯝ ꯆꯨꯝꯃꯤꯀꯣ꯫ ꯀꯣꯔꯠꯄꯨ ꯑꯩꯈꯣꯏꯅ ꯍꯟꯊꯅ ꯂꯧꯕꯗꯤ ꯌꯥꯗꯦ꯫ ꯑꯗꯨꯃꯛꯄꯨ ꯂꯩꯔꯤꯕ ꯁꯤꯁꯇꯦꯝꯁꯤꯗ ꯖꯨꯗꯤꯁꯤꯌꯥꯔꯤꯁꯤꯁꯨ ꯇꯞꯊꯔꯦ꯫ ꯋꯥꯇꯦꯕꯔ ꯀꯄꯤꯜ ꯁꯤꯕꯥꯜꯅ, ꯀꯅꯥꯅꯣ ꯑꯃꯅ ꯍꯥꯏꯈꯤꯕ ꯑꯃ ꯂꯩꯕꯅꯤ꯫ ꯁꯦꯅꯤꯌꯔ ꯑꯦꯗꯚꯣꯀꯦꯠ ꯁꯨꯄ꯭ꯔꯤꯝ ꯀꯣꯔꯠꯀꯤ ꯑꯃꯅ, ꯁꯨꯄ꯭ꯔꯤꯝ ꯀꯣꯔꯠ ꯐꯥꯎꯕ ꯁꯔꯀꯥꯔꯅꯕꯨ ꯍꯥꯏꯔꯕꯗꯤ ꯂꯣꯏꯅꯃꯛ ꯆꯨꯝꯕꯗꯧꯅ ꯂꯧꯔꯦ꯫ ꯑꯗꯨ ꯁꯔꯀꯥꯔꯒꯤ ꯃꯥꯌꯣꯛꯇ ꯊꯥꯔꯛꯄꯁꯦ ꯃꯁꯤꯗꯤ ꯂꯧꯅꯤꯡꯗ꯭ꯔꯦ ꯍꯥꯏꯕꯁꯤꯗꯤ ꯂꯩꯔꯦꯕꯀꯣ꯫ ꯃꯁꯤ ꯑꯗꯨꯝ ꯑꯩꯈꯣꯏ ꯍꯥꯏꯔꯗꯧꯅꯤ꯫ ꯑꯗꯨꯅ ꯁꯤꯒꯤ ꯐꯤꯕꯝꯁꯤ ꯌꯧꯔꯛꯄꯁꯤꯅ ꯑꯩꯈꯣꯏꯒꯤ ꯍꯧꯖꯤꯛꯀꯤ BJP rule ꯁ꯭ꯇꯦꯠꯁꯤꯡꯗ BJPꯅ ꯄꯥꯟꯕꯁꯤꯗ ꯆꯨꯝꯅꯒꯤ ꯄꯣꯂꯤꯇꯤꯀꯦꯜ ꯄꯥꯔꯇꯤ ꯀꯣꯡꯒ꯭ꯔꯦꯁꯁꯨ ꯐꯠꯇꯕ ꯌꯥꯝ ꯇꯧꯔꯝꯃꯤ, ꯑꯃꯁꯨ ꯇꯧꯏꯀꯣ꯫ ꯃꯌꯥꯝꯁꯤꯗꯒꯤ BJPꯒꯤꯁꯤꯅ ꯇꯣꯞ ꯇꯣꯞꯄ ꯍꯥꯏ ꯀꯃꯥꯟꯗꯤꯖꯝ, ꯑꯗꯨꯗꯒꯤꯗꯤ ꯃꯣꯏꯒꯤ ꯃꯥꯌꯣꯛꯇ ꯇꯧꯔꯒꯗꯤ ꯃꯗꯨꯒꯤꯗꯃꯛꯇ ꯀꯥ ꯍꯦꯟꯅ ꯀꯩꯅꯣ ꯇꯧꯕ ꯈꯣꯠꯄꯁꯤ ꯌꯥꯝ ꯂꯩꯈ꯭ꯔꯦꯕ꯫ ꯑꯗꯨꯅ ꯑꯩꯈꯣꯏ ꯁꯤꯗꯗꯤ ꯂꯣꯁꯤꯁꯨ ꯆꯠꯅꯍꯟꯗ꯭ꯔꯦ꯫ ꯂꯣꯁꯤ ꯂꯩꯔꯒ ꯀꯥꯡꯈꯗꯥꯡꯗꯧꯅ ꯉꯁꯥꯏꯒꯤ ꯅꯥꯒꯥ ꯇꯔꯨꯛꯀꯤ ꯃꯇꯥꯡꯗꯨꯗ ꯕꯆꯔ ꯇꯧꯔꯦ, ꯁꯥ ꯉꯥꯗꯧꯅ ꯀꯩꯅ ꯆꯥꯔꯕꯗꯧꯅ ꯇꯧꯔꯦꯕꯀꯣ꯫ ꯑꯗꯨꯗ ꯀꯩ ꯐꯥꯔꯨꯆꯣ ꯍꯥꯏꯅ ꯍꯥꯏꯔꯒ ꯎꯆꯤ ꯑꯅꯤ ꯐꯥꯏꯌꯦꯅꯦ꯫ ꯄ꯭ꯔꯗꯤꯞ ꯀꯧꯕ ꯎꯆꯤ ꯑꯃ, ꯑꯗꯨꯗꯒꯤ ꯀꯨꯀꯤ ꯅꯨꯄꯤ ꯂꯧꯕ ꯀꯨꯀꯤ ꯅꯨꯄꯤ ꯎꯆꯤ ꯑꯃ꯫ ꯍꯥꯏꯔꯤꯕ ꯑꯅꯤ ꯌꯥꯝꯅ ꯖꯪꯒꯜꯗꯨꯒꯤ ꯃꯅꯨꯡꯗ ꯁꯥ ꯀꯩꯒꯨꯝꯕ ꯃꯌꯥꯝꯗꯨ ꯊꯤꯔꯣ, ꯁꯔꯥꯛ ꯇꯝꯕꯗꯨ ꯊꯤꯔꯣ ꯍꯥꯏꯔꯒ ꯎꯆꯤ ꯑꯅꯤ ꯐꯥꯔꯦ ꯍꯥꯏꯔꯦ꯫ ꯉꯁꯤꯁꯨ ꯑꯅꯤ ꯐꯥꯔꯦ ꯍꯥꯏꯕ꯭ꯔꯥ? ꯐꯥꯕꯗꯨꯕꯨꯗꯤ ꯐꯩ꯫ ꯑꯗꯨꯅ ꯑꯗꯨꯒꯨꯝꯕꯒꯤ ꯄꯣꯠꯇꯨꯗ ꯌꯥꯝ ꯃꯇꯥꯏꯗ ꯂꯩꯔꯦꯕ꯫ ꯑꯗꯒꯤ ꯀꯨꯀꯤꯖꯣ ꯀꯥꯎꯟꯁꯤꯜꯒꯤ ꯆꯤꯌꯥꯔꯃꯦꯟ ꯆꯨꯔꯆꯥꯟꯄꯨꯔꯗ ꯄ꯭ꯔꯦꯁ ꯀꯟꯐꯔꯦꯟꯁꯇ ꯉꯁꯤ 5-10ꯅꯤꯒꯤ ꯃꯃꯥꯡꯗ ꯍꯥꯏꯈ꯭ꯔꯦꯗꯅ, ꯃꯣꯏ ꯇꯔꯨꯛꯇꯣ ꯑꯩꯈꯣꯏꯅ ꯍꯥꯠꯄꯅꯤ꯫ ꯀꯩꯒꯤꯅꯣ ꯍꯥꯏꯕꯨ ꯑꯩꯈꯣꯏ ꯁꯥꯎꯅꯤꯡꯗꯅ ꯑꯩꯈꯣꯏ ꯏꯃꯣꯁꯟꯗꯒꯤ ꯍꯥꯠꯄꯅꯤ, ꯇꯧꯕꯗꯤ ꯑꯩꯈꯣꯏ ꯁꯣꯏꯈ꯭ꯔꯦ, ꯉꯥꯛꯄꯤꯌꯨ꯫ What is this? ꯑꯗꯨ ꯍꯧꯖꯤꯛ ꯐꯥꯎꯕ ꯄꯤꯛ ꯑꯞ ꯇꯧꯗ꯭ꯔꯤ ꯀꯔꯤꯒꯤꯅꯣ? ꯑꯁꯤꯅꯦꯕ ꯑꯩꯅ ꯃꯗꯨ ꯌꯥꯝꯅ ꯑꯇꯩ ꯇꯤꯚꯤ ꯑꯃꯗꯒꯤ ꯑꯩ ꯍꯥꯏꯈ꯭ꯔꯕꯅꯦ, ꯑꯩ ꯐꯥꯔꯕ꯭ꯔꯥ ꯍꯥꯏꯅ ꯑꯦꯡꯀꯔꯗ ꯍꯪꯉꯦ, ꯀꯗꯥꯏꯗꯩꯅꯣ ꯉꯁꯤꯐꯥꯎ ꯐꯥꯗ꯭ꯔꯤꯅꯦ꯫ ꯃꯣꯏ ꯇꯔꯨꯛ ꯍꯥꯠꯄꯗꯣ, ꯑꯗꯨꯗ ꯃꯥ ꯗꯥꯏꯔꯦꯛ ꯍꯥꯠꯂꯝꯗꯕ ꯌꯥꯏꯀꯣ, ꯀꯨꯀꯤꯖꯣꯒꯤ ꯆꯤꯌꯔꯃꯦꯟꯗꯣ, ꯃꯥꯗꯤ ꯈꯪꯉꯤꯗꯅ꯫ ꯁꯥꯎꯅꯤꯡꯕꯗꯒꯤ ꯍꯥꯠꯄꯅꯦ ꯍꯥꯏꯔꯦ꯫ ꯃꯥꯗꯤ ꯄꯤꯛ ꯑꯞ ꯇꯧꯐꯝ ꯊꯣꯛꯇ꯭ꯔꯣ? ꯃꯥꯒ ꯂꯣꯏꯅꯕ ꯃꯔꯤꯗꯣ꯫ ꯀꯔꯤꯅꯣ? What you have got to say? Come on! ꯄꯨꯂꯤꯁꯇ ꯍꯥꯏꯔꯣ꯫ ꯑꯗꯨꯒ ꯅꯪꯅ ꯆꯞ ꯆꯥꯅ ꯍꯥꯏꯒꯦ ꯍꯥꯏꯔꯒꯅ 164 ꯀꯧꯏ ꯃꯃꯥꯡꯉꯩꯒꯤ CrPCꯗꯅ, ꯍꯧꯖꯤꯛꯇꯤ BNSS ꯍꯥꯏꯈ꯭ꯔꯦ꯫ ꯑꯗꯨꯗ ꯀꯟꯐꯦꯁꯅꯦꯜ ꯁ꯭ꯇꯦꯠꯃꯦꯟ ꯇꯧꯔꯣ꯫ ꯑꯗꯨꯒ ꯅꯪꯅ ꯍꯥꯠꯄꯃꯛ ꯌꯥꯎꯗ꯭ꯔꯒꯗꯤ, ꯃꯤꯁꯛꯇꯣ ꯈꯪꯉꯒꯗꯤ, ꯅꯪꯒꯤ ꯅꯔꯥꯟꯗꯣ ꯈꯔ ꯍꯟꯊꯅ ꯄꯤꯕꯤꯒꯦ, ꯑꯦꯄ꯭ꯔꯨꯚꯔ ꯍꯥꯏꯅ ꯂꯩꯔꯦꯕꯀꯣ꯫ ꯂꯣꯁꯤꯁꯨ ꯂꯣꯏ ꯇꯥꯛꯊꯣꯛꯑꯦꯅ ꯊꯥꯅꯥꯅ ꯈꯪꯒꯗꯕꯅꯤ꯫ ꯑꯗꯨ ꯑꯦꯄ꯭ꯔꯨꯚꯔ ꯑꯣꯏꯕ ꯌꯥꯅꯤ, ꯅꯪ ꯑꯈꯪꯕꯗꯨꯗꯤ ꯂꯣꯏꯅ ꯍꯥꯏꯌꯨ, ꯂꯣꯏꯅ ꯍꯥꯏꯍꯟꯒꯗꯕꯅꯦꯕ꯫ ꯑꯁꯦ ꯐꯥꯗꯦꯕ꯫ ꯀꯩ ꯐꯥꯔꯛꯎ, ꯀꯩꯗꯨꯅ ꯍꯥꯠꯄꯗꯨ ꯎꯍꯧꯏ ꯍꯥꯏꯕꯗꯨ ꯐꯥꯔꯛꯎꯅ ꯍꯥꯏꯔꯒ ꯎꯆꯤ ꯑꯅꯤ, ꯑꯍꯨꯝ, ꯃꯔꯤ ꯐꯥꯗꯨꯅ ꯂꯩꯔꯦꯕ꯫ ꯑꯗꯨꯕꯨ ꯃꯔꯥꯜ ꯂꯩꯔꯗꯤ, ꯆꯦꯟꯕꯨ ꯆꯦꯟꯅꯔꯗꯤ, ꯃꯩꯇꯩ ꯑꯣꯏꯔꯣ, ꯑꯃ ꯑꯣꯏꯔꯣ, ꯅꯍꯥꯟ ꯅꯨꯄꯤ ꯃꯆꯥ ꯖꯨꯂꯤꯌꯥꯅꯗꯤ ꯍꯥꯏ, ꯃꯩꯇꯩꯅ ꯇꯧ ꯀꯟꯈꯠꯀꯗꯕ, ꯀꯟꯈꯠꯂꯣꯏ꯫ ꯀ꯭ꯔꯥꯏꯝ ꯆꯦꯟꯕꯨ ꯆꯦꯟꯅꯔꯗꯤ ꯐꯥꯎꯕ, ꯑꯩ ꯑꯣꯏꯔꯣ, ꯃꯤ ꯑꯣꯏꯔꯣꯀꯣ꯫ ꯇꯧꯕꯗꯤ ꯇꯁꯦꯡꯅ ꯆꯦꯟꯅꯕ ꯑꯗꯨ ꯐꯥꯎ ꯍꯥꯏꯕꯒꯤ ꯋꯥꯅꯦꯕ꯫ ꯑꯗꯨꯒꯤ ꯄꯣꯠ ꯑꯗꯣ ꯊꯥꯖꯅꯤꯡꯉꯥꯏ ꯑꯣꯏꯔꯛꯇ꯭ꯔꯦ ꯍꯥꯏꯕꯗꯨꯅꯤ ꯐꯥꯎ꯫ ꯌꯦꯁ꯫ ꯑꯗꯨꯒꯤ ꯐꯤꯕꯝꯗꯨꯗ ꯑꯣꯏꯔꯛꯇ꯭ꯔꯦ꯫ ꯑꯗꯨꯅ ꯑꯗꯒꯤꯗꯤ ꯍꯧꯖꯤꯛꯀꯤ ꯗꯥꯏꯚꯔꯠꯁꯦ ꯍꯧꯖꯤꯛꯀꯤ ꯅꯥꯒꯥ ꯇꯔꯨꯛ ꯍꯥꯏꯅ ꯇꯧꯔꯝꯃꯤ, ꯑꯗꯨꯗꯒꯤ ꯉꯔꯥꯡ ꯅꯍꯥꯟ ꯀꯥꯟꯇꯣ ꯁꯥꯕꯜꯒꯤ ꯑꯃꯨꯛ ꯑꯣꯟꯊꯣꯛꯈ꯭ꯔꯦ꯫ ꯑꯗꯨꯗ ꯑꯥꯔꯃꯤꯅ ꯃꯣꯏ ꯃꯃꯥꯡꯗ ꯌꯦꯡꯉꯦ, ꯑꯗꯨ ꯑꯦꯛꯁꯟ ꯂꯧꯈꯠꯂꯕ꯭ꯔꯥ? ꯑꯥꯔꯃꯤꯁꯤꯡꯗꯨ ꯐꯥꯕꯃꯛꯇꯤ ꯉꯝꯃꯝꯃꯣꯏ ꯄꯨꯂꯤꯁꯅ꯫ ꯑꯗꯨ ꯃꯣꯏ FIR ꯂꯧꯈꯠꯂꯕ꯭ꯔꯥ? ꯑꯃꯗꯤ ꯍꯥꯏꯐꯦꯠ ꯃꯥꯡꯅ ꯍꯥꯔ ꯑꯃꯗꯤ ꯇꯥꯈꯤ, FIR ꯑꯃꯗꯤ ꯂꯧꯈꯠꯂꯦꯅ ꯂꯅꯥꯏ ꯀꯩꯅꯣ ꯅꯥꯒꯥ ꯑꯃꯅ ꯊꯥꯏ ꯍꯥꯏꯕ꯭ꯔꯥ? ꯑꯗꯨ ꯆꯞ ꯆꯥꯕ ꯈꯪꯗꯦ꯫ ꯑꯗꯨꯒꯤꯗꯨ Commission of Inquiry Act 1952ꯒꯤ ꯃꯈꯥꯗ ꯖꯨꯗꯤꯁꯤꯌꯦꯜ ꯏꯟꯀ꯭ꯋꯥꯏꯔꯤ ꯇꯧꯕ ꯌꯥꯗ꯭ꯔꯥ? ꯁꯦꯟꯇꯔꯗ ꯍꯥꯏꯐꯝ ꯊꯣꯛꯑꯁꯨ ꯍꯥꯏꯔꯒ ꯇꯧꯕ ꯌꯥꯏꯅ꯫ ꯑꯗꯒꯤ ꯑꯃꯨꯛ ꯑꯗꯨꯒꯤ ꯇꯧꯔꯒ ꯑꯃꯨꯛ ꯊꯣꯡꯒꯤ ꯑꯃꯨꯛ ꯇꯧꯔꯛꯑꯦ꯫ ꯑꯁꯤꯗꯁꯨ BJPꯒꯤ MLA ꯑꯃꯅ ꯐꯣꯡꯅ ꯂꯥꯎꯔꯦ꯫ ꯑꯁꯤ ꯁꯨꯝ ꯀꯟꯗꯅ ꯂꯩꯔꯦꯕ꯫ ꯑꯗꯨꯅꯅꯤ ꯍꯟꯖꯤꯟ ꯍꯟꯖꯤꯟꯅ ꯍꯥꯏꯔꯕꯗ ꯀꯨꯀꯤꯅ ꯃꯅꯤꯄꯨꯔ ꯊꯨꯒꯥꯏꯅꯕ ꯇꯧꯕ ꯑꯣꯏꯔꯝꯗ꯭ꯔꯦ꯫ ꯀꯨꯀꯤꯅꯦꯗꯤ ꯍꯥꯏꯔꯒ MLA ꯑꯣꯏꯕ BJPꯒꯤ ꯃꯔꯛꯇꯒꯤ ꯇꯧꯔꯝꯃꯦ꯫ ꯃꯔꯝꯗꯤ BJPꯒꯤ ꯂꯦꯖꯤꯁꯂꯦꯆꯔ ꯂꯤꯗꯔꯅ, ꯂꯦꯖꯤꯁꯂꯦꯆꯔ ꯒ꯭ꯔꯨꯞꯅ ꯊꯤꯡꯗꯦꯕ꯫ BJPꯒꯤ ꯅꯟ ꯀꯨꯀꯤ MLA ꯂꯩꯔꯤ ꯃꯌꯥꯝꯗꯨ, ꯑꯗꯨꯅ ꯑꯩꯈꯣꯏꯒꯤ BJP ꯃꯔꯛꯇ ꯃꯣꯏ ꯇꯔꯦꯠꯁꯦ, ꯑꯃꯗꯤ ꯂꯩꯈꯤꯗ꯭ꯔꯦ, ꯃꯣꯏ ꯇꯔꯨꯛꯁꯦ, ꯃꯁꯤꯅ ꯑꯩꯈꯣꯏꯒꯤ ꯁꯔꯀꯥꯔꯒꯤ ꯃꯥꯌꯣꯛꯇ, ꯑꯩꯈꯣꯏꯅ ꯄꯥꯝꯃꯤꯕꯁꯤ ꯃꯥꯌꯣꯛꯇ ꯇꯧꯔꯦ, ꯑꯗꯨꯅ ꯃꯣꯏꯒꯤ ꯑꯦꯛꯁꯟ ꯂꯧꯁꯤ ꯍꯥꯏꯗꯅ ꯇꯨ꯫ ꯑꯗꯨꯗꯅꯦ ꯑꯩꯅ ꯅꯣꯡꯃ ꯃꯥ ꯖꯣꯟꯁꯟꯅ ꯊꯣꯔꯛꯄꯗ ꯇꯥꯈꯤꯕꯅꯦ, ꯃꯣꯏ ꯈꯔ ꯇꯧꯔꯝꯃꯦꯗꯅ ꯍꯥꯏꯌꯦꯕ꯫ ꯑꯗꯣ ꯁꯦꯟꯇꯔꯒꯤ ꯑꯣꯏꯔꯀꯥꯟꯗꯗꯤ ꯆꯨꯞ ꯆꯥꯞ, ꯍꯣꯔꯦꯟ ꯃꯥꯕꯨ ꯍꯥꯏꯍꯜꯂꯨ, ꯍꯞ ꯍꯥꯏꯔꯒ ꯊꯝꯈ꯭ꯔꯦꯕꯁꯦ꯫ ꯑꯗꯨꯅ ꯁꯤꯒꯤ ꯐꯤꯕꯝꯁꯤꯗ ꯑꯩꯈꯣꯏ ꯀꯌꯥꯔꯛ ꯍꯟꯅ ꯑꯗꯨꯒꯨꯝꯕ ꯂꯩꯔꯤꯕ ꯁꯤꯁꯇꯦꯝꯁꯤꯗ ꯑꯩꯈꯣꯏ ꯃꯌꯥꯝ ꯆꯪꯁꯤꯜꯂꯒ ꯃꯅꯤꯄꯨꯔ ꯊꯨꯒꯥꯏꯅꯕ BJP ꯌꯥꯎꯁꯤꯜꯂꯒ ꯚꯣꯠ ꯄꯤꯁꯤꯔꯥ? ꯄꯨꯂꯞ ꯆꯪꯅ ꯊꯨꯒꯥꯏꯔꯁꯤꯔꯥ ꯑꯩꯈꯣꯏꯁꯦ? ꯀꯩ ꯀꯥꯟꯅꯅꯤ? ꯂꯩꯕ ꯉꯝꯃꯔꯣꯏꯗꯕ, ꯃꯤ ꯑꯣꯏꯅ ꯍꯤꯡꯕ ꯌꯥꯔꯔꯣꯏꯗꯕꯗꯤ ꯀꯩ ꯀꯥꯟꯅꯅꯤ ꯍꯥꯏꯗꯅ ꯐꯥꯎꯕ ꯈꯜꯂꯛꯄ ꯌꯥꯎꯔꯦꯕꯀꯣ꯫ ꯃꯗꯨꯃꯛꯄꯨꯗꯤ ꯑꯣꯏꯐꯝꯗꯤ ꯊꯣꯛꯇꯦ꯫ ꯑꯗꯨꯅ ꯃꯁꯤꯒꯤ ꯑꯦꯔꯤꯌꯥꯁꯤꯗ ꯑꯩꯈꯣꯏꯅ ꯈꯟꯐꯝ ꯊꯣꯛꯏ꯫ ꯑꯗꯣ ꯍꯧꯖꯤꯛꯀꯤ ꯂꯝꯕꯤꯒꯤ ꯃꯇꯥꯡꯁꯦ ꯁꯔꯀꯥꯔꯅ ꯑꯀꯟꯕ, ꯉꯁꯥꯏꯒꯤ ꯖꯣꯟꯁꯟꯅ ꯍꯥꯏꯈꯤꯗꯨꯅ ꯁꯦꯀꯨꯔꯤꯇꯤ ꯅꯠꯇ꯭ꯔꯗꯤ ꯎꯄꯥꯏ ꯂꯩꯇꯦ꯫ ꯑꯗꯨꯒ ꯄ꯭ꯂꯥꯟ ꯄꯣꯂꯤꯁꯤ, ꯒꯚꯔꯟꯃꯦꯟꯠꯁꯤꯒꯤ ꯄ꯭ꯂꯥꯟ ꯄꯣꯂꯤꯁꯤ ꯑꯃ ꯅꯦꯁꯅꯦꯜ ꯍꯥꯏꯋꯦꯁꯤꯗ ꯀꯔꯝꯕ, ꯃꯅꯤꯄꯨꯔꯒꯤꯗꯤ ꯊꯣꯏꯗꯣꯛꯅ ꯂꯥꯏꯐ ꯂꯥꯏꯟ ꯑꯣꯏꯕꯅꯤꯅ, ꯃꯁꯤꯗ ꯒꯚꯔꯟꯃꯦꯟꯠꯀꯤ ꯄꯣꯂꯤꯁꯤ, ꯒꯚꯔꯟꯃꯦꯟꯠꯃꯛꯅ ꯈꯪꯖꯗ꯭ꯔꯁꯨ ꯑꯦꯛꯁꯄꯥꯔꯠ ꯃꯌꯥꯝ ꯑꯃ ꯃꯄꯥꯟꯗꯒꯤꯁꯨ ꯅꯦꯛꯑꯣ꯫ ꯂꯝꯕꯤ ꯑꯅꯤꯁꯦ ꯀꯔꯝꯍꯥꯏꯅ ꯁꯥꯟꯇꯤ ꯑꯣꯏꯅ ꯁꯦꯀꯨꯔꯤꯇꯤ ꯌꯥꯝꯅ ꯐꯖꯕ ꯃꯑꯣꯡꯗ ꯄꯤꯔꯒ ꯆꯠꯄꯁꯦ ꯀꯔꯝꯍꯥꯏꯅ ꯌꯥꯒꯅꯤ ꯍꯥꯏꯕꯁꯤ ꯁꯔꯀꯥꯔꯒꯤ ꯋꯥꯈꯜ ꯈꯟꯕ ꯉꯝꯕ ꯊꯤꯡꯛ ꯇꯦꯡꯛ ꯂꯩꯖꯗ꯭ꯔꯕꯁꯨ, ꯏꯟꯗꯤꯌꯥꯒꯤ ꯂꯩꯔꯤꯕ ꯃꯄꯥꯟꯗꯒꯤ ꯂꯩꯔꯤꯕꯁꯤꯡ ꯀꯔꯝꯕ ꯑꯦꯔꯤꯌꯥꯗ ꯃꯁꯤ ꯀꯔꯝꯍꯥꯏꯅ ꯇꯧꯕ ꯌꯥꯏ ꯍꯥꯏꯕꯁꯤ ꯊꯤꯔꯒ, ꯍꯨꯝꯃꯒ, ꯁꯤꯒꯨꯝꯕ ꯃꯦꯀꯥꯅꯤꯖꯝ, ꯁꯤꯒꯨꯝꯕ ꯊꯤꯑꯣꯔꯤ ꯑꯃ ꯇꯧꯔꯕ ꯌꯥꯏ ꯍꯥꯏꯕꯁꯤ ꯊꯤꯔꯒ ꯄꯥꯡꯊꯣꯛꯐꯝ ꯊꯣꯛꯑꯦꯕ꯫ ꯑꯗꯨ ꯅꯠꯇ꯭ꯔꯒꯗꯤ ꯍꯧꯖꯤꯛ ꯂꯩꯔꯤꯕ ꯐꯤꯕꯝꯁꯤꯗ ꯑꯩꯈꯣꯏꯒꯤ ꯍꯥꯏꯋꯦꯁꯤꯡꯁꯤꯗ ꯑꯩꯈꯣꯏꯒꯤ ꯁꯤꯒꯨꯝꯕ ꯁꯦꯜ ꯈꯥꯏꯔꯤꯕ ꯑꯗꯨꯒ ꯑꯊꯤꯡꯕ ꯄꯤꯔꯤꯕ ꯃꯌꯥꯝꯁꯤ ꯊꯦꯡꯅꯅꯕ ꯍꯣꯠꯅꯕꯗ ꯇꯣꯉꯥꯟ ꯇꯣꯉꯥꯟꯕ ꯃꯦꯀꯥꯅꯤꯖꯝ ꯁꯤꯖꯤꯟꯅꯕ ꯃꯊꯧ ꯇꯥꯏ ꯍꯥꯏꯕꯗꯨꯅꯤ꯫ ꯃꯈꯥ ꯇꯥꯕꯁꯤ ꯑꯣꯖꯥ ꯖꯤꯇꯦꯟꯗ ꯂꯥꯛꯆꯒꯦ꯫ ꯍꯧꯖꯤꯛ ꯄꯥꯕꯨꯡꯅ ꯊꯝꯕꯤꯔꯤꯕ ꯑꯩꯈꯣꯏꯒꯤ ꯃꯇꯧ ꯀꯝꯗꯧꯅ ꯅꯦꯁꯅꯦꯜ ꯍꯥꯏꯋꯦꯁꯤꯡꯗ ꯁꯤꯒꯨꯝꯕ ꯂꯣꯅ ꯌꯥꯗꯕ ꯃꯑꯣꯡꯗ ꯁꯦꯟ ꯈꯥꯏꯔꯤꯕꯁꯤꯡꯁꯤ ꯊꯤꯡꯒꯅꯤ ꯍꯥꯏꯕ ꯋꯥꯐꯝꯗꯨꯅꯤ꯫ ꯍꯧꯖꯤꯛ ꯂꯩꯔꯤꯕ ꯐꯤꯕꯝꯁꯤꯗ ꯑꯩꯈꯣꯏꯒꯤ ꯂꯩꯉꯥꯛꯄꯁꯤꯡꯁꯤꯅ ꯃꯇꯝ ꯃꯇꯝꯒꯤ ꯑꯩꯈꯣꯏꯒꯤ ꯍꯥꯏꯋꯦ ꯄ꯭ꯔꯣꯇꯦꯛꯁꯟꯒꯤ ꯃꯇꯥꯡ ꯑꯗꯨꯝ ꯍꯥꯏꯔꯝ ꯍꯥꯏꯔꯝꯃꯒ ꯂꯣꯏꯁꯤꯟꯈꯤꯕ, ꯍꯧꯖꯤꯛꯐꯥꯎ ꯑꯗꯨꯝ ꯆꯞ ꯆꯥꯕ ꯃꯤꯌꯥꯝꯗ ꯊꯥꯖꯕ ꯄꯤꯈꯤꯕꯗꯨ ꯊꯕꯛ ꯑꯣꯏꯅ ꯄꯥꯡꯊꯣꯛꯄ ꯂꯩꯇꯦ꯫ ꯑꯗꯨꯕꯨ ꯀꯝꯗꯧꯅ ꯇꯧꯔꯒꯗꯤ ꯑꯩꯈꯣꯏꯒꯤ ꯑꯁꯤꯒꯨꯝꯕ ꯁꯦꯟ ꯈꯥꯏꯕꯒꯤ ꯊꯕꯛꯁꯤ ꯊꯤꯡꯕ ꯉꯝꯒꯅꯤꯅ ꯈꯟꯕꯤꯕ? ꯁꯤꯗ ꯑꯩꯈꯣꯏꯅ ꯄ꯭ꯔꯖꯥ ꯑꯃ ꯑꯣꯏꯅ ꯍꯥꯏꯕ ꯌꯥꯕꯅꯤꯀꯣ꯫ ꯑꯩꯈꯣꯏꯅ ꯍꯥꯏꯖꯗꯣꯏꯁꯤ, ꯃꯔꯨ ꯑꯣꯏꯅ ꯏꯟꯗꯤꯌꯥ ꯍꯥꯏꯕ ꯂꯩꯕꯥꯛꯁꯤ ꯉꯥꯛꯅꯕ ꯍꯣꯠꯅꯕ ꯃꯇꯝꯗ ꯃꯥꯒꯤ ꯋꯥꯌꯦꯜ ꯆꯠꯅ ꯀꯥꯡꯂꯣꯟ ꯑꯃꯗꯤ ꯂꯩꯔꯤꯕ꯫ ꯍꯥꯏꯔꯤꯕ ꯋꯥꯌꯦꯜ ꯆꯠꯅ ꯀꯥꯡꯂꯣꯟ, ꯁꯝꯅ ꯍꯥꯏꯔꯒꯗꯤ ꯏꯪꯂꯤꯁꯇ ꯀꯟꯁꯇꯤꯇ꯭ꯌꯨꯁꯟ ꯍꯥꯏꯕꯁꯦ, ꯃꯁꯤꯗ ꯀꯔꯤ ꯀꯔꯤ ꯌꯥꯎꯔꯤꯕꯒꯦ ꯍꯥꯏꯕꯁꯤ, ꯃꯁꯤ ꯐꯖꯅ ꯏꯝꯄ꯭ꯂꯤꯃꯦꯟ ꯇꯧꯕ ꯃꯊꯧ ꯇꯥꯏꯌꯦꯕ꯫ ꯑꯗꯨꯕꯨ ꯑꯩꯈꯣꯏꯗ ꯏꯝꯄ꯭ꯂꯤꯃꯦꯟ ꯇꯧꯔꯤꯕ꯭ꯔꯥ ꯇꯧꯗ꯭ꯔꯤꯕ꯭ꯔꯥ ꯍꯥꯏꯕꯗꯨꯗꯤ ꯇꯥꯃꯣꯅ ꯍꯧꯖꯤꯛ ꯍꯥꯏꯕꯤꯈꯤꯗꯨꯅꯤ꯫ ꯏꯟꯗꯤꯌꯥꯒꯤ ꯂꯩꯔꯤꯕ ꯀꯟꯁꯇꯤꯇ꯭ꯌꯨꯁꯟ ꯐꯖꯅ ꯏꯖꯔꯕ ꯇꯥꯔꯒꯁꯨ, ꯍꯥꯏꯔꯤꯕꯗꯣ ꯃꯇꯝ ꯃꯇꯝꯗꯨꯒꯤ ꯂꯩꯉꯥꯛꯄ ꯀꯥꯡꯕꯨꯁꯤꯡꯅ ꯍꯥꯏꯕꯗꯣ ꯑꯣꯚꯔ ꯄꯥꯋꯔ ꯇꯧꯔꯀꯥꯟꯗ, ꯏꯚꯟ ꯁꯨꯄ꯭ꯔꯤꯝ ꯀꯣꯔꯠ ꯐꯥꯎꯕꯗ ꯁꯣꯝꯒꯤ ꯂꯩꯉꯥꯛꯄ ꯑꯃꯅ "ꯍꯦ, ꯁꯤꯗꯤ ꯌꯥꯗꯦ, ꯃꯃꯤꯠ ꯈꯤꯇꯪ ꯄꯩꯅꯤ" ꯍꯥꯏꯕꯗ ꯀꯣꯂꯣꯝ ꯊꯩꯔꯤꯅꯦꯕ꯫ ꯁꯤꯒꯤ ꯄꯣꯠꯁꯤ ꯂꯥꯛꯄꯁꯤꯅ ꯃꯔꯝ ꯑꯣꯏꯗꯅ ꯑꯩꯈꯣꯏꯗ ꯂꯩꯔꯤꯕ ꯂꯩꯉꯥꯛ, ꯑꯩꯈꯣꯏꯒꯤ ꯂꯩꯕꯥꯛ, ꯑꯩꯈꯣꯏꯒꯤ ꯃꯅꯤꯄꯨꯔꯁꯦ, ꯑꯩꯈꯣꯏꯒꯤ ꯏꯟꯗꯤꯌꯥꯁꯦ ꯐꯤꯕꯝ ꯌꯥꯝ ꯇꯥꯗ꯭ꯔꯕ ꯂꯩꯕꯥꯛ ꯑꯃꯗꯤ ꯑꯣꯏꯔꯦ ꯍꯥꯏꯇꯥꯔꯦ꯫ ꯑꯗꯨꯕꯨ ꯃꯥꯅ ꯂꯩꯔꯤꯕ ꯀꯩꯅꯣꯒ ꯃꯔꯤ ꯂꯩꯅꯅ, ꯅꯦꯁꯅꯦꯜ ꯍꯥꯏꯋꯦꯁꯤꯒ ꯃꯔꯤ ꯂꯩꯅꯅ ꯀꯅꯥꯒꯤ ꯁꯕꯖꯦꯛꯅꯣ, ꯁꯦꯟꯇ꯭ꯔꯦꯜꯒꯤ ꯒꯚꯔꯟꯃꯦꯟꯠꯀꯤ ꯁꯕꯖꯦꯛꯂꯥ, ꯁ꯭ꯇꯦꯠꯀꯤ ꯒꯚꯔꯟꯃꯦꯟꯠꯀꯤ ꯁꯕꯖꯦꯛꯂꯥ ꯍꯥꯏꯗꯅ ꯅꯩꯅꯔꯛꯄ꯫ Then ꯑꯃꯅ ꯃꯥꯒꯤ ꯍꯥꯏꯋꯦꯁꯤꯗ ꯑꯩꯈꯣꯏꯒꯤ ꯍꯧꯖꯤꯛ ꯐꯥꯎꯕꯗ ꯑꯩꯅ ꯈꯪꯖꯕꯗ ꯅꯦꯁꯅꯦꯜ ꯍꯥꯏꯋꯦ ꯑꯦꯛ 1956 ꯍꯥꯏꯅ ꯍꯥꯏꯗꯅ ꯑꯃ ꯂꯩ꯫ ꯑꯗꯨꯒ ꯑꯇꯣꯞꯄ ꯑꯃꯅ National Highway Authority of India 1988 ꯍꯥꯏꯅ ꯑꯃ ꯂꯩꯌꯦ꯫ ꯍꯥꯏꯔꯤꯕꯁꯤꯗ ꯀꯔꯤ ꯀꯔꯤ ꯄꯤꯔꯤꯕꯒꯦ? ꯍꯥꯏꯕꯁꯤ ꯑꯩꯈꯣꯏꯅ ꯅꯩꯅꯕ ꯃꯊꯧ ꯇꯥꯔꯦ꯫ ꯑꯗꯨꯒ ꯍꯥꯏꯔꯤꯕ ꯅꯦꯁꯅꯦꯜ ꯍꯥꯏꯋꯦ ꯍꯥꯏꯕꯁꯤꯗ ꯃꯈꯜ ꯑꯅꯤ ꯊꯣꯛꯅ ꯑꯩꯈꯣꯏꯅ ꯎꯕ ꯌꯥꯕꯁꯦ, ꯑꯃꯅ ꯒ꯭ꯔꯨꯞ ꯑꯃꯅ ꯑꯩꯈꯣꯏꯒꯤ ꯃꯥꯒꯤ ꯗꯤꯕꯂꯞꯃꯦꯟ ꯑꯃꯗꯤ ꯑꯩꯈꯣꯏꯒꯤ ꯏꯟꯐ꯭ꯔꯥꯁ꯭ꯇ꯭ꯔꯛꯆꯔꯒ ꯃꯔꯤ ꯂꯩꯅꯕꯗ ꯑꯦꯛ ꯑꯃꯅ ꯆꯂꯥꯏ, ꯑꯗꯨꯒ ꯑꯇꯣꯞꯄ ꯑꯃꯅ ꯁꯦꯀꯨꯔꯤꯇꯤꯒꯤ ꯃꯔꯝꯗ ꯆꯂꯥꯏꯕ ꯂꯩ ꯍꯥꯏꯇꯥꯔꯦ꯫ ꯑꯗꯨꯅ ꯑꯩꯈꯣꯏꯅ ꯍꯧꯖꯤꯛ ꯐꯥꯎꯕꯗ ꯈꯪꯖꯕꯗ ꯅꯦꯁꯅꯦꯜ ꯍꯥꯏꯋꯦꯁꯤꯗ ꯀꯅꯥꯒꯨꯝꯕ ꯑꯃꯠꯇꯅ ꯑꯄꯟꯕ ꯄꯤꯕ ꯌꯥꯗꯦ꯫ ꯍꯥꯏꯔꯤꯕ ꯅꯦꯁꯅꯦꯜ ꯍꯥꯏꯋꯦꯁꯤꯗ any kind of the obstruction ꯇꯧꯕ ꯌꯥꯗꯦ꯫ ꯀꯔꯤꯒꯨꯝꯕ ꯇꯧꯕ ꯇꯥꯔꯒꯗꯤ ꯍꯥꯏꯔꯤꯕ ꯃꯤꯁꯛ ꯅꯠꯇ꯭ꯔꯒ ꯒ꯭ꯔꯨꯞ ꯑꯣꯐ ꯑꯣꯔꯒꯅꯥꯏꯖꯦꯁꯟ ꯅꯠꯇ꯭ꯔꯒ ꯏꯟꯗꯤꯕꯤꯖꯨꯋꯦꯜ ꯑꯗꯣ ꯑꯦꯠꯂꯤꯁ ꯌꯥꯝꯗ꯭ꯔꯕꯗ ꯃꯥ ꯆꯍꯤ 2-3 ꯖꯦꯜꯗ ꯊꯝꯕ ꯌꯥꯏ ꯍꯥꯏꯗꯅ ꯑꯏꯕꯁꯨ ꯂꯩꯔꯤꯕ꯫ ꯍꯥꯏꯔꯤꯕ ꯏꯔꯤꯕ ꯄꯣꯠꯇꯨ ꯀꯌꯥ ꯌꯥꯝꯅ ꯏꯝꯄ꯭ꯂꯤꯃꯦꯟ ꯇꯧꯔꯕꯒꯦ ꯍꯥꯏꯕꯗꯨꯗꯤ ꯍꯧꯖꯤꯛ ꯋꯥꯍꯪ ꯑꯣꯏꯗꯨꯅ ꯂꯥꯛꯏ꯫ ꯍꯥꯏꯔꯤꯕ ꯃꯌꯥꯝꯁꯤꯡ ꯑꯗꯨ ꯏꯝꯄ꯭ꯂꯤꯃꯦꯟ ꯇꯧꯕꯤꯌꯨ ꯍꯥꯏꯕꯅꯤ꯫ ꯀꯅꯥꯅ? ꯂꯩꯉꯥꯛꯁꯤꯅ꯫ ꯑꯗꯨꯅ ꯁꯤ ꯉꯥꯡꯅꯕ ꯍꯣꯠꯅꯕ ꯃꯇꯝꯗ ꯑꯩꯈꯣꯏꯒꯤ ꯃꯔꯨꯑꯣꯏꯅ ꯑꯩꯈꯣꯏ ꯅꯣꯔꯠ ꯏꯁꯀꯤ ꯑꯣꯏꯅꯗꯤ ꯑꯩꯈꯣꯏꯒꯤ ꯃꯤꯅꯤꯁꯇ꯭ꯔꯤ ꯑꯣꯐ ꯍꯣꯝ ꯑꯦꯐꯤꯌꯔꯁꯀꯤ ꯅꯣꯔꯠ ꯏꯁ ꯗꯤꯕꯤꯖꯟ ꯍꯥꯏꯅ ꯑꯃ ꯂꯩ꯫ ꯑꯗꯨꯅ ꯃꯥꯒꯤ ꯃꯥꯏꯀꯩꯗꯒꯤ ꯇꯧꯕ ꯌꯥꯕ ꯄꯣꯠ ꯃꯌꯥꯝ ꯑꯃ ꯂꯩꯔꯤꯕ꯫ ꯑꯗꯨꯗ ꯑꯩꯈꯣꯏꯅ ꯍꯪꯉꯨꯕ ꯃꯇꯝꯗꯗꯤ ꯅꯦꯁꯅꯦꯜ ꯍꯥꯏꯋꯦꯁꯦ ꯏꯟꯗꯤꯌꯟ ꯑꯥꯔꯃꯤꯅ ꯑꯩꯈꯣꯏ ꯃꯇꯝ ꯂꯩꯕ ꯈꯨꯗꯤꯡ ꯉꯥꯛꯇꯨꯅ ꯂꯩꯔꯤ꯫ ꯑꯁꯥꯝ ꯔꯥꯏꯐꯜꯅ, ꯑꯩꯈꯣꯏ ꯅꯣꯔꯠ ꯏꯁꯀꯤꯅꯤꯀꯣ, ꯑꯁꯥꯝ ꯔꯥꯏꯐꯜꯅ ꯉꯥꯛꯇꯨꯅ ꯂꯩꯔꯤ꯫ ꯑꯗꯨꯒꯤ ꯃꯊꯛꯇ ꯁꯦꯟꯇ꯭ꯔꯦꯜ ꯑꯥꯔꯝꯁ ꯄ꯭ꯔꯣꯇꯦꯛꯁꯟ ꯐꯣꯔꯁ, CAPFꯁꯨ ꯃꯗꯨꯅ ꯉꯥꯛꯇꯨꯅ ꯂꯩꯔꯤ ꯍꯥꯏꯅ ꯍꯥꯏꯕ ꯑꯃ ꯂꯩ꯫ Then ꯑꯃꯅ ꯃꯥꯅ ꯍꯥꯏꯁꯤ ꯁꯦꯀꯨꯔꯤꯇꯤ ꯐꯣꯔꯁꯀꯤꯒ ꯃꯔꯤ ꯂꯩꯅꯅ ꯃꯗꯨꯒꯤ ꯐ꯭ꯔꯤꯀ꯭ꯋꯦꯟꯠꯂꯤ ꯏꯁꯇꯥꯕ꯭ꯂꯤꯁ ꯇꯧꯈ꯭ꯔꯦ for the road opening of the ꯀꯩꯅꯣ ꯍꯥꯏꯗꯅ ROPSꯅ ꯑꯃꯁꯨ ꯂꯩꯌꯦꯕꯀꯣ, ꯄꯥꯔꯇꯤꯁꯤꯅ꯫ ꯑꯗꯨ ꯍꯥꯏꯔꯤꯕ ꯁꯦꯀꯨꯔꯤꯇꯤ ꯃꯌꯥꯝꯁꯤꯡꯁꯦ ꯑꯣꯄꯟ ꯇꯧꯔꯕ꯭ꯔꯥ ꯍꯥꯏꯕꯗꯨꯗꯤ ꯋꯥꯍꯪ ꯑꯃꯁꯨ ꯂꯩ꯫ ꯁꯤ ꯍꯪꯕꯗ ꯊꯣꯛꯂꯛꯄ ꯄꯣꯠꯅꯤꯀꯣ꯫ ꯑꯗꯨꯒ ꯑꯩꯈꯣꯏꯅ ꯌꯥꯝꯅ ꯉꯛꯄ ꯑꯃꯅ ꯍꯧꯈꯤꯕ ꯃꯃꯥꯡꯒꯤ ꯆꯍꯤ 2025, ꯍꯧꯖꯤꯛ 2026ꯅꯤ꯫ 2025ꯀꯤ ꯊꯥ ꯑꯅꯤꯁꯨꯕ ꯊꯥ ꯐꯦꯕ꯭ꯔꯨꯋꯥꯔꯤꯒꯤ ꯑꯩꯈꯣꯏꯒꯤ ꯁꯕꯖꯦꯛ ꯇꯨ ꯀꯔꯦꯛꯁꯟ ꯐꯦꯕ꯭ꯔꯨꯋꯥꯔꯤ ꯇꯥꯡ 8 ꯅꯠꯇ꯭ꯔꯒ 9 ꯑꯣꯏꯔꯝꯒꯅꯤ꯫ ꯑꯗꯨꯒꯨꯝꯂꯕ ꯑꯣꯅꯔꯦꯕꯜ ꯍꯣꯝ ꯃꯤꯅꯤꯁꯇꯔꯅ ꯄꯥꯔꯂꯥꯃꯦꯟꯇ ꯂꯥꯎꯊꯣꯛꯈꯤꯕ ꯑꯃꯅ ꯃꯅꯤꯄꯨꯔꯗ ꯂꯩꯔꯤꯕ ꯑꯩꯈꯣꯏ ꯅꯦꯁꯅꯦꯜ ꯍꯥꯏꯋꯦꯁꯤꯡꯁꯦ ꯁꯤ ꯑꯊꯨꯕ ꯃꯇꯝꯗ ꯑꯣꯄꯟ ꯇꯧꯔꯒꯅꯤ꯫ ꯑꯗꯨꯅ ꯃꯁꯤꯗ ꯑꯣꯕꯁꯇꯦꯀꯜ ꯃꯗꯨꯗ ꯀꯔꯤꯒꯨꯝꯕ ꯃꯗꯨꯗ ꯍꯥꯡꯅꯕ ꯍꯣꯠꯅꯕ ꯃꯇꯝꯗ ꯃꯗꯨ ꯑꯌꯦꯠꯄ ꯑꯄꯟꯕ ꯄꯤꯔꯛꯄꯗꯣ ꯂꯣꯒꯤ ꯑꯣꯏꯕ ꯑꯩꯈꯣꯏꯅ ꯊꯕꯛ ꯆꯠꯊꯒꯅꯤ ꯍꯥꯏꯕ ꯃꯇꯝꯗ ꯃꯗꯨ ꯃꯥꯏ ꯄꯥꯛꯈꯤꯗ꯭ꯔꯦ, ꯍꯧꯖꯤꯛ ꯐꯥꯎꯕ ꯃꯥꯏ ꯄꯥꯛꯈꯤꯗ꯭ꯔꯦꯕ꯫ ꯑꯗꯨꯅꯦꯕ ꯍꯧꯖꯤꯛ ꯂꯩꯔꯤꯁꯦ꯫ ꯑꯗꯨꯅ ꯃꯗꯨꯁꯨ ꯑꯆꯧꯕ ꯍꯧꯖꯤꯛ ꯄ꯭ꯔꯣꯕ꯭ꯂꯦꯝ ꯑꯃ ꯑꯣꯏꯔꯤꯕ꯫ ꯑꯗꯨꯅ ꯇꯦꯛꯁꯀ ꯃꯔꯤ ꯂꯩꯅꯅ ꯑꯩꯈꯣꯏꯒꯤ ꯉꯁꯤꯒꯤ ꯇꯣꯄꯤꯛꯁꯦ ꯇꯦꯛꯁꯀ ꯃꯔꯤ ꯂꯩꯅꯅ ꯍꯥꯏꯁꯤ ꯒ꯭ꯔꯨꯞ ꯑꯅꯤꯅ ꯃꯈꯣꯏꯅꯅꯤ ꯑꯩꯈꯣꯏꯗ ꯄꯤꯔꯤꯁꯦ꯫ ꯍꯣꯏ, ꯑꯩꯈꯣꯏꯒꯤ ꯁ꯭ꯇꯦꯠ ꯄꯨꯂꯤꯁꯀꯤ ꯃꯥꯏꯀꯩꯗꯒꯤ ꯑꯦꯟꯇ꯭ꯔꯤ ꯑꯦꯟ ꯑꯦꯛꯁꯤꯠ ꯇꯧꯕꯗ ꯃꯈꯣꯏꯅ ꯄꯩꯁꯥ ꯈꯔ ꯂꯧꯏ꯫ ꯑꯗꯨꯅ ꯇꯣꯉꯥꯟꯕ ꯋꯥꯐꯝ ꯑꯃ ꯑꯣꯏꯔꯀꯥꯟꯗ ꯑꯩꯈꯣꯏꯗ ꯄꯤꯄꯜꯁꯤꯡꯗ ꯑꯃꯗꯤ ꯗ꯭ꯔꯥꯏꯚꯔꯁꯤꯡꯗ ꯌꯥꯝꯅ ꯍꯦꯚꯤ ꯕꯔꯗꯟ ꯄꯤꯔꯤꯁꯦ ꯒ꯭ꯔꯨꯞ ꯑꯅꯤꯅꯦꯕ꯫ ꯑꯃꯅ ꯂꯩꯕꯥꯛꯁꯤꯗ ꯂꯩꯔꯤꯕ ꯑꯩꯈꯣꯏꯒꯤ ꯃꯤꯌꯥꯝ ꯑꯁꯤꯕꯨ ꯑꯅꯧꯕ ꯑꯁꯥ, ꯑꯅꯧꯕ ꯋꯥꯈꯜꯂꯣꯟ ꯑꯃꯗ ꯑꯩꯈꯣꯏꯁꯤꯕꯨ ꯉꯥꯛꯄꯤ ꯁꯦꯟꯕꯤꯒꯅꯤ ꯍꯥꯏꯅ ꯂꯩꯔꯤꯕ ꯈꯨꯠꯂꯥꯏ ꯄꯥꯏꯕ ꯀꯥꯡꯕꯨ ꯒ꯭ꯔꯨꯞ ꯑꯃ, ꯑꯇꯣꯞꯄ ꯒ꯭ꯔꯨꯞ ꯑꯃꯅ ꯑꯥꯎꯠꯁꯥꯏꯗꯔ ꯈꯨꯠꯂꯥꯏ ꯄꯥꯏꯕ, ꯃꯄꯥꯟꯗꯒꯤ ꯏꯟꯐ꯭ꯂꯛꯁ ꯑꯣꯏꯅ ꯂꯥꯛꯄ ꯏꯂꯤꯒꯦꯜ ꯏꯃꯤꯒ꯭ꯔꯦꯟꯠꯁ, ꯃꯤꯂꯤꯇꯦꯟꯠ ꯀꯥꯡꯕꯨ ꯑꯃꯅ, ꯑꯗꯨ ꯍꯧꯖꯤꯛꯇꯤ ꯑꯗꯨꯒꯤ ꯃꯊꯛꯇ ꯀꯦꯅꯤꯕꯥꯜꯁꯅ ꯑꯃꯁꯨ ꯌꯥꯎꯁꯜꯂꯕꯅꯤꯀꯣ꯫ ꯑꯗꯨꯅ ꯍꯥꯏꯔꯤꯕ ꯀꯥꯡꯕꯨ ꯑꯅꯤꯁꯤꯒꯤ ꯃꯨꯟꯅꯅꯕ ꯍꯣꯠꯅꯕ ꯃꯇꯝꯗ ꯍꯥꯏꯔꯤꯕ ꯅꯦꯁꯅꯦꯜ ꯍꯥꯏꯋꯦ ꯏꯝꯐꯥꯜ ꯇꯨ ꯖꯤꯔꯤ, ꯃꯔꯨꯑꯣꯏꯅ ꯁ꯭ꯄꯦꯁꯤꯌꯦꯂꯤ ꯁꯤꯒꯤ ꯖꯒꯥꯁꯤꯗ ꯑꯦꯔꯤꯌꯥ ꯑꯣꯐ ꯗꯣꯃꯤꯅꯦꯁꯟ ꯍꯥꯏꯇꯥꯔꯦꯀꯣ꯫ ꯇꯦꯛꯁ ꯂꯧꯅꯅꯕꯒꯤꯗꯃꯛ ꯑꯦꯔꯤꯌꯥ ꯑꯣꯐ ꯗꯣꯃꯤꯅꯦꯁꯟꯒꯤ ꯑꯆꯧꯕ ꯑꯩꯈꯣꯏ ꯂꯥꯟ ꯑꯃꯁꯨ ꯁꯣꯛꯅꯔꯤ ꯍꯥꯏꯇꯥꯔꯦ꯫ ꯃꯁꯤꯒꯤ ꯁꯣꯛꯅꯔꯤꯁꯦ ꯉꯁꯥꯏꯒꯤ ꯑꯩꯈꯣꯏꯒꯤ ꯃꯅꯨꯡꯗ ꯂꯩꯕ ꯑꯩꯈꯣꯏꯒꯤ ꯈꯨꯠꯂꯥꯏ ꯄꯥꯏꯕ ꯀꯥꯡꯕꯨ ꯑꯃꯁꯨꯡ ꯃꯄꯥꯟꯗ ꯂꯥꯛꯄ ꯈꯨꯠꯂꯥꯏ ꯄꯥꯏꯕ ꯑꯅꯤꯁꯦ, ꯃꯁꯤꯒꯤ ꯁꯣꯛꯅꯔꯤꯒꯤ ꯃꯔꯛꯁꯤꯗ ꯃꯅꯨꯡꯗ ꯂꯩꯕ ꯀꯥꯡꯕꯨ ꯑꯩꯈꯣꯏꯒꯤ ꯃꯁꯦꯜꯒꯤ ꯃꯔꯛꯇ ꯑꯃꯨꯛꯁꯨ ꯑꯦꯔꯤꯌꯥ ꯗꯣꯃꯤꯅꯦꯁꯟꯒꯤ ꯑꯃꯨꯛ ꯂꯥꯟ ꯇꯧꯅꯔꯤꯕ꯫ ꯑꯗꯣ ꯑꯩꯈꯣꯏꯅ ꯎꯕꯗ ꯑꯩꯈꯣꯏꯁꯤ ꯀꯌꯥꯝꯅ ꯄ꯭ꯔꯣꯇꯦꯛ ꯇꯧꯕꯤꯒꯗ꯭ꯔꯅꯣ ꯍꯥꯏꯕꯒꯤ ꯋꯥꯈꯜꯗꯨꯗꯤ ꯇꯣꯛꯊꯣꯛꯈ꯭ꯔꯒ ꯇꯦꯛꯁ ꯂꯧꯅꯅꯕꯈꯛꯀꯤ ꯑꯗꯨꯒꯨꯝꯕꯗ ꯆꯪꯁꯤꯜꯂꯕ꯭ꯔꯥ ꯍꯥꯏꯕ ꯋꯥꯍꯪ ꯑꯃꯁꯨ ꯃꯅꯤꯄꯨꯔ ꯑꯩꯈꯣꯏꯒꯤ ꯃꯤꯆꯝ ꯑꯃ ꯑꯣꯏꯅ ꯑꯩꯈꯣꯏꯅ ꯍꯪꯗꯕ ꯌꯥꯗꯕ ꯋꯥꯍꯪ ꯑꯃ ꯂꯩꯔꯦ꯫ ꯁꯤꯒꯨꯝꯕ ꯃꯌꯥꯝꯁꯤ ꯎꯔꯀꯥꯟꯗ ꯈꯨꯠꯂꯥꯏ ꯄꯥꯏꯕꯤꯔꯤꯕ ꯃꯄꯥꯟꯒꯤꯗꯤ ꯃꯄꯥꯟ ꯑꯣꯏꯈ꯭ꯔꯁꯦꯀꯣ꯫ ꯃꯄꯥꯟꯒꯤꯗꯤ ꯃꯄꯥꯟꯅꯤ, ꯃꯄꯥꯟꯒꯤꯗꯃꯛꯇꯅꯤ ꯑꯩꯈꯣꯏ ꯃꯌꯥꯝ ꯂꯥꯎꯅꯔꯤꯁꯦ꯫ ꯑꯗꯨꯅꯅꯦ ꯑꯩꯈꯣꯏꯅ ꯅꯦꯁꯅꯦꯜ ꯔꯦꯖꯤꯁꯇꯔ ꯑꯣꯐ ꯁꯤꯇꯤꯖꯟꯅꯤ ꯏꯝꯄ꯭ꯂꯤꯃꯦꯟꯠ ꯀꯩꯅꯣꯗ ꯑꯞꯗꯦꯠ ꯇꯧꯕꯤꯌꯨ, ꯑꯞꯗꯦꯠ ꯇꯧꯕꯤꯌꯨ ꯍꯥꯏꯁꯦ꯫ ꯃꯈꯣꯏꯁꯦ ꯂꯧꯊꯣꯛꯈ꯭ꯔꯒꯗꯤ ꯑꯩꯈꯣꯏ ꯃꯅꯨꯡꯒꯤ ꯑꯣꯏꯕꯗꯤ ꯑꯦꯗꯖꯁ ꯇꯧꯕ ꯌꯥꯒꯅꯤ ꯃꯆꯤꯟ ꯃꯅꯥꯎ ꯑꯃ ꯑꯣꯏꯅ꯫ ꯑꯗꯨꯅ ꯃꯆꯤꯟ ꯃꯅꯥꯎ ꯑꯃ ꯑꯣꯏꯔꯤꯕ ꯑꯩꯈꯣꯏꯒꯤ ꯈꯨꯠꯂꯥꯏ ꯄꯥꯏꯕꯅꯤ ꯂꯩꯔꯤꯕ, ꯌꯦꯜꯍꯧꯃꯤ ꯈꯨꯠꯂꯥꯏ ꯄꯥꯏꯕꯅꯤ ꯂꯩꯔꯤꯕ ꯆꯤꯡꯒꯤ ꯏꯆꯤꯟ ꯏꯅꯥꯎꯁꯤꯡꯅ ꯂꯩꯔꯤꯕ ꯐꯤꯕꯝꯁꯤꯗ ꯄ꯭ꯔꯖꯥꯁꯤꯡꯗ ꯍꯦꯟꯅ ꯋꯥꯍꯟꯒꯗꯕ ꯊꯕꯛꯇꯤ ꯇꯧꯕ ꯆꯨꯝꯃꯣꯏ ꯍꯥꯏꯕꯒꯤ ꯄꯣꯠ ꯑꯃ꯫ ꯑꯗꯨꯅ ꯃꯗꯨꯗ ꯂꯩꯔꯤꯕ ꯑꯩꯈꯣꯏꯒꯤ ꯉꯁꯤ ꯐꯥꯎꯕꯗ ꯂꯩꯔꯛꯏꯕ ꯀꯥꯡꯕꯨ ꯃꯌꯥꯝꯁꯤꯡꯁꯤꯅ ꯑꯩꯈꯣꯏ ꯃꯤꯌꯥꯝꯗ ꯀꯔꯤ ꯑꯁꯥ ꯄꯤꯔꯕꯒꯦ? ꯅꯈꯣꯏꯅ ꯉꯁꯤ ꯐꯥꯎꯗ ꯂꯧꯔꯤꯕ ꯄꯩꯁꯥ ꯃꯌꯥꯝꯁꯤ ꯏꯟ ꯇꯔꯝꯁ ꯑꯣꯐ ꯀ꯭ꯔꯣꯔꯅꯦꯕ꯫ ꯏꯟ ꯇꯔꯝꯁ ꯑꯣꯐ ꯀ꯭ꯔꯣꯔꯁꯤ ꯑꯩꯈꯣꯏꯒꯤ ꯃꯤꯌꯥꯝꯁꯤ ꯑꯆꯨꯝꯕ ꯂꯝꯕꯤ ꯑꯃꯗ ꯄꯨꯔꯛꯅꯅꯕ, ꯑꯐꯕ ꯂꯝꯕꯤ ꯑꯃꯗ ꯄꯨꯔꯛꯅꯅꯕ ꯄꯩꯁꯥꯗꯤ ꯁꯤꯖꯤꯟꯅꯈꯤꯕ꯭ꯔꯥ, ꯅꯠꯇ꯭ꯔꯒ ꯃꯈꯣꯏꯒꯤ ꯂꯤꯗꯔ ꯀꯥꯡꯕꯨ ꯃꯌꯥꯝꯁꯤꯡꯁꯤꯅ ꯃꯈꯣꯏꯒꯤ ꯃꯆꯥ ꯃꯁꯨ ꯀꯗꯥꯏꯗ, ꯁꯤꯡꯒꯥꯄꯨꯔꯗ ꯀꯗꯥꯏꯗ, ꯁ꯭ꯋꯤꯗꯦꯟꯗ ꯀꯗꯥꯏꯗ, ꯏꯪꯂꯦꯟꯗ ꯀꯗꯥꯏꯗ, USAꯗ ꯊꯝꯕꯒꯤ ꯐꯤꯕꯝ ꯑꯣꯏꯅ ꯂꯩꯔꯕ꯭ꯔꯥ ꯍꯥꯏꯕꯗꯨꯗꯤ ꯍꯧꯖꯤꯛꯁꯨ ꯑꯩꯈꯣꯏ ꯃꯤꯌꯥꯝꯁꯤꯡꯅ ꯍꯪꯅꯔꯤ ꯍꯥꯏꯗꯅꯦ꯫ ꯃꯌꯥꯝꯁꯤ ꯎꯔꯀꯥꯟꯗ ꯂꯩꯕꯤꯔꯤꯕ ꯑꯩꯈꯣꯏꯕꯨ ꯑꯅꯧꯕ ꯑꯁꯥ ꯑꯃ, ꯑꯩꯈꯣꯏꯕꯨ ꯗ꯭ꯔꯤꯝ ꯄꯤꯒꯗꯧꯔꯤꯕ ꯑꯁꯤꯒꯤ ꯀꯥꯡꯕꯨꯁꯤꯡꯁꯤꯅ ꯑꯍꯦꯟꯕ, ꯑꯩꯈꯣꯏꯒꯤ ꯀꯩꯅꯣꯗ ꯍꯥꯏꯔꯒꯅꯦ, ꯂꯥꯟꯅ ꯂꯧꯕ ꯄꯩꯁꯥ ꯍꯥꯏꯕ ꯇꯥꯔꯦ, ꯑꯦꯛꯁꯇꯣꯔꯁꯟ, ꯅꯝꯗꯅ ꯂꯧꯕ ꯄꯩꯁꯥꯁꯦ, ꯃꯁꯤꯗꯒꯤ ꯈꯔ ꯍꯟꯊꯕ ꯑꯣꯏꯕ ꯇꯥꯔꯒꯗꯤ ꯂꯥꯟ ꯃꯅꯨꯡꯁꯤꯗ ꯑꯩꯈꯣꯏꯗ ꯄꯤꯄꯜꯅ ꯋꯥꯔꯤꯕꯁꯦ ꯃꯁꯤꯗꯤ ꯈꯔꯗꯤ ꯍꯟꯊꯕ ꯆꯨꯝꯒꯅꯤ ꯍꯥꯏꯕ ꯄꯣꯠꯇꯨꯅꯤ꯫ ꯁꯤꯅ ꯑꯄꯤꯜ ꯇꯧꯕꯁꯤꯅ ꯀꯅꯥꯗ ꯇꯧꯕꯅꯣ? ꯂꯥꯜꯍꯧꯕ ꯀꯥꯡꯕꯨꯁꯤꯡꯗ ꯑꯄꯤꯜ ꯇꯧꯕꯅꯦ ꯍꯥꯏꯇꯥꯔꯦ꯫ ꯑꯗꯨꯒ ꯑꯃꯨꯛ ꯒꯚꯔꯟꯃꯦꯟꯗ ꯑꯃꯨꯛ ꯈꯤꯇꯪ ꯊꯩꯗꯣꯛꯆꯔꯛꯄꯗ, ꯉꯁꯥꯏ ꯃꯃꯥꯡꯗ ꯑꯩꯅ ꯍꯥꯏꯈꯤꯕ, ꯂꯩꯔꯤꯕ ꯅꯦꯁꯅꯦꯜ ꯍꯥꯏꯋꯦꯁꯤꯡꯁꯤ ꯀꯝꯗꯧꯅ ꯄ꯭ꯔꯣꯇꯦꯛ ꯇꯧꯒꯗꯦ, how to protect national highwayꯁꯦ, ꯃꯁꯤ ꯑꯈꯪꯕ ꯃꯤ ꯇꯥꯟꯅꯕꯤꯌꯨ ꯍꯥꯏꯕ꯫ ꯑꯈꯪꯕ ꯃꯤ ꯑꯩꯈꯣꯏꯗ ꯍꯥꯏꯔꯨꯔꯀꯥꯟꯗ, ꯑꯩꯈꯣꯏꯅ ꯈꯤꯇꯪ ꯄꯜꯂꯨꯀꯥꯟꯗ ꯃꯣꯏꯒꯤ ꯂꯩꯉꯥꯛꯄ ꯀꯥꯡꯕꯨꯁꯤ ꯌꯥꯝ ꯁꯥꯎꯋꯦꯕ꯫ ꯂꯣꯒꯤ ꯃꯔꯝꯗꯒ ꯍꯥꯏꯔꯨꯔꯗꯤ ꯌꯥꯝ ꯁꯥꯎꯋꯦꯕ꯫ ꯑꯗꯣ ꯍꯥꯏꯔꯤꯁꯦ ꯃꯣꯏ ꯏꯀꯥꯏꯒꯗꯕꯅꯦꯕ꯫ ꯑꯩꯈꯣꯏꯒꯤ ꯃꯌꯥꯝ ꯃꯣꯏ MCS officer ꯃꯌꯥꯝ ꯂꯩꯔꯦꯅ, ICS, ꯀꯩꯅꯣ, IAS officer ꯃꯌꯥꯝ ꯂꯩꯔꯦꯅ, ꯃꯗꯨꯒꯤ ꯗꯤꯜ ꯇꯧꯅꯅꯕ ꯍꯣꯠꯅꯕꯗꯣ, ꯃꯗꯨꯒꯤꯗꯤ ꯔꯦꯁꯄꯣꯟꯁꯤꯕꯤꯂꯤꯇꯤ ꯐ꯭ꯔꯤꯖ ꯇꯧꯍꯜꯂꯣꯕ ꯍꯦꯛꯇ ꯍꯥꯏꯒꯗꯕꯅꯦꯕ꯫ ꯑꯩꯅꯒ ꯀꯩꯅꯣ ꯑꯣꯏꯇꯥꯔꯒꯗꯤ ꯑꯩꯗꯤ ꯍꯥꯏꯅꯤ, "ꯑꯩ ꯁꯤ ꯇꯥꯡ ꯑꯁꯨꯛ ꯐꯥꯎꯒꯤ ꯃꯅꯨꯡꯗ ꯇꯧꯒꯗꯕꯅꯤ" ꯀꯥꯏꯅ ꯑꯩꯗꯤ ꯍꯦꯛꯇ ꯑꯣꯔꯗꯔ ꯇꯧꯕ ꯉꯝꯅꯦꯕ꯫ ꯑꯗꯨ ꯇꯧꯕ ꯉꯝꯃꯣ ꯁꯤꯅꯦꯕ꯫ ꯑꯗꯨ ꯃꯥꯅ ꯅꯪꯅ ꯑꯣꯔꯗꯔ ꯇꯧꯕ ꯌꯥꯗꯦ ꯍꯥꯏꯔꯒꯗꯤ ꯑꯩꯒꯤ ꯃꯊꯛ ꯊꯪꯕꯗ ꯂꯩꯔꯤꯕ ꯑꯩꯒꯤ ꯀꯩꯅꯣꯗꯣ, ꯑꯩꯒꯤ ꯃꯊꯛꯇ ꯍꯥꯌꯔ ꯑꯣꯊꯣꯔꯤꯇꯤꯗꯨꯗ ꯗꯤꯃꯥꯟ ꯇꯧꯒꯗꯕꯅꯦ꯫ ꯁꯤ ꯇꯧꯗ꯭ꯔꯒꯗꯤ ꯌꯥꯔꯣꯏ, ꯑꯩꯒꯤ ꯄ꯭ꯔꯖꯥꯁꯤꯡꯅ ꯌꯥꯗ꯭ꯔꯦ ꯍꯥꯏꯕꯁꯦ ꯍꯥꯏꯕ ꯉꯝꯗꯕꯁꯤꯒꯤ, ꯃꯁꯤꯒꯤ ꯅꯨꯄꯥ ꯊꯣꯛꯇꯕ ꯍꯥꯏꯒ, ꯑꯩꯈꯣꯏꯒꯤ ꯀꯩꯅꯣꯗ ꯍꯥꯏꯒꯗ꯭ꯔꯥ, ꯅꯨꯄꯥ ꯊꯣꯛꯇꯕ ꯍꯥꯏꯒꯗ꯭ꯔꯥ, ꯅꯠꯇ꯭ꯔꯒ ꯇꯤꯡ ꯊꯣꯛꯇꯕ ꯍꯥꯏꯒꯗ꯭ꯔꯥ, ꯇꯤꯡꯁꯦ ꯊꯣꯛꯍꯟꯅꯤꯡꯕ ꯍꯥꯏꯇꯥꯔꯦ꯫ ꯑꯗꯨꯅ ꯀꯗꯥꯏꯗ ꯄꯨꯝꯅꯃꯛ ꯇꯥꯏ, ꯑꯁꯤꯒꯤ ꯁꯤꯒꯤ ꯁꯣꯂꯨꯁꯟ ꯄꯨꯔꯛꯅꯕ ꯀꯝꯗꯧꯅ, ꯀꯃꯥꯏꯅ ꯁꯤꯒꯤ ꯁꯣꯂꯨꯁꯟ ꯄꯨꯔꯛꯀꯦ ꯍꯥꯏꯕ ꯃꯇꯝꯗꯤ ꯈꯪꯕ ꯍꯩꯕ ꯇꯥꯟꯅꯕ ꯑꯃ ꯆꯪꯉꯦꯕ꯫ ꯈꯪꯕ ꯍꯩꯕ ꯇꯥꯟꯅꯕ ꯑꯃꯁꯨꯡ ꯃꯗꯨꯕꯨ ꯊꯕꯛ ꯑꯣꯏꯅ ꯄꯥꯡꯊꯣꯛꯅꯕ ꯍꯣꯠꯅꯕ ꯃꯇꯝꯗ ꯑꯩꯒꯤ ꯅꯨꯡꯗꯒꯤ ꯊꯣꯛꯂꯛꯄ ꯍꯥꯏꯇꯥꯔꯦ꯫ ꯑꯩ ꯁꯤꯃꯗꯤ ꯇꯧꯗ ꯌꯥꯗꯦ ꯍꯥꯏꯕꯒꯤ ꯅꯨꯡꯗꯒꯤ ꯊꯣꯛꯂꯛꯄꯒꯤ ꯁ꯭ꯄꯤꯔꯤꯠ ꯑꯃ, ꯑꯩꯈꯣꯏ ꯍꯥꯏꯕ ꯑꯗꯨꯒꯤ ꯊꯧꯅꯥ, ꯏꯅꯔꯖꯤ ꯑꯃ ꯌꯥꯎꯗ꯭ꯔꯒꯗꯤ, ꯂꯩꯉꯥꯛꯄꯅꯤ ꯍꯥꯏꯅ ꯌꯥꯎꯔꯒ, ꯑꯩ ꯂꯩꯉꯥꯛꯄꯗ ꯌꯥꯎꯔꯤꯕ ꯑꯩ MLA ꯅꯠꯇ꯭ꯔꯒ ꯃꯤꯅꯤꯁꯇꯔ ꯑꯃꯅꯤꯅꯤ ꯍꯥꯏꯅ ꯌꯥꯎꯔꯒ, ꯁꯥꯎꯍꯟꯕꯒꯤ ꯅꯠꯇ꯭ꯔꯒ ꯏꯂꯦꯛꯁꯟ ꯃꯌꯥꯗ ꯑꯩ ꯄꯩꯁꯥ ꯄꯤꯔꯒ, ꯇꯥꯃꯣꯅ ꯉꯔꯥꯡ ꯅꯍꯥꯟ ꯍꯥꯏꯕꯗꯤ ꯚꯥꯏꯔꯦꯜ ꯆꯠꯄ ꯑꯃ ꯂꯩꯕꯅꯤ, ꯚꯣꯠ ꯄꯩꯁꯥ ꯄꯥꯏꯔꯒ ꯂꯩꯅꯤ ꯈꯜꯂꯝꯕꯗꯣ ꯍꯧꯖꯤꯛꯇꯤ ꯄꯩꯁꯥ ꯄꯥꯏꯕꯒꯤ ꯂꯩꯕꯗꯨꯗꯤ ꯄꯩꯁꯥꯗꯨꯗꯤ ꯏꯆꯝ ꯆꯝꯕ ꯅꯣꯏ ꯂꯨꯄꯥ 10,000, 20,000 ꯅꯠꯇꯦ, ꯚꯣꯇꯔ ꯑꯃꯗ ꯑꯦꯠꯂꯤꯁ ꯌꯥꯝꯗ꯭ꯔꯕ ꯂꯨꯄꯥ 50,000, 50,000 ꯌꯥꯎꯕ ꯄꯤꯒꯅꯤ ꯀꯥꯏꯅ ꯇꯥꯃꯣꯅꯒ ꯍꯥꯏ ꯚꯥꯏꯔꯦꯜ ꯆꯠꯈꯤꯕꯁꯦ, ꯃꯁꯤꯒ ꯇꯥꯔꯨ ꯎꯔꯒꯗꯤ ꯌꯥꯝ ꯏꯀꯥꯏꯅꯤꯡꯉꯥꯏ ꯑꯣꯏꯕ ꯄꯣꯠꯅꯦꯕ꯫ ꯑꯩ ꯍꯥꯟꯅ ꯃꯃꯥꯡꯗ ꯀꯩꯅꯣ ꯇꯧꯗ꯭ꯔꯁꯨ ꯑꯩ ꯚꯣꯠ ꯃꯌꯥꯁꯦ ꯑꯩ ꯀꯔꯤꯒꯨꯝꯕ ꯈꯔꯗꯤ ꯇꯧꯅꯤꯡꯉꯤ, ꯇꯧꯕ ꯃꯊꯧ ꯇꯥꯏꯗꯅ ꯀꯥꯏꯅ ꯈꯜꯍꯟꯅꯤꯡꯕ ꯍꯥꯏꯇꯥꯔꯦ꯫ ꯑꯗꯨꯅ ꯁꯤꯒꯤ ꯌꯧꯔꯛꯄꯁꯤꯗ ꯑꯩ ꯂꯩꯉꯥꯛꯄꯗꯁꯨ ꯌꯥꯝꯅ ꯆꯩꯕ, ꯑꯗꯣ ꯑꯩꯈꯣꯏ ꯌꯦꯛꯅꯕ ꯅꯠꯇꯦ꯫ ꯑꯩꯈꯣꯏꯅ ꯍꯥꯏꯖꯔꯤꯁꯤ ꯄ꯭ꯔꯖꯥ ꯑꯃ ꯑꯣꯏꯅ ꯍꯥꯏꯖꯗ꯭ꯔꯦ꯫ ꯑꯗꯨꯒ ꯂꯩꯉꯥꯛꯄꯁꯤꯡꯒꯤ ꯃꯇꯨꯡ ꯏꯜꯂꯒ ꯆꯠꯄꯤꯔꯤꯕ ꯑꯩꯒꯤ ꯅꯨꯡꯁꯤꯔꯤꯕ ꯂꯩꯕꯥꯛꯁꯤꯗ ꯂꯩꯔꯤꯕ ꯌꯦꯜꯍꯧꯃꯤ ꯏꯆꯤꯟ ꯏꯅꯥꯎꯁꯤꯡꯒꯤ ꯑꯩꯈꯣꯏꯒꯤ ꯀꯩꯅꯣ ꯍꯥꯏꯕ ꯇꯥꯔꯦ, ꯁꯤꯁꯨ ꯑꯩꯒꯤ ꯏꯌꯥꯝꯕ ꯅꯠꯇ꯭ꯔꯒ ꯑꯩꯒꯤ ꯕꯣꯁ ꯍꯥꯏꯕ ꯇꯥꯔꯦ, ꯑꯗꯨꯒꯤ ꯂꯩꯉꯥꯛꯄ ꯌꯥꯎꯔꯤꯕ ꯀꯥꯡꯕꯨꯁꯤꯡꯁꯤꯅ ꯂꯩꯕꯥꯛꯀꯤꯗꯃꯛꯇ ꯏꯁꯨ ꯀꯔꯤ ꯀꯔꯤ ꯇꯧꯔꯨꯕꯒꯦ, ꯀꯔꯤ ꯀꯔꯤ ꯅꯩꯅꯕ ꯌꯥꯎꯔꯕꯒꯁꯦ ꯍꯪꯍꯟꯅꯤꯡꯕ ꯍꯥꯏꯇꯥꯔꯦ꯫ ꯑꯗꯨꯃ, ꯑꯗꯒꯤ ꯂꯩꯔꯤꯕ ꯂꯩꯀꯥꯏ ꯂꯩꯀꯥꯏꯒꯤ ꯂꯩꯔꯤꯕ ꯃꯌꯥꯝꯁꯤꯡꯁꯤ, ꯄ꯭ꯔꯖꯥ ꯃꯌꯥꯝꯁꯤꯡꯁꯤꯅ ꯑꯩꯈꯣꯏꯅ ꯚꯣꯠ ꯊꯥꯗꯣꯔꯤꯕ ꯃꯃꯥꯡ ꯆꯍꯤꯗꯗꯤ ꯑꯩꯈꯣꯏ ꯌꯥꯝꯅ ꯌꯥꯝꯅ ꯃꯥꯁꯨ ꯌꯥꯝ ꯑꯁꯥ ꯇꯧꯈꯤꯕꯅꯤ꯫ ꯑꯗꯣ ꯉꯁꯤ ꯐꯥꯎꯕꯗ ꯂꯩꯕꯥꯛꯀꯤ ꯑꯣꯏꯕ ꯏꯁꯨ ꯑꯃꯗꯗꯤ ꯀꯔꯤꯝꯇ ꯅꯩꯅꯔꯛꯇꯦ꯫ ꯃꯁꯤ ꯑꯩ ꯑꯃꯨꯛ ꯚꯣꯠ ꯊꯥꯗꯒꯗ꯭ꯔꯥ ꯀꯥꯏꯅ ꯈꯜꯍꯟꯅꯤꯡꯉꯦꯕ꯫ ꯑꯗꯒꯤ ꯑꯇꯣꯞꯄ ꯑꯃꯅ ꯑꯃꯨꯛ ꯚꯣꯠ ꯑꯅꯧꯕ ꯂꯦꯞꯀꯅꯤꯅ ꯊꯣꯛꯂꯛꯏꯕ ꯀꯥꯡꯕꯨ ꯍꯥꯏꯇꯥꯔꯦꯀꯣ꯫ ꯚꯣꯠ ꯑꯅꯧꯕ ꯂꯦꯞꯀꯅꯤ ꯊꯣꯛꯂꯛꯏꯕ ꯀꯥꯡꯕꯨ ꯃꯌꯥꯝꯁꯤ ꯀꯔꯤ ꯏꯟꯇꯔꯦꯁꯇ ꯊꯣꯛꯂꯛꯏꯅꯣ ꯁꯤꯅꯤ ꯑꯩꯅ ꯍꯪꯉꯤꯁꯦ꯫ ꯀꯔꯤ ꯏꯟꯇꯔꯦꯁꯇ ꯊꯣꯛꯂꯛꯄꯤꯕꯅꯣ? BJPꯅ ꯅꯨꯡꯁꯤꯗꯦ ꯍꯥꯏꯕꯒꯤ ꯊꯣꯛꯂꯛꯇꯣꯏꯔꯥ, ꯀꯪꯒ꯭ꯔꯦꯁ ꯅꯨꯡꯁꯤꯗꯦ ꯍꯥꯏꯕꯒꯤ ꯊꯣꯛꯂꯛꯇꯣꯔꯤꯕ꯭ꯔꯥ, ꯅꯠꯇ꯭ꯔꯒ ꯀꯔꯤ ꯏꯟꯇꯔꯦꯁꯇ ꯊꯣꯛꯂꯛꯀꯗꯣꯏꯅꯣ ꯍꯥꯏꯕ ꯄꯣꯠꯇꯣ꯫ MLA ꯑꯣꯏꯅꯤꯡꯕꯒꯤ꯫ MLA ꯑꯣꯏꯅꯤꯡꯕꯒꯤ, MLA ꯃꯥ ꯑꯣꯏꯔꯒꯗꯤ, ꯃꯥ ꯑꯃꯨꯛ ꯇꯧꯔꯒꯗꯤ, ꯃꯥꯗꯤ ꯉꯁꯤꯐꯥꯎꯗꯤ ꯀꯔꯤꯝ ꯇꯧꯗꯦ꯫ ꯍꯧꯖꯤꯛ ꯍꯧꯖꯤꯛ ꯃꯌꯥꯝ TVꯗ ꯎꯅꯔꯤ ꯃꯌꯥꯝꯁꯤꯗꯤ ꯀꯔꯤꯝ ꯇꯧꯗꯕ ꯌꯥꯎꯔꯤ꯫ ꯑꯗꯒꯤ ꯍꯥꯏꯔꯨꯔꯒ, "ꯑꯁ, ꯑꯩꯗꯤ ꯄꯩꯁꯥ ꯄꯥꯏꯕꯅꯤ, ꯃꯥꯏ ꯃꯄꯥꯗꯣ ꯄꯩꯁꯥ ꯌꯥꯝ ꯄꯥꯏꯕꯅꯤ", ꯑꯗꯨꯒꯨꯝꯕ, ꯑꯗꯨ ꯊꯣꯛꯂꯒꯗꯤ ꯁꯤꯗ ꯍꯦꯟꯅ ꯁꯥꯊꯤꯔꯣꯏꯗ꯭ꯔꯕ? ꯉꯁꯤꯒꯤ ꯊꯣꯛꯏꯕ ꯏꯁꯨ ꯃꯌꯥꯝꯁꯤꯡꯁꯦ, ꯃꯁꯤꯗ ꯈꯤꯇꯪ ꯌꯥꯎꯕꯤꯌꯨ ꯁꯤꯅꯤ꯫ ꯍꯧꯖꯤꯛ ꯑꯩꯅꯁꯦ ꯃꯃꯥꯡ ꯍꯥꯏꯕ ꯏꯁꯨꯁꯦ ꯀꯌꯥꯝ ꯌꯥꯝꯈ꯭ꯔꯦ, ꯂꯣꯏꯔꯦ, ꯂꯩꯔꯤꯕ ꯏꯁꯨ ꯃꯌꯥꯝꯁꯦ꯫ ꯏꯁꯨ ꯑꯃ ꯅꯠꯇ꯭ꯔꯒ ꯑꯃꯗꯗꯤ ꯈꯤꯇꯪ ꯈꯪꯕꯤꯌꯨ꯫ ꯑꯩ ꯍꯌꯦꯡ MLA ꯑꯣꯏꯔꯒ ꯇꯧꯒꯦ ꯍꯥꯏꯗꯨꯗꯤ ꯌꯥꯔꯣꯏꯕ꯫ ꯑꯩꯕꯨ ꯇꯥꯛꯄꯤꯔꯛꯄ ꯑꯣꯖꯥ, ꯑꯩ ꯗ꯭ꯔꯃꯥ ꯑꯥꯔꯇꯤꯁ ꯑꯣꯏꯕ ꯎꯖꯩ꯫ ꯑꯩ ꯗ꯭ꯔꯃꯥ ꯑꯣꯖꯥꯅ ꯍꯥꯏꯕ, "ꯅꯪꯅ ꯉꯁꯤ, ꯅꯪꯅ ꯔꯤꯍꯔꯁꯦꯜ ꯇꯧꯕꯗ ꯇꯧꯅꯤꯅ ꯍꯌꯦꯡ ꯅꯣꯡꯉꯥꯜꯂꯒ ꯔꯤꯍꯔꯁꯦꯜ ꯀꯩꯅꯣꯒꯤ ꯁꯣ ꯅꯨꯃꯤꯠꯇ ꯇꯧꯒꯦꯗꯨ ꯇꯧꯕꯤꯔꯛꯀꯅꯨ꯫ ꯅꯪꯅ ꯍꯌꯦꯡ ꯁꯣ ꯅꯨꯃꯤꯠꯇ ꯎꯠꯀꯗꯕ ꯄꯣꯠꯇꯣ ꯑꯩꯒꯤ ꯃꯤꯠꯃꯥꯡꯗ ꯎꯍꯜꯂꯣ" ꯍꯥꯏꯅ ꯍꯥꯏꯌꯦꯕ꯫ ꯑꯗꯨꯅꯗꯤ ꯗ꯭ꯔꯃꯥ ꯌꯥꯎꯕ ꯌꯥꯔꯣꯏꯅ꯫ ꯑꯗꯨꯃꯥꯏꯅ ꯍꯥꯏꯖꯕ ꯑꯥꯔꯊꯗꯤ ꯃꯤꯌꯥꯝꯗ ꯑꯁꯥ ꯑꯃꯗꯤ ꯄꯤꯌꯣꯕ꯫ ꯑꯩ ꯍꯌꯦꯡ MLA ꯑꯣꯏꯔꯒ ꯇꯧꯒꯦꯗꯣ ꯍꯥꯏꯔꯛꯀꯅꯣꯕ꯫ ꯍꯧꯖꯤꯛ ꯇꯧꯕꯤꯔꯛꯑꯣ ꯁꯤꯅꯦꯕ꯫ ꯍꯧꯖꯤꯛ ꯏꯁꯨ ꯂꯩꯔꯤꯕ ꯃꯌꯥꯝꯁꯤꯡꯁꯦ ꯏꯁꯨ ꯑꯃ ꯅꯠꯇ꯭ꯔꯒ ꯏꯁꯨ ꯑꯃꯗ ꯆꯪꯕꯤꯔꯛꯑꯣ ꯍꯥꯏꯕ꯫ ꯑꯗꯨ ꯑꯣꯏꯔꯒꯗꯤ welcome. ꯋꯦꯜꯀꯝꯅꯤ꯫ ꯑꯗꯨꯅꯤ, ꯁꯤꯅꯤ, ꯁꯤꯒꯤ ꯄꯣꯠꯁꯤ ꯑꯩꯅ ꯁꯤꯁꯤꯅ ꯑꯃꯨꯛ ꯀꯃꯟ ꯑꯣꯏꯅ ꯂꯥꯞꯊꯣꯛꯈ꯭ꯔꯦ ꯋꯥꯔꯤꯁꯤ, ꯀꯩꯅꯣꯗ ꯑꯣꯏꯅ, ꯑꯩꯈꯣꯏ ꯏꯁꯥꯅ ꯏꯁꯥꯕꯨ ꯆꯩꯖꯕꯒꯤ ꯚꯥꯕ ꯂꯩꯔꯦ꯫ ꯑꯗ ꯑꯩꯅꯁꯨ ꯌꯥꯝ ꯌꯥꯖꯅꯤꯡꯗꯕ ꯍꯥꯏꯇꯥꯔꯦ, ꯅꯪꯅ ꯅꯪꯒꯤ ꯅꯃꯥ ꯂꯩꯕꯥꯛ ꯅꯔꯝꯗꯝꯕꯨ ꯅꯨꯡꯁꯤꯔꯒꯗꯤ, ꯅꯪꯒꯤ ꯅꯖꯥꯇꯤꯕꯨ ꯅꯨꯡꯁꯤꯌꯣꯅ꯫ ꯑꯩꯒꯤ ꯖꯥꯇꯤꯕꯨ ꯅꯨꯡꯁꯤꯔꯦꯅ ꯃꯌꯥꯝ ꯃꯃꯥꯡꯗ ꯏꯪꯂꯤꯁ ꯂꯣꯜꯂꯒ ꯂꯥꯎꯔꯒ ꯑꯩꯈꯣꯏꯒꯤ ꯀꯩꯅꯣ ꯇꯧꯕꯗꯣ, ꯄꯨꯔꯥ ꯍꯦꯛꯇ ꯈꯨꯟꯅꯥꯏꯒꯤ ꯃꯥꯡ ꯇꯥꯕ, ꯍꯟꯊꯕ ꯊꯥꯔꯠ ꯀ꯭ꯂꯥꯁꯀꯤ ꯄꯣꯠꯇꯣ ꯑꯗꯨꯗꯤ ꯄꯥꯝꯗꯦꯕ꯫ ꯑꯗꯨꯅ ꯑꯩ ꯍꯧꯖꯤꯛ ꯍꯥꯏꯖꯔꯤꯁꯤꯗꯤ ꯑꯩ ꯑꯗꯨ ꯅꯠꯆꯗꯦ꯫ ꯑꯩꯒꯤ ꯂꯩꯕꯤꯔꯤꯕ ꯑꯩꯒꯤ ꯏꯆꯤꯟ ꯏꯅꯥꯎꯁꯤꯡꯁꯦ ꯑꯩꯈꯣꯏ ꯑꯃꯒ ꯑꯃꯒ ꯀꯣꯑꯣꯄꯔꯦꯁꯟ, ꯀꯣꯑꯣꯔꯗꯤꯅꯦꯁꯟ ꯂꯩꯅꯕ ꯃꯊꯧ ꯇꯥꯔꯦ꯫ ꯂꯩꯉꯥꯛꯄ ꯀꯥꯡꯕꯨꯁꯨ ꯋꯥꯈꯜ ꯇꯧꯕꯤꯔꯣ, ꯁꯦꯀ꯭ꯌꯨꯔꯤꯇꯤ ꯀꯥꯡꯕꯨꯁꯨ ꯋꯥꯈꯜ ꯇꯧꯕꯤꯔꯣ꯫ ꯂꯩꯔꯤꯕ ꯑꯦꯛ ꯃꯌꯥꯝꯁꯤ ꯁꯤꯖꯤꯟꯅꯔꯒ ꯌꯥꯕꯅ ꯀꯔꯥꯏꯅꯣ, ꯌꯥꯗꯕ ꯀꯔꯥꯏꯅꯣ, ꯌꯥꯗꯦ ꯍꯥꯏꯔꯒꯗꯤ ꯃꯤꯌꯥꯝꯗ ꯍꯥꯏꯌꯣꯕ, ꯁꯤ ꯇꯧꯕꯤ ꯌꯥꯗꯦ ꯍꯥꯏꯌꯣꯕ꯫ ꯑꯩꯅ ꯂꯩꯉꯥꯛꯄ ꯀꯥꯡꯕꯨꯁꯦ, ꯑꯩ ꯃꯃꯥꯡꯒꯤ ꯂꯩꯉꯥꯛꯄ ꯑꯣꯏꯕꯅꯤ ꯃꯇꯝꯁꯨ ꯌꯥꯝ ꯇꯣꯏꯅ ꯍꯥꯏꯕꯅꯦꯕ꯫ ꯅꯪ ꯉꯝꯗ꯭ꯔꯒꯗꯤ ꯉꯝꯗꯦ ꯍꯥꯏꯕ ꯄꯣꯠꯇꯣ ꯍꯥꯏꯌꯣ꯫ ꯉꯝꯕ ꯁꯥꯔꯒ ꯗꯜ ꯂꯩꯒꯅꯨ ꯁꯤꯅꯦꯕ꯫ ꯍꯧꯖꯤꯛꯀꯤ ꯀꯥꯡꯕꯨ, ꯂꯩꯔꯤꯕ ꯀꯥꯡꯕꯨꯁꯤꯁꯨ ꯉꯝꯗꯦ ꯍꯥꯏꯌꯣꯕ꯫ ꯉꯝꯗ꯭ꯔꯒꯗꯤ ꯑꯩ ꯁꯤꯗ ꯃꯌꯥꯝꯅ ꯑꯦꯛꯁꯦꯞ ꯇꯧꯅꯦꯕ꯫ ꯑꯣ, ꯉꯝꯗ꯭ꯔꯦꯌꯦ, ꯃꯥ ꯍꯣꯠꯇꯤ ꯍꯣꯠꯅꯩꯌꯦ꯫ ꯑꯗꯣ ꯍꯣꯠꯇꯤ ꯍꯣꯠꯅꯩꯌꯦ, ꯑꯗꯣ ꯎꯍꯜꯂꯣ꯫ ꯍꯣꯠꯅꯗꯕꯤꯗ ꯁꯨꯝ ꯇꯥꯁꯜꯂꯒ ꯑꯗꯨꯝ ꯃꯇꯝ ꯂꯦꯟꯕꯗꯨ ꯇꯧꯕꯤꯅꯨ ꯁꯤꯅꯤ꯫ ꯌꯦꯁ, ꯌꯥꯝ ꯐꯖꯕ ꯋꯥꯐꯝꯅꯤ꯫ ꯇꯧꯕ ꯉꯝꯒꯗꯕ ꯃꯑꯣꯡꯗꯣ, ꯉꯝꯒꯗꯕ ꯆꯥꯡꯗꯣ ꯐꯥꯎꯗꯤ ꯆꯪꯁꯤꯟꯕꯤꯔꯝꯃꯨ ꯍꯥꯏꯕꯅꯤ꯫ ꯏꯇꯧ ꯇꯧꯗꯅ ꯌꯦꯡꯉꯒ ꯇꯣꯛꯄꯗꯨꯗꯤ ꯇꯧꯕꯤꯒꯅꯨ ꯍꯥꯏꯕꯗꯨꯅꯤ꯫ ꯌꯥꯝ ꯐꯖꯕ ꯋꯥꯐꯝꯅꯤ꯫ ꯑꯔꯣꯏꯕ ꯑꯣꯏꯅ ꯑꯣꯖꯥ ꯖꯣꯟꯁꯟꯗ ꯂꯥꯛꯆꯒꯦ꯫ ꯍꯧꯖꯤꯛ ꯂꯩꯔꯤꯕ ꯐꯤꯕꯝꯁꯤꯗ ꯑꯣꯖꯥ, ꯑꯩꯈꯣꯏꯒꯤ ꯗ꯭ꯔꯥꯏꯚꯔꯁꯤꯡꯁꯤꯅ ꯃꯅꯤꯄꯨꯔ ꯃꯤꯌꯥꯝꯒꯤꯗꯃꯛꯇ ꯂꯧꯔꯤꯕ ꯊꯧꯗꯥꯡ, ꯃꯈꯣꯏꯅ ꯊꯦꯡꯅꯔꯤꯕ ꯑꯋꯥꯕ ꯐꯤꯕꯝ ꯃꯌꯥꯝ, ꯑꯗꯨꯒ ꯃꯈꯣꯏꯅ ꯊꯦꯡꯅꯔꯤꯕ ꯑꯋꯥꯕ ꯐꯤꯕꯝ ꯃꯌꯥꯝꯁꯤꯗ ꯂꯩꯉꯥꯛ, ꯃꯇꯝ ꯃꯇꯝꯁꯤꯒꯤ ꯂꯩꯉꯥꯛꯄꯁꯤꯡꯅ ꯌꯦꯡꯂꯤꯕ ꯃꯤꯠꯌꯦꯡ, ꯑꯗꯨꯒ ꯃꯁꯤꯗ ꯏꯍꯧ ꯍꯧꯔꯝꯕ ꯍꯥꯏꯕ ꯇꯥꯔꯦ, ꯗ꯭ꯔꯥꯏꯚꯔꯁꯤꯡꯒꯤꯗꯃꯛꯇ ꯍꯧꯕꯤꯔꯝꯕ, ꯑꯗꯨꯒ ꯃꯅꯤꯄꯨꯔ ꯃꯤꯌꯥꯝꯒꯤ ꯊꯦꯡꯅꯔꯤꯕ ꯏꯁꯨ ꯃꯌꯥꯝꯁꯤꯗ ꯏꯍꯧ ꯍꯧꯔꯤꯕ ꯃꯤꯌꯥꯝꯁꯤꯅ ꯏꯍꯧꯁꯤꯒꯤ ꯋꯥꯔꯣꯏꯁꯤꯟ ꯐꯪꯗꯅ ꯁꯨꯝ ꯃꯇꯝ ꯃꯇꯝꯗ ꯄꯥꯛꯂꯣꯟ ꯍꯧꯔꯝꯃꯒ ꯁꯨꯝ ꯃꯥꯡꯈꯤꯕ ꯏꯁꯨꯁꯤꯡꯁꯤ ꯂꯣꯏꯁꯤꯜꯂꯝꯗꯅ, ꯑꯁꯤꯒꯨꯝꯕ ꯑꯩꯈꯣꯏꯒꯤ CSOꯁꯤꯡꯅ ꯇꯧꯔꯤꯕꯁꯤꯁꯨ ꯃꯤꯌꯥꯝꯅ ꯑꯆꯧꯕ ꯋꯥꯍꯪ ꯑꯃ ꯍꯪꯅꯔꯤ ꯍꯥꯏꯕ ꯇꯥꯔꯦ꯫ ꯀꯃꯥꯏꯅ ꯂꯩꯉꯥꯛꯅ ꯂꯧꯔꯤꯕ, ꯑꯩꯈꯣꯏ ꯗ꯭ꯔꯥꯏꯚꯔꯁꯤꯡꯅ ꯂꯧꯕꯤꯔꯤꯕ ꯊꯧꯗꯥꯡ, ꯑꯗꯨꯒ ꯃꯁꯤꯗ ꯏꯍꯧ ꯍꯧꯕꯤꯔꯤꯕ CSO ꯃꯌꯥꯝꯅ ꯂꯧꯔꯤꯕ ꯊꯧꯗꯥꯡ ꯑꯅꯤꯁꯤ ꯑꯔꯣꯏꯕꯅ ꯀꯃꯥꯏꯅ ꯌꯦꯡꯕ ꯌꯥꯏ? ꯀꯩꯅꯣ, ꯃꯉꯥꯡꯆꯥ, ꯑꯩ ꯉꯁꯥꯏ ꯍꯥꯏꯖꯕꯗꯣ, ꯑꯩꯈꯣꯏꯒꯤꯗꯤ ꯈꯤꯇꯪ ꯄ꯭ꯔꯥꯛꯇꯤꯀꯦꯜ ꯑꯣꯏꯒꯗꯧꯕ꯫ ꯍꯥꯏꯗꯤ ꯑꯩꯈꯣꯏ ꯍꯧꯖꯤꯛꯇꯤ ꯈꯤꯇꯪ ꯌꯥꯝ ꯑꯦꯗꯚꯥꯟꯁ ꯑꯣꯏꯕ ꯁ꯭ꯇꯦꯖ ꯑꯃꯗ ꯂꯩꯔꯦꯗꯅꯀꯣ꯫ ꯑꯗꯨꯅ ꯍꯟꯗꯛꯀꯤ ꯌꯥꯅꯗꯣꯏꯁꯦ, ꯁꯤꯗꯗꯤ ꯁꯤꯒꯤ ꯑꯣꯟꯂꯤ ꯁꯣꯂꯨꯁꯟꯁꯤ ꯀꯩꯅꯣ? ꯐꯨꯜ ꯄ꯭ꯔꯨꯐ ꯁꯦꯀꯨꯔꯤꯇꯤ ꯄ꯭ꯔꯣꯇꯦꯛꯁꯟ꯫ ꯑꯩꯈꯣꯏꯒꯤ ꯀꯩꯅꯣꯗ, ꯄꯔꯃꯅꯦꯟ ꯕꯦꯁꯤꯁꯇ ꯅꯦꯁꯅꯦꯜ ꯍꯥꯏꯋꯦꯁꯤꯡꯗ ꯄꯤꯅꯅꯕ ꯍꯥꯏꯕꯁꯤꯗꯩꯁꯤꯗ ꯌꯥꯅꯕꯒꯤ ꯌꯨꯝꯐꯝ ꯑꯣꯏꯒꯗꯧꯕꯅꯤ꯫ ꯁꯤꯗꯩꯁꯤꯗ ꯁꯝꯅꯥ ꯐꯥꯎꯗ ꯅꯨꯡꯉꯥꯏꯅꯕ ꯄꯣꯏꯟ ꯑꯝꯇ ꯍꯥꯞꯆꯍꯧꯒꯦ꯫ ꯍꯧꯖꯤꯛ CRPFꯅ ꯉꯥꯛꯑꯒ ꯆꯠꯄ ꯒꯥꯔꯤ ꯆꯥꯝ ꯆꯥꯝ ꯆꯠꯄꯁꯤꯗꯁꯨ ꯄꯩꯁꯥ ꯂꯧꯏ ꯍꯥꯏꯕꯒꯤ ꯄꯣꯠ ꯑꯃꯁꯨ ꯌꯥꯎꯕꯅꯦꯕ꯫ ꯑꯩ ꯀꯩꯝꯇ ꯍꯥꯏꯖꯒꯦ꯫ ꯑꯗꯨꯒꯤ ꯃꯌꯥꯝꯗꯣ ꯑꯩꯈꯣꯏꯗꯗꯤ ꯗꯔꯀꯥꯔ ꯑꯣꯏꯗꯦ꯫ ꯄ꯭ꯔꯖꯥ ꯑꯩꯈꯣꯏꯗꯤ ꯎꯕꯒꯤꯁꯨ ꯗꯔꯀꯥꯔꯁꯨ ꯑꯣꯏꯗꯦ꯫ ꯃꯔꯝꯗꯤ ꯑꯩꯈꯣꯏ ꯏꯟꯇꯔꯦꯁꯁꯨ ꯂꯩꯇꯦ꯫ ꯃꯔꯝꯗꯤ ꯑꯣꯜꯔꯦꯗꯤ 20-30 ꯌꯔꯁ ꯁꯤꯒꯤ ꯁꯦꯝ ꯁ꯭ꯇꯦꯔꯤꯑꯣꯇꯥꯏꯞꯁꯤꯗ ꯑꯩꯈꯣꯏ ꯂꯥꯛꯈ꯭ꯔꯦ ꯍꯥꯏꯇꯥꯔꯦꯀꯣ꯫ ꯑꯗꯨꯅ ꯏꯝꯄꯣꯔꯇꯦꯟ ꯑꯣꯏꯔꯗꯤ ꯍꯟꯗꯛ ꯌꯥꯅꯒꯗꯣꯏꯁꯤ ꯀꯃꯥꯏꯅ ꯌꯥꯅꯗꯣꯏꯅꯣ? ꯌꯥꯅꯕꯁꯤꯗꯗꯤ ꯁꯨꯃꯥꯏꯅ ꯌꯥꯅꯕꯤꯔꯣꯕ ꯍꯟꯗꯛꯇꯤ꯫ ꯐꯨꯜ ꯄ꯭ꯔꯨꯐ ꯁꯦꯀ꯭ꯌꯨꯔꯤꯇꯤ ꯄ꯭ꯔꯣꯇꯦꯛꯁꯟꯁꯦ ꯄꯔꯃꯅꯦꯟ ꯕꯦꯁꯤꯁꯇ ꯄꯤꯕꯤꯔꯣ ꯍꯥꯏꯕꯁꯤꯗ ꯌꯥꯅꯔꯁꯤ꯫ ꯁꯤꯒꯤ ꯃꯈꯥꯗ ꯀꯔꯝ ꯀꯔꯝꯕ ꯄꯣꯏꯟꯠꯇꯨꯅ ꯐꯨꯜ ꯄ꯭ꯔꯨꯐ ꯁꯦꯀ꯭ꯌꯨꯔꯤꯇꯤ ꯄꯣꯏꯟꯠ ꯑꯁꯤ ꯀꯃꯥꯏꯅ ꯇꯧꯗꯣꯏꯅꯣ ꯍꯥꯏꯕꯁꯤꯗꯩꯁꯤꯗ ꯄꯣꯏꯟꯠ ꯑꯃꯅꯤ ꯍꯥꯏꯂꯥꯏꯠ ꯇꯧꯕꯤꯔꯣꯕ꯫ ꯁꯦ ꯑꯦꯕ꯭ꯔꯤ 2 ꯀꯤꯂꯣꯃꯤꯇꯔ ꯈꯨꯗꯤꯡꯒꯤ ꯄꯨꯂꯤꯁ ꯄꯦꯇ꯭ꯔꯣꯜ ꯑꯥꯎꯠꯄꯣꯁ ꯑꯃ ꯑꯩꯈꯣꯏ ꯂꯤꯡꯒꯅꯤ꯫ ꯅꯠꯇ꯭ꯔꯒꯅ ꯑꯩꯈꯣꯏ ꯌꯥꯝ ꯄ꯭ꯔꯣꯟ ꯑꯣꯏꯔꯤꯕ ꯖꯒꯥꯁꯤꯗ ꯌꯥꯝꯗ꯭ꯔꯕꯗ ꯑꯩꯈꯣꯏꯒꯤ ꯁꯤꯒꯨꯝꯕ ꯍꯥꯏꯋꯦ ꯄꯦꯇ꯭ꯔꯣꯜ ꯄꯣꯁꯁꯤ ꯋꯤꯠ ꯏꯟꯐ꯭ꯔꯥꯁ꯭ꯇ꯭ꯔꯛꯆꯔ ꯌꯥꯎꯅ ꯁꯦꯠ ꯑꯞ ꯇꯧꯔꯅꯤ ꯍꯥꯏꯗꯅ ꯁ꯭ꯇꯤꯄꯨꯂꯦꯇꯦꯠ ꯇꯥꯏꯝ ꯐ꯭ꯔꯦꯝ ꯑꯃꯒꯤ ꯃꯅꯨꯡꯗ ꯄꯨꯂꯤꯁ ꯁ꯭ꯇꯦꯁꯟ ꯌꯥꯝꯗ꯭ꯔꯕꯗ 120 ꯁꯤꯗꯩꯁꯤꯗ ꯀꯌꯥ ꯀꯌꯥꯒꯤ ꯆꯥꯡꯗꯅꯣ ꯊꯝꯅꯤ ꯍꯥꯏꯕ ꯑꯗꯨꯒꯨꯝꯕ ꯑꯃ, ꯑꯗꯨꯒꯨꯝꯕꯒꯨꯝꯕ ꯑꯃ ꯌꯥꯅꯍꯧꯁꯦꯕ, ꯉꯝꯕ ꯉꯝꯗꯅ ꯑꯅꯧꯕ ꯑꯣꯏꯁꯦꯕ꯫ ꯌꯥꯝꯕꯨ ꯌꯥꯅꯕꯤꯍꯧꯔꯕ, ꯆꯍꯤ 10 ꯂꯩꯔꯒ 20 ꯇꯧꯔꯒ ꯂꯩꯔꯀꯥꯟꯗ ꯃꯗꯨꯅ ꯑꯩꯈꯣꯏ ꯌꯥꯅꯕꯗꯣ ꯑꯗꯨꯝ ꯊꯝꯍꯧꯁꯦꯕꯀꯣ꯫ ꯆꯍꯤ 5 ꯃꯅꯨꯡꯗ ꯃꯗꯨꯒꯤ ꯄ꯭ꯔꯣꯒ꯭ꯔꯦꯁ ꯔꯤꯄꯣꯔꯠꯇꯨ ꯌꯦꯡꯉꯀꯥꯟꯗ, ꯑꯗꯨ ꯑꯣꯏꯔꯒꯗꯤ ꯑꯩꯈꯣꯏꯒꯤ ꯂꯝꯕꯤ ꯑꯃ ꯂꯥꯛꯀꯅꯦꯕ꯫ ꯃꯇꯝ ꯃꯇꯝꯒꯤ ꯄꯣꯂꯤꯇꯤꯀꯦꯜ ꯀꯝꯐꯣꯔꯠ ꯑꯃ, ꯁꯔꯀꯥꯔ ꯀꯥꯏꯗꯅꯕ ꯉꯥꯏꯍꯥꯛꯇꯪ ꯇꯧꯔꯒ, ꯑꯗꯩꯗꯤ ꯂꯤꯗꯔ ꯈꯔ ꯎꯅꯔꯒ, ꯑꯗꯨꯒꯤ ꯀꯩꯅꯣꯗꯨ ꯂꯩꯇꯕꯗꯨꯅꯅꯦꯕꯀꯣ꯫ ꯍꯟꯗꯛ ꯌꯥꯅꯕꯁꯤꯗꯗꯤ ꯑꯩ ꯍꯥꯏꯖꯩꯁꯤ, ꯗ꯭ꯔꯥꯏꯚꯔ ꯌꯨꯅꯤꯌꯟꯒꯤ ꯃꯤꯁꯤꯡꯁꯨ ꯇꯥꯕꯤꯍꯧꯔꯣ, ꯑꯩꯈꯣꯏ ꯃꯌꯥꯝꯁꯨ ꯈꯟꯅꯖꯍꯧꯔꯁꯦꯕꯀꯣ꯫ ꯑꯗꯩ ꯅꯩꯅꯕꯤꯍꯧꯔꯣ꯫ Full proof security protection permanent ꯕꯦꯁꯤꯁꯇ ꯀꯃꯥꯏꯅ ꯄꯤꯗꯒꯦ ꯍꯥꯏꯕꯁꯤꯗꯩꯁꯤꯗ ꯌꯥꯅꯕꯤꯌꯣ꯫ ꯑꯗꯨꯒꯤ ꯄꯣꯏꯟꯠꯇꯨꯗ 1, 2, 3 ꯍꯥꯏꯂꯥꯏꯠ ꯇꯧꯕꯤꯔꯛꯑꯣ꯫ ꯁꯦ ꯀꯃꯥꯏꯅ ꯇꯧꯁꯤꯒꯦ? ꯍꯥꯏꯗꯤ patrol police station set up ꯇꯧꯒꯗꯕꯁꯤ ꯀꯗꯥꯏ ꯀꯗꯥꯏꯗꯅꯣ ꯑꯥꯏꯗꯦꯟꯇꯤꯐꯥꯏ ꯇꯧꯃꯤꯟꯅꯔꯁꯦꯕ꯫ ꯑꯗꯒꯤꯗꯤ ꯁꯤꯗꯩꯁꯤꯗ ꯂꯩꯕ ꯐꯣꯔꯁꯁꯤꯡꯁꯦ ꯑꯃꯨꯛ ꯍꯥꯏꯋꯦ ꯄꯦꯇ꯭ꯔꯣꯜ ꯄ꯭ꯔꯣꯇꯦꯛꯁꯟ ꯐꯣꯔꯁ ꯀꯥꯏꯅ ꯂꯤꯡꯈꯠꯄꯗꯣ ꯑꯃꯨꯛ ꯀꯨꯏꯕ ꯌꯥꯏ꯫ ꯑꯩꯈꯣꯏꯒꯤ ꯂꯩꯔꯤꯕ ꯁꯤꯗꯒꯤ ꯑꯩꯈꯣꯏ ꯇꯥꯃꯤꯅꯗꯤ ꯌꯥꯝ ꯍꯥꯏꯕꯅꯤ, ꯀꯥꯟꯅꯗꯕꯗ VIPꯁꯤꯡꯒꯤ ꯁꯤꯐꯥꯏ ꯃꯌꯥꯝ ꯂꯩꯔꯦꯅꯀꯣ꯫ ꯃꯣꯏ ꯃꯌꯥꯝꯗꯨ ꯀꯗꯥꯏꯗꯅꯣ ꯀꯗꯥꯏꯗꯅꯣ ꯌꯨꯇꯤꯂꯥꯏꯁ ꯇꯧꯅꯔꯒ ꯅꯧꯅ ꯔꯤꯀ꯭ꯔꯨꯠ ꯇꯧꯔꯤꯕ ꯃꯌꯥꯝꯗꯨꯗꯤ ꯕꯦꯇꯥꯂꯤꯌꯟ ꯑꯃꯒꯨꯝꯕꯗꯤ ꯌꯨꯇꯤꯂꯥꯏꯁ ꯇꯧꯕꯁꯨ ꯌꯥꯏꯗꯅ꯫ ꯑꯗꯨꯋꯥꯏꯗꯨꯗ ꯌꯥꯝ ꯀꯣꯟꯀ꯭ꯔꯤꯠ ꯑꯣꯏꯅ ꯂꯤꯗꯔꯁꯤꯡꯅ, ꯑꯩꯈꯣꯏꯒꯤ ꯗ꯭ꯔꯥꯏꯚꯔꯁ ꯌꯨꯅꯤꯌꯟꯒꯤ ꯂꯤꯗꯔ ꯈꯪꯗꯦ, ꯇ꯭ꯔꯛ ꯋꯦꯜꯐꯤꯌꯔ ꯑꯦꯁꯣꯁꯤꯌꯦꯁꯟꯒꯤ ꯈꯪꯗꯦ, ꯑꯗꯨꯋꯥꯏꯗ ꯌꯥꯝ ꯀꯣꯟꯀ꯭ꯔꯤꯠ ꯑꯣꯏꯅꯅꯦ, ꯍꯟꯗꯛꯀꯤ ꯌꯥꯅꯕꯗ ꯐꯨꯜ ꯄ꯭ꯔꯨꯐ ꯁꯦꯀ꯭ꯌꯨꯔꯤꯇꯤ ꯄ꯭ꯔꯣꯇꯦꯛꯁꯟꯁꯦ ꯄꯔꯃꯥꯅꯦꯟ ꯕꯦꯁꯤꯁꯇ, ꯍꯥꯏꯗꯤ ꯄꯔꯃꯥꯅꯦꯟ ꯍꯥꯏꯕꯁꯦ ꯆꯍꯤ ꯑꯃꯒꯤ ꯁ꯭ꯄꯦꯟꯗ ꯁꯨꯝ ꯂꯧꯁꯦꯕ꯫ ꯆꯍꯤ ꯍꯧꯕꯗꯅ ꯆꯍꯤ ꯂꯣꯏꯕꯐꯥꯎ, ꯖꯅꯋꯥꯔꯤ 1ꯗꯩꯅ ꯗꯤꯁꯦꯝꯕꯔ ꯇꯥꯡ 31 ꯐꯥꯎ꯫ ꯑꯗꯨꯋꯥꯏꯐꯥꯎꯒꯤ ꯇꯧ ꯇꯥꯔꯒꯗꯤ ꯑꯗꯨꯒꯤ ꯁꯦꯝ ꯔꯦꯄ꯭ꯂꯤꯀꯥꯗꯣ ꯃꯊꯪꯗꯁꯨ ꯑꯃꯨꯛ ꯐꯣꯂꯣ ꯇꯧꯕ ꯌꯥꯏꯗꯅ꯫ ꯑꯗꯨꯃꯥꯏꯅ ꯇꯧꯔꯒ ꯌꯥꯅꯔꯒꯗꯤ ꯑꯩꯈꯣꯏ ꯕꯦꯟꯆꯃꯥꯔꯛ ꯁꯦꯠ ꯑꯞ ꯇꯧꯕ ꯉꯝꯒꯅꯤ, ꯑꯗꯨ ꯑꯣꯏꯇꯥꯔꯗꯤ ꯑꯩꯈꯣꯏꯅ ꯀꯟꯇ꯭ꯔꯣꯜ ꯇꯧꯕ ꯉꯝꯒꯅꯤ꯫ ꯑꯗꯨꯅ ꯇꯥꯒꯗꯕ ꯄꯨꯂꯤꯁꯁꯤꯡꯁꯤꯗ ꯑꯃꯈꯛꯇꯅ ꯄꯣꯂꯤꯇꯤꯀꯦꯜ ꯋꯤꯜꯗꯨ ꯂꯩꯕꯤꯌꯨ, ꯃꯣꯏꯗ ꯃꯦꯛꯁꯤꯃꯝ ꯄꯥꯋꯔ ꯄꯤꯕꯤꯌꯨ ꯑꯦꯛꯁꯟ ꯇꯧꯅꯅꯕ꯫ ꯑꯗꯨ ꯈꯛꯇꯪ ꯇꯧꯔꯒꯗꯤ ꯑꯗꯨꯝ ꯌꯥꯅꯤꯅ ꯈꯜꯂꯦ꯫ ꯂꯣꯏꯖꯔꯦ꯫ ꯑꯗꯣ CSOꯁꯤꯡꯒꯤ ꯃꯇꯥꯡꯗꯤ ꯀꯔꯤ ꯀꯃꯦꯟ ꯇꯧꯕꯤꯌꯨ? ꯁꯤꯚꯤꯜ ꯁꯣꯁꯥꯏꯇꯤ ꯑꯣꯔꯒꯅꯥꯏꯖꯦꯁꯟꯁꯤꯡꯗꯤ ꯑꯩꯈꯣꯏ, ꯑꯩꯅ ꯍꯥꯏꯖꯕꯗꯣ, ꯁꯤꯗꯤ ꯄꯕ꯭ꯂꯤꯛ ꯑꯣꯄꯤꯅꯤꯌꯟ ꯒꯥꯔꯅꯔ ꯇꯧꯕꯅꯤ꯫ ꯌꯥꯔꯛꯇ꯭ꯔꯒꯗꯤ ꯃꯣꯏꯗꯤ, ꯃꯣꯏ ꯀꯩꯒꯨꯝꯕ ꯁꯝꯇꯥꯏꯝꯁ ꯇꯥꯅꯅꯕ, ꯁꯔꯀꯥꯔꯗ, ꯂꯩꯉꯥꯛꯇ ꯇꯥꯅꯕ ꯑꯦꯛꯁꯟ ꯇꯧꯔꯛꯀꯅꯤ꯫ ꯑꯗꯨꯒ ꯑꯗꯨꯒꯨꯝꯕ ꯇꯧꯔꯛꯄꯗꯨꯗꯤ ꯃꯇꯝ ꯃꯇꯝꯒꯤ ꯁꯔꯀꯥꯔꯅ ꯃꯅꯥ ꯄꯪꯉꯀꯥꯟꯗꯗꯤ ꯁꯣꯏ ꯍꯧꯔꯛꯄ ꯇꯥꯕꯅꯤ꯫ ꯑꯗꯨꯒ ꯁꯔꯀꯥꯔꯁꯨ ꯄꯣꯂꯤꯁꯤ ꯕꯦꯡꯀ꯭ꯔꯞ ꯑꯣꯏꯔꯒ ꯂꯥꯛꯄꯗꯒꯤ ꯉꯁꯤ ꯁꯤ ꯐꯤꯕꯝꯁꯤ ꯌꯧꯔꯤꯕꯅꯤ꯫ ꯏꯚꯟ ꯑꯩꯈꯣꯏꯒꯤ ꯂꯩꯕꯥꯛꯁꯤꯒꯤ ꯍꯧꯖꯤꯛ ꯑꯣꯏꯔꯤꯕ ꯐꯤꯕꯝꯁꯤꯁꯨ ꯄꯣꯂꯤꯁꯤ ꯕꯦꯡꯀ꯭ꯔꯞ ꯑꯣꯏꯔꯛꯄꯗꯒꯤ, ꯑꯗꯨꯝ ꯁꯕꯁꯤꯀ꯭ꯋꯦꯟ ꯒꯣꯔꯃꯦꯟꯁꯤꯡꯗ ꯄꯣꯂꯤꯁꯤ ꯕꯦꯡꯀ꯭ꯔꯞ ꯑꯣꯏꯕꯗꯒꯤ ꯂꯥꯛꯄꯅꯤ꯫ ꯑꯗꯣ ꯍꯟꯗꯛꯇꯤ, ꯍꯟꯗꯛꯀꯤ ꯄꯣꯂꯤꯁꯤ ꯕꯦꯡꯀ꯭ꯔꯞꯁꯤꯁꯦ ꯇꯁꯦꯡꯅ ꯇꯧꯒꯦꯅ BJPꯅ ꯇꯧꯕ ꯑꯃ ꯂꯩꯔꯤꯕꯀꯣ꯫ ꯂꯩꯕꯥꯛ ꯊꯨꯒꯥꯏꯕꯗꯤ ꯌꯥꯔꯣꯏ, ꯃꯗꯨꯃꯗꯤ ꯑꯩꯈꯣꯏ ꯈꯪꯅꯁꯤ, ꯋꯥ ꯈꯤꯇꯪ ꯍꯥꯏꯕꯗ ꯑꯗꯨꯝ ꯈꯪꯅꯔꯁꯤ, ꯄ꯭ꯔꯖꯥ ꯒ꯭ꯌꯥꯟ ꯇꯥꯁꯤ꯫ ꯀꯥꯁꯃꯤꯔꯗ ꯇꯧꯕꯗꯣ ꯑꯩꯈꯣꯏ ꯃꯅꯤꯄꯨꯔ ꯇꯧꯕꯗꯤ ꯌꯥꯔꯣꯏ꯫ ꯑꯗꯨ ꯈꯛꯇꯅꯦ ꯑꯩꯈꯣꯏꯅ ꯍꯥꯏꯖꯒꯗꯧꯁꯤ꯫ ꯑꯗꯨꯗ ꯒ꯭ꯌꯥꯟ ꯇꯥꯅꯁꯤ꯫ ꯌꯥꯝ ꯐꯖꯕ ꯋꯥꯐꯝꯅꯤ꯫ ꯍꯧꯖꯤꯛ ꯂꯩꯔꯤꯕ ꯐꯤꯕꯝꯁꯤꯗ ꯃꯇꯝ ꯃꯇꯝꯒꯤ ꯂꯩꯉꯥꯛꯄ ꯀꯣꯡꯒ꯭ꯔꯦꯁꯅ ꯄꯥꯟꯈꯤꯕ ꯃꯇꯝꯗꯁꯨ, BJPꯅ ꯄꯥꯟꯕ ꯃꯇꯝꯗꯁꯨ ꯍꯥꯏꯋꯦꯗ ꯊꯦꯡꯅꯔꯤꯕ ꯈꯨꯗꯣꯡꯆꯥꯗꯕꯁꯤꯗꯤ ꯑꯗꯨꯃꯛ ꯇꯥꯁꯤꯟꯅꯗꯅ ꯑꯗꯨꯃꯛ ꯂꯥꯛꯈ꯭ꯔꯤ꯫ ꯍꯧꯖꯤꯛ ꯍꯧꯖꯤꯛꯁꯨ ꯊꯦꯡꯅꯔꯤ, ꯂꯦꯞꯄ ꯂꯩꯇꯅ ꯂꯣꯏꯁꯤꯟꯕ ꯉꯝꯗ꯭ꯔꯤ꯫ ꯃꯗꯨ ꯁꯤꯕꯨ ꯂꯣꯏꯁꯤꯟꯅꯅꯕꯒꯤ ꯍꯟꯗꯛ ꯆꯪꯁꯤꯟꯒꯅꯤ ꯍꯥꯏꯔꯤꯕ ꯏꯍꯧ ꯆꯪꯁꯤꯟꯕꯒꯤ ꯆꯞ ꯆꯥꯕ ꯋꯥꯔꯣꯏꯁꯤꯟ ꯐꯪꯗꯅ ꯑꯁꯨꯝ ꯑꯁꯨꯝ ꯃꯇꯝ ꯃꯇꯝꯒꯤ ꯌꯥꯅꯔꯒ ꯇꯣꯛꯈꯤꯕꯗꯨ ꯅꯠꯇꯕ ꯆꯞ ꯆꯥꯕ ꯋꯥꯔꯣꯏꯁꯤꯟ ꯑꯃ ꯄꯨꯔꯛꯄ ꯃꯊꯧ ꯇꯥꯏ ꯍꯥꯏꯕꯗꯨꯅꯤ꯫ ꯌꯥꯝ ꯅꯨꯡꯉꯥꯏꯖꯩ ꯉꯁꯤ ꯈꯟꯅ ꯅꯩꯅꯕꯗ ꯁꯔꯨꯛ ꯌꯥꯕꯤꯔꯤꯕ ꯄꯥꯕꯨꯡ, ꯃꯤꯡ ꯑꯣꯏꯅ ꯄꯟꯖꯕꯗ ꯈꯥꯏꯗꯦꯝ ꯃꯅꯤ, former acting chairperson, Manipur Human Right Commission, ꯄꯥꯕꯨꯡ ꯊꯥꯒꯠꯆꯔꯤ, ꯑꯃꯗꯤ ꯑꯣꯖꯥ ꯖꯤꯇꯦꯟꯗ꯭ꯔ ꯅꯤꯉꯣꯝꯕ, ꯀꯟꯚꯦꯅꯔ JFD, ꯑꯣꯖꯥꯕꯨꯁꯨ ꯊꯥꯒꯠꯄ ꯐꯣꯡꯗꯣꯛꯆꯔꯤ, ꯑꯗꯨꯒ ꯑꯣꯖꯥ ꯖꯣꯟꯁꯟ ꯑꯦꯂꯥꯡꯕꯝ, ꯄꯣꯂꯤꯇꯤꯁꯤꯌꯥꯟ, ꯑꯣꯖꯥꯕꯨꯁꯨ ꯊꯥꯒꯠꯄ ꯐꯣꯡꯗꯣꯛꯆꯔꯤ꯫ ꯃꯤꯠꯌꯦꯡ ꯇꯥꯕꯤ ꯄꯨꯝꯅꯃꯛꯁꯨ ꯑꯔꯣꯏꯕ ꯑꯣꯏꯅ ꯏꯀꯣꯛ ꯈꯨꯔꯨꯝꯖꯔꯤ꯫ ꯅꯣꯔꯊ ꯏꯁ꯭ꯠ ꯋꯤꯟꯗꯣ ꯃꯤꯠꯌꯦꯡ ꯇꯥꯕꯤꯔꯤꯕ ꯃꯌꯥꯝ ꯄꯨꯝꯅꯃꯛꯄꯨ ꯇꯔꯥꯝꯅ ꯑꯣꯛꯆꯔꯤ꯫ ꯍꯧꯖꯤꯛ ꯃꯄꯥꯟ ꯂꯝꯒꯤ ꯊꯕꯛꯀꯤ ꯄꯥꯎ ꯄꯤꯖꯔꯤ꯫ ꯑꯍꯥꯟꯕꯗ, ꯑꯊꯨꯕꯒꯤ ꯑꯣꯏꯅ ꯗꯨꯕꯥꯏꯒꯤ ꯋꯦꯌꯔꯍꯥꯎꯁ ꯋꯥꯔꯀꯔꯒꯤ ꯊꯕꯛ ꯀꯧꯔꯤ꯫ ꯍꯥꯏꯔꯤꯕ ꯊꯕꯛ ꯑꯁꯤ ꯑꯦꯄ꯭ꯂꯥꯏ ꯇꯧꯕꯤꯅꯤꯡꯕ ꯃꯤꯑꯣꯏꯁꯤꯡꯅ presentable and good communication skill ꯂꯩꯕꯇ ꯅꯠꯇꯅ ꯃꯁꯥꯒꯤ ꯆꯍꯤ 21ꯗꯒꯤꯅ 37 ꯐꯥꯎꯕꯗ ꯂꯩꯕ ꯑꯣꯏꯕꯤꯒꯗꯕꯅꯤ꯫ ꯍꯥꯏꯔꯤꯕ ꯊꯕꯛ ꯑꯁꯤꯒꯤ ꯄꯤꯖꯔꯤꯕ ꯈꯨꯗꯣꯡꯆꯥꯕꯁꯤꯡ ꯑꯗꯨꯗꯤ per day 12 hours duty hours ꯑꯣꯏꯖꯒꯅꯤ꯫ ꯄꯔ ꯋꯤꯛꯇ 6 ꯗꯦꯖ ꯗ꯭ꯌꯨꯇꯤ ꯑꯣꯏꯖꯒꯅꯤ꯫ 2 ꯌꯔꯁ ꯋꯥꯔꯛ ꯚꯤꯖꯥ ꯄꯤꯖꯒꯅꯤ꯫ ꯂꯣꯏꯅꯅ ꯑꯦꯀꯣꯃꯣꯗꯦꯁꯟ ꯑꯦꯟ ꯇ꯭ꯔꯥꯟꯁꯄꯣꯔꯇꯦꯁꯟ ꯄꯤꯖꯕꯇ ꯅꯠꯇꯅ ꯃꯦꯗꯤꯀꯦꯜ ꯑꯦꯟ ꯏꯟꯁꯨꯔꯦꯟꯁꯁꯨ ꯄꯤꯖꯒꯅꯤ꯫ ꯍꯥꯏꯔꯤꯕ ꯊꯕꯛ ꯑꯁꯤꯒꯤ ꯊꯥꯒꯤ ꯑꯣꯏꯕ ꯁꯦꯂꯔꯤ 27,000ꯇꯒꯤ ꯍꯧꯖꯒꯅꯤ꯫ ꯑꯅꯤꯁꯨꯕꯗ, ꯌꯨꯅꯥꯏꯇꯦꯗ ꯑꯔꯕ ꯏꯃꯤꯔꯦꯠꯀꯤ ꯗ꯭ꯔꯥꯏꯚꯔꯒꯤ ꯊꯕꯛ ꯀꯧꯔꯤ꯫ ꯍꯥꯏꯔꯤꯕ ꯊꯕꯛ ꯑꯁꯤ ꯑꯦꯄ꯭ꯂꯥꯏ ꯇꯧꯕꯤꯅꯤꯡꯕ ꯃꯤꯑꯣꯏꯁꯤꯡꯅ ꯏꯟꯗꯤꯌꯟ ꯀꯥꯔ ꯂꯥꯏꯁꯦꯟꯁꯀ ꯂꯣꯏꯅꯅ ꯒꯜꯐꯀꯤ ꯂꯥꯏꯁꯦꯟꯁ ꯂꯩꯕ ꯑꯣꯏꯒꯗꯕꯅꯤ ꯑꯃꯁꯨꯡ ꯕꯦꯁꯤꯛ ꯏꯪꯂꯤꯁ ꯀꯝꯃ꯭ꯌꯨꯅꯤꯀꯦꯁꯟ ꯂꯩꯒꯗꯕꯅꯤ꯫ ꯍꯥꯏꯔꯤꯕ ꯊꯕꯛ ꯑꯁꯤꯒꯤ ꯏꯟꯗꯤꯌꯟ ꯂꯥꯏꯁꯦꯟꯁ ꯄꯥꯏꯕꯤꯕ ꯃꯤꯑꯣꯏꯁꯤꯡꯒꯤ ꯊꯥꯒꯤ ꯑꯣꯏꯕ ꯁꯦꯂꯔꯤꯗꯤ 50,000ꯗꯒꯤ ꯍꯧꯖꯒꯅꯤ꯫ ꯒꯜꯐ ꯂꯥꯏꯁꯦꯟꯁ ꯄꯥꯏꯕ ꯃꯤꯑꯣꯏꯁꯤꯡꯒꯤ ꯊꯥꯒꯤ ꯑꯣꯏꯕ ꯁꯦꯂꯔꯤ 55,000ꯗꯒꯤ ꯍꯧꯖꯒꯅꯤ꯫ ꯑꯍꯨꯝꯁꯨꯕꯗ, ꯕꯦꯍꯔꯦꯟ ꯋꯥꯇꯔ ꯄꯥꯔꯛꯀꯤ ꯐꯤꯃꯦꯜ ꯔꯤꯇꯦꯜ ꯁ꯭ꯇꯥꯐ 10 ꯀꯧꯔꯤ꯫ ꯍꯥꯏꯔꯤꯕ ꯊꯕꯛ ꯑꯁꯤ ꯑꯦꯄ꯭ꯂꯥꯏ ꯇꯧꯕꯤꯅꯤꯡꯕ ꯃꯤꯑꯣꯏꯁꯤꯡꯅ ꯔꯤꯇꯦꯜ ꯑꯦꯛꯁꯄꯤꯔꯤꯌꯦꯟꯁ ꯂꯩꯕꯒ ꯂꯣꯏꯅꯅ ꯌꯥꯝꯗ꯭ꯔꯕꯗ 165 ꯁꯦꯟꯇꯤꯃꯤꯇꯔꯒꯤ ꯆꯥꯡꯗ ꯋꯥꯡꯕ ꯑꯣꯏꯕꯤꯒꯗꯕꯅꯤ꯫ ꯊꯕꯛ ꯑꯁꯤ ꯇꯧꯕ ꯃꯤꯑꯣꯏꯁꯤꯡꯅ ꯄꯤꯔꯤꯕ ꯈꯨꯗꯣꯡꯆꯥꯕꯁꯤꯡ ꯑꯗꯨꯗꯤ ꯑꯦꯀꯣꯃꯣꯗꯦꯁꯟ, ꯇ꯭ꯔꯥꯟꯁꯄꯣꯔꯇꯦꯁꯟ ꯑꯗꯨꯒ ꯗ꯭ꯌꯨꯇꯤ ꯃꯤꯜꯁꯨ ꯄꯤꯖꯒꯅꯤ꯫ ꯍꯥꯏꯔꯤꯕ ꯊꯕꯛ ꯑꯁꯤ ꯊꯥꯒꯤ ꯑꯣꯏꯕ ꯁꯦꯂꯔꯤ 97,000ꯇꯒꯤ ꯍꯧꯖꯒꯅꯤ꯫ ꯑꯀꯨꯞꯄ ꯃꯔꯣꯜꯒꯤꯗꯃꯛꯇ 7005273217 ꯅꯠꯇ꯭ꯔꯒ 9366230077 ꯅꯠꯇ꯭ꯔꯒ ꯑꯩꯈꯣꯏꯒꯤ office, North East Window TV Building, ꯍꯠꯇꯥ, new Checkon ꯔꯣꯗꯇ ꯂꯦꯡꯁꯤꯟꯕꯤꯔꯛꯎ꯫